ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯑꯀꯟꯕ ꯊꯣꯏꯕꯒꯤ ꯅꯨꯡꯁꯤꯕꯤ ꯊꯥꯗꯣꯏ꯫ ꯋꯥꯔꯤ ꯑꯁꯤꯕꯨ ꯏꯕꯤꯔꯛꯄꯅ ꯆꯦꯡ ꯃꯩꯇꯩ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯂꯥꯏꯔꯕ ꯊꯣꯏꯕ ꯉꯁꯤꯁꯨ ꯂꯥꯏꯅꯥ ꯂꯥꯏꯑꯣꯡ ꯑꯃꯅ ꯂꯥꯌꯦꯡꯕ ꯉꯝꯗꯅ ꯆꯠꯄ ꯉꯝꯗ꯭ꯔꯕꯤ ꯁꯣꯜꯂꯕꯤ ꯃꯃꯥꯕꯨ ꯄꯣꯗꯨꯅ ꯃꯈꯨꯔꯥ ꯑꯆꯧꯒꯤ ꯂꯧꯕꯨꯛꯇ ꯂꯧ ꯈꯥꯎꯕ ꯆꯠꯂꯝꯃꯤ꯫ ꯑꯁꯦꯡꯕꯗꯤ ꯊꯣꯏꯕ ꯂꯥꯏꯔꯕ ꯂꯨꯈ꯭ꯔꯥꯕꯤ ꯃꯆꯥ ꯑꯣꯏꯔꯕꯁꯨ ꯃꯄꯥꯡꯒꯜ ꯈꯨꯀꯟ ꯆꯥꯗꯕ, ꯃꯊꯧꯅꯥꯁꯨ ꯌꯥꯝꯅ ꯂꯩꯕ ꯅꯍꯥ ꯑꯃꯅꯤ꯫ ꯑꯗꯨꯕꯨ ꯃꯥꯒꯤ ꯑꯀꯟꯕꯗꯨ ꯃꯃꯥꯅ ꯀꯤꯗꯨꯅ ꯃꯇꯝ ꯄꯨꯝꯕꯗ ꯃꯃꯥꯒꯤ ꯑꯌꯥꯕ ꯌꯥꯎꯗꯅ ꯂꯣꯠꯇꯨꯅ ꯊꯝꯅꯕ ꯍꯥꯏꯔꯝꯃꯤ꯫ ꯑꯗꯨꯅ ꯊꯣꯏꯕꯅ ꯃꯃꯥꯒꯤ ꯑꯌꯥꯕ ꯌꯥꯎꯗꯅ ꯃꯥꯒꯤ ꯃꯄꯥꯡꯒꯜ ꯑꯀꯟꯕ ꯑꯗꯣ ꯃꯤꯑꯣꯏ ꯀꯅꯥ ꯑꯃꯠꯇꯗ ꯈꯪꯍꯜꯂꯝꯗꯦ꯫ ꯑꯗꯨꯒ ꯑꯃꯅ ꯃꯃꯥ ꯃꯆꯥꯒꯤ ꯅꯨꯡꯁꯤꯕ ꯃꯇꯧꯗꯨ ꯎꯔꯒ ꯈꯨꯟꯒꯤ ꯃꯤꯁꯤꯡꯅ ꯌꯥꯝꯅ ꯅꯨꯡꯁꯤꯕꯤꯕꯁꯨ ꯌꯥꯎꯔꯝꯃꯤ꯫ ꯈꯔ ꯑꯃꯅ ꯊꯣꯏꯕꯒꯤ ꯌꯨꯝ ꯏꯪꯈꯣꯜꯗ ꯃꯃꯥꯕꯨ ꯌꯥꯝꯅ ꯅꯨꯡꯁꯤꯖꯕꯗꯨꯗ ꯀꯂꯛꯇꯨꯅ ꯃꯇꯝ ꯄꯨꯝꯕꯗ ꯊꯣꯏꯕꯗ ꯅꯣꯛꯅꯗꯨꯅ ꯀꯔꯦꯝ ꯀꯊꯥꯏꯅꯕꯤꯕꯁꯨ ꯌꯥꯎꯔꯝꯃꯤ꯫ ꯑꯗꯨꯕꯨ ꯊꯣꯏꯕ ꯃꯤꯅ ꯐꯅ ꯅꯨꯡꯁꯤꯕꯤꯗ꯭ꯔꯕꯁꯨ, ꯎꯁꯤꯠꯄꯤꯗ꯭ꯔꯕꯁꯨ, ꯃꯉꯣꯟꯗ ꯀꯔꯤꯁꯨ ꯅꯨꯡꯉꯥꯏꯇꯕ, ꯁꯥꯎꯅꯤꯡꯕ ꯐꯥꯎꯔꯝꯗꯦ꯫ ꯊꯣꯏꯕꯒꯤꯗꯤ ꯃꯃꯥꯒꯤ ꯅꯨꯡꯁꯤꯕꯗꯨꯅ ꯄꯦꯟꯖꯔꯝꯃꯤ꯫ ꯑꯗꯨꯕꯨ ꯊꯣꯏꯕꯒꯤ ꯃꯃꯥꯅꯗꯤ ꯃꯆꯥ ꯊꯣꯏꯕꯒꯤ ꯈꯟꯕꯗ ꯌꯥꯝꯅ ꯋꯥꯖꯔꯝꯃꯤ꯫ "ꯏꯃꯥꯒꯤ ꯊꯣꯏꯕ, ꯅꯪꯕꯨ ꯋꯥꯗ꯭ꯔꯤꯕꯔꯣ? ꯋꯥꯔꯕꯗꯤ ꯎꯈꯣꯡ ꯑꯁꯤꯒꯤ ꯃꯈꯥꯗ ꯉꯥꯏꯍꯥꯛꯇ ꯄꯣꯊꯥꯈꯤꯁꯤꯔꯥ?" "ꯏꯃꯥ, ꯅꯆꯥꯕꯨ ꯑꯋꯥꯕ ꯈꯪꯕ꯭ꯔꯅꯦ? ꯑꯗꯨꯁꯨ ꯑꯩꯒꯤ ꯈ꯭ꯋꯥꯏꯗꯒꯤ ꯅꯨꯡꯁꯤꯖꯔꯤꯕ ꯏꯃꯥꯕꯨ ꯄꯣꯕꯗ?" "ꯑꯗꯨꯕꯨ ꯏꯃꯥꯗꯤ ꯌꯥꯝꯅ ꯋꯥꯔꯦꯅꯦ꯫ ꯉꯥꯏꯍꯥꯛꯇ ꯏꯃꯥ ꯎꯈꯣꯡ ꯑꯁꯤꯒꯤ ꯃꯈꯥꯗ ꯄꯣꯊꯥꯁꯤꯅꯦ꯫" "ꯏꯃꯥ ꯌꯥꯝꯅ ꯋꯥꯔꯕꯣ? ꯑꯗꯨꯗꯤ ꯏꯃꯥ, ꯎꯈꯣꯡ ꯑꯁꯤꯒꯤ ꯃꯈꯥꯗ ꯉꯥꯏꯍꯥꯛ ꯄꯣꯊꯥꯔꯨ ꯂꯥꯛꯑꯣ꯫ ꯑꯗꯨꯒ ꯑꯃꯨꯛ ꯆꯠꯅꯕ꯫ ꯅꯠꯇ꯭ꯔꯕꯗꯤ ꯈꯨꯔꯥꯆꯧꯅ ꯑꯃꯨꯛ ꯏꯁꯧ ꯂꯥꯡꯉꯛꯀꯅꯤ꯫" "ꯍꯣꯏ, ꯍꯣꯏ꯫ ꯑꯗꯨꯕꯨꯅꯦ, ꯍꯌꯦꯡꯈꯩꯗꯤ ꯏꯃꯥ ꯌꯨꯝꯗ ꯑꯗꯨꯝ ꯂꯩꯍꯧꯒꯦ꯫ ꯅꯪ ꯑꯗꯨꯝ ꯊꯕꯛ ꯆꯠꯆꯧ꯫ ꯏꯆꯥꯅ ꯅꯃꯥ ꯑꯩꯕꯨ ꯋꯥꯅ ꯄꯣꯔꯒ ꯑꯃꯨꯛ ꯄꯨꯅꯤ, ꯊꯕꯛ ꯑꯃꯨꯛ ꯋꯥꯅ ꯁꯨꯅꯤ꯫ ꯊꯕꯛ ꯂꯣꯏꯔꯒ ꯋꯥꯕꯅ ꯇꯞ ꯇꯥꯔꯕ ꯀꯥꯟꯗꯨꯗ ꯏꯆꯥꯅ ꯏꯃꯥ ꯑꯩꯕꯨ ꯄꯣꯔꯒ ꯌꯨꯝ ꯇꯥꯟꯅ ꯑꯃꯨꯛ ꯄꯨꯔꯛꯀꯅꯤ꯫ ꯌꯨꯝ ꯌꯧꯕꯒ ꯁꯤꯡꯌꯦꯟ ꯑꯃꯨꯛ ꯊꯤꯅꯤ, ꯏꯁꯤꯡ ꯑꯃꯨꯛ ꯁꯣꯛꯀꯅꯤ, ꯆꯥꯛ ꯑꯃꯨꯛ ꯊꯣꯡꯒꯅꯤ, ꯑꯗꯨꯒ ꯀꯣꯟ ꯐꯦꯡꯕ, ꯏꯃꯨꯡ ꯋꯥꯏꯔꯝ ꯑꯃꯨꯛ ꯂꯣꯏꯁꯤꯟꯕ꯫ ꯑꯗꯨꯅ ꯏꯆꯥꯅ ꯋꯥꯕꯁꯤ ꯎꯔꯒꯅꯦ, ꯏꯃꯥꯁꯦ ꯁꯤꯈꯤꯕꯅꯁꯨ ꯍꯦꯟꯅ ꯐꯔꯕ ꯖꯥꯠꯅꯤꯗ꯫" ꯊꯣꯏꯕꯅ ꯃꯃꯥꯗ ꯋꯥꯔꯧꯅ, "ꯏꯃꯥꯅ ꯁꯤꯈ꯭ꯔꯕꯗꯤ ꯅꯆꯥ ꯑꯩꯁꯦ ꯅꯨꯡꯉꯥꯏꯔꯗ꯭ꯔꯣ? ꯑꯗꯨꯒ ꯃꯥꯂꯦꯝꯁꯤꯗ ꯑꯩꯒꯤꯗꯤ ꯏꯃꯥ ꯅꯠꯇꯅ ꯀꯅꯥ ꯑꯃ ꯂꯩꯔꯤꯕꯒꯦ? ꯁꯤꯗ ꯑꯃꯨꯛ ꯏꯃꯥꯅ ꯁꯤꯕꯒꯤ ꯋꯥ ꯄꯜꯂꯤꯕꯁꯦ, ꯅꯆꯥ ꯑꯩꯕꯨ ꯏꯊꯟꯇ ꯇꯥꯏꯕꯪꯄꯥꯟꯁꯤꯗ ꯉꯥꯎꯆꯠꯅꯔꯒ ꯂꯩꯍꯧ ꯍꯥꯏꯔꯤꯕ꯭ꯔꯥ, ꯏꯃꯥ? ꯑꯗꯨꯒꯅꯦ ꯏꯃꯥ, ꯑꯩ ꯀꯩꯁꯨ ꯋꯥꯗꯦ꯫ ꯏꯃꯥꯅ ꯅꯆꯥ ꯑꯩꯒꯤ ꯏꯅꯥꯛꯇ ꯂꯦꯡꯗꯅ ꯂꯩꯔꯤꯕ ꯃꯈꯩ ꯅꯆꯥ ꯑꯩ ꯁꯨꯛꯋꯥꯁꯨ ꯋꯥꯔꯣꯏ꯫ ꯑꯗꯨꯅ ꯏꯃꯥ, ꯅꯪ ꯅꯆꯥ ꯑꯩꯕꯨ ꯍꯨꯟꯇꯣꯛꯂꯝꯂꯒ ꯁꯤꯈꯤꯅꯨꯀꯣ꯫ ꯑꯗꯨꯒꯅꯦ ꯏꯃꯥ, ꯅꯆꯥ ꯑꯩꯁꯦ ꯌꯥꯝꯅ ꯀꯟꯕꯅꯦ꯫ ꯇꯨ, ꯌꯦꯡꯉꯨꯅꯦ, ꯅꯆꯥ ꯑꯩꯒꯤ ꯍꯛꯆꯥꯡ ꯑꯁꯦ ꯌꯥꯝꯅ ꯐꯗ꯭ꯔꯥ, ꯏꯃꯥ?" ꯊꯣꯏꯕꯒꯤ ꯃꯇꯧ ꯑꯗꯨꯗ ꯃꯃꯥ ꯑꯗꯨ ꯀꯞꯁꯨ ꯀꯞꯄꯤ, ꯅꯣꯛꯁꯨ ꯅꯣꯛꯏ꯫ ꯃꯆꯥꯒꯤ ꯃꯇꯧ ꯑꯗꯣ ꯌꯦꯡꯖꯔꯝꯃꯤ꯫ ꯇꯥꯟꯖꯥ ꯑꯗꯨꯗ ꯃꯈꯨꯔꯥ ꯑꯍꯜ ꯑꯆꯧꯒ ꯃꯆꯥꯅꯨꯄꯥ ꯆꯥꯎꯄꯣꯛꯀꯗꯨ ꯁꯒꯣꯜ ꯑꯃꯃꯝ ꯇꯣꯡꯗꯨꯅ ꯂꯥꯛꯏ꯫ ꯃꯣꯏ ꯑꯅꯤ ꯂꯥꯛꯄ ꯎꯕꯗ ꯊꯣꯏꯕ ꯐꯨꯛ ꯍꯧꯒꯠꯇꯨꯅ ꯃꯃꯥꯕꯨ ꯄꯣꯅꯕ ꯇꯧꯏ꯫ ꯃꯗꯨꯗ ꯃꯈꯨꯔꯥ ꯑꯆꯧꯅ, "ꯊꯣꯏꯕ, ꯅꯪꯗꯤ ꯍꯧꯖꯤꯛ ꯐꯥꯎꯕ ꯂꯧꯕꯨꯛꯇ ꯆꯠꯇꯗꯨꯅ ꯁꯤꯗ ꯀꯩꯗꯧꯔꯝꯂꯤꯕ? ꯅꯠꯇꯦ, ꯑꯩꯅ ꯅꯉꯣꯟꯗ ꯉꯁꯤ ꯂꯧꯐꯝ ꯑꯗꯨ ꯈꯥꯎꯕ ꯂꯣꯏꯁꯤꯟꯒꯗꯕꯅꯦꯅ ꯍꯥꯏꯕ ꯅꯠꯇ꯭ꯔꯣ?" "ꯈꯨꯔꯥ, ꯈꯨꯔꯥ, ꯈꯨꯔꯥꯒꯤ ꯂꯧꯕꯨꯛꯇ ꯆꯠꯇꯣꯏꯅꯦ꯫ ꯏꯃꯥꯁꯦ ꯋꯥꯔꯦ, ꯉꯥꯏꯍꯥꯛꯇ ꯄꯣꯊꯥꯁꯦꯅ꯫" ꯆꯥꯎꯄꯣꯛꯅ ꯃꯤ ꯌꯥꯝꯅ ꯎꯁꯤꯠꯇꯅ, "ꯇꯨꯃꯤꯟꯅ ꯂꯩꯌꯣ꯫ ꯏꯄꯥꯅ ꯋꯥ ꯉꯥꯡꯕꯗ ꯃꯆꯤꯜꯒꯁꯨ ꯈꯨꯝꯂꯛꯏ꯫ ꯍꯥ, ꯅꯪ ꯅꯝꯁꯤꯜꯂꯒ ꯐꯨꯔꯣ? ꯍꯥ? ꯅꯪꯒꯤ ꯅꯃꯥꯗꯣ ꯌꯨꯝꯗ ꯊꯅꯝꯂꯒ ꯅꯪ ꯑꯩꯈꯣꯏꯒꯤ ꯂꯧꯗꯨ ꯍꯥꯟꯅ ꯈꯥꯎꯕ ꯀꯩꯗꯧꯋꯦ? ꯍꯣꯔꯦꯜꯗꯤ ꯆꯦꯡ ꯂꯩꯇꯦ, ꯆꯦꯡ ꯈꯔ ꯄꯤꯌꯣꯅ ꯏꯀꯥꯏꯕ ꯈꯪꯗꯈꯩ ꯂꯥꯛꯀꯅꯤꯅꯦ꯫ ꯍꯩ, ꯌꯥꯔꯦ, ꯅꯪꯁꯨ ꯈꯔ ꯉꯥꯡꯂꯗꯤ꯫ ꯑꯗꯨꯒꯅꯦ, ꯊꯣꯏꯕꯗ ꯉꯥꯡꯂꯕꯁꯨ ꯃꯃꯥꯗꯗꯤ ꯉꯥꯡꯂꯨꯅꯨꯀꯣ ꯏꯕꯨꯡꯉꯣ ꯅꯪ꯫ ꯑꯗꯨꯒꯅꯦ ꯊꯣꯏꯕ, ꯑꯩꯒꯤ ꯂꯧꯐꯝ ꯑꯃꯗꯨꯗꯤ ꯉꯁꯤ ꯂꯣꯏꯅ ꯈꯥꯎꯕ ꯂꯣꯏꯁꯤꯟꯒꯗꯕꯅꯤꯀꯣ꯫ ꯉꯁꯤ ꯂꯣꯏꯅ ꯈꯥꯎꯕ ꯉꯝꯗ꯭ꯔꯕꯗꯤ ꯈꯨꯔꯥꯗꯤ ꯅꯪꯒꯤ ꯑꯋꯥꯃꯟ ꯑꯃꯠꯇ ꯄꯤꯔꯣꯏꯀꯣ꯫" "ꯍꯣꯏ ꯈꯨꯔꯥ꯫" ꯆꯥꯎꯄꯣꯛꯅ, "ꯃꯆꯤꯜ ꯑꯃꯨꯛꯀ ꯈꯨꯝꯃꯤꯅꯦ, ꯃꯤꯅꯥꯏ ꯃꯆꯥꯁꯦ꯫ ꯏꯄꯥꯒꯤ ꯆꯥꯎꯇꯣꯟ, ꯅꯪꯁꯨ ꯌꯥꯔꯦꯗ꯫ ꯄꯥꯕ, ꯃꯁꯤꯒꯤ ꯑꯉꯥꯡꯁꯦ ꯃꯤ ꯌꯥꯝꯅ ꯎꯁꯤꯠꯇꯦꯅꯦ꯫ ꯑꯗꯨꯅ ꯍꯦꯛꯇ ꯐꯨꯅꯤꯡꯉꯛꯄ ꯄꯥꯕ꯫ ꯐꯨꯒꯦꯁꯨ ꯃꯃꯥ ꯁꯣꯏꯅꯥꯏꯕꯤꯁꯤꯅ ꯀꯞꯄ ꯂꯥꯎꯕ ꯇꯧꯔꯛꯀꯗꯕꯗꯨ ꯇꯟꯕꯒꯤ ꯑꯩꯅ ꯐꯨꯕꯤꯗꯕꯅꯤ꯫ ꯑꯗꯨꯒ ꯃꯃꯥꯗ ꯆꯩꯒꯦꯁꯨ ꯊꯣꯏꯕꯁꯦ ꯃꯃꯥ ꯁꯣꯛꯄ ꯌꯥꯗꯕꯗꯨꯗ ꯀꯤꯕꯒꯤ ꯋꯥꯅꯤ꯫ ꯑꯗꯨ ꯈꯪꯉꯨ, ꯊꯣꯏꯕꯁꯦ ꯃꯃꯥ ꯁꯣꯛꯄ ꯌꯥꯗꯕꯅꯤ꯫ ꯂꯥꯛꯑꯣ, ꯂꯧꯕꯨꯛꯇ ꯆꯠꯅꯕ ꯇꯧꯁꯤ꯫" "ꯑꯣ, ꯍꯣꯏ ꯄꯥꯕ꯫ ꯑꯗꯨꯒꯅꯦ ꯊꯣꯏꯕ, ꯅꯪ ꯄꯥꯕꯒ ꯑꯩꯒꯅ ꯂꯧꯕꯨꯛ ꯌꯧꯗ꯭ꯔꯤꯉꯩꯗ ꯅꯪꯅ ꯍꯥꯟꯅ ꯌꯧꯔꯝꯒꯗꯕꯅꯤ꯫ ꯅꯠꯇ꯭ꯔꯕꯗꯤ ꯅꯪ ꯑꯩꯈꯣꯏꯒꯤ ꯂꯧ ꯈꯥꯎꯕ ꯌꯥꯔꯣꯏꯀꯣ꯫ ꯆꯠꯁꯤ ꯄꯥꯕ꯫" ꯀꯔꯤꯅꯣꯅꯦ? ꯃꯣꯏꯒꯤ ꯁꯒꯣꯜꯗꯒꯤ ꯏꯃꯥ ꯏꯆꯥꯅ ꯍꯥꯟꯅ ꯂꯧꯕꯨꯛ ꯌꯧꯔꯛꯀꯗꯕꯅꯤ ꯍꯥꯏꯔꯤꯕꯁꯤꯕꯣ? ꯏꯃꯥꯒꯤ ꯊꯣꯏꯕ, ꯏꯆꯥꯕꯨ ꯅꯈꯨꯔꯥꯁꯤꯡꯒꯤ ꯊꯕꯛ ꯅꯠꯇ꯭ꯔꯕꯗꯤ ꯁꯨꯐꯝ ꯑꯃꯠꯇ ꯂꯩꯇ꯭ꯔꯕ꯭ꯔꯅꯦ? ꯏꯃꯥꯗꯤ ꯅꯈꯨꯔꯥꯁꯤꯡꯁꯨ, ꯅꯗꯣꯝꯆꯥꯁꯤꯡꯁꯨ, ꯑꯗꯨꯒ ꯃꯣꯏ ꯃꯣꯏꯒꯤ ꯃꯆꯥꯁꯤꯡ ꯑꯁꯤꯁꯨ ꯑꯣꯟꯊꯣꯛꯅ ꯅꯨꯡꯁꯤꯈꯤꯗ꯭ꯔꯦꯗ꯫ ꯏꯃꯥ, ꯊꯕꯛꯀꯤꯗꯤ ꯌꯥꯝꯅ ꯂꯩꯗ꯫ ꯑꯗꯨꯗ ꯅꯆꯥꯅ ꯃꯤꯒꯤ ꯁꯨꯕꯕꯨꯗꯤ ꯑꯩ ꯑꯩꯒꯤ ꯃꯤꯒꯤ ꯁꯨꯕꯤꯕꯅ ꯐꯩꯌꯦꯅ ꯈꯟꯕꯒꯤ ꯏꯈꯨꯔꯥꯁꯤꯡꯒꯤ ꯑꯣꯏꯅ ꯊꯕꯛ ꯁꯨꯕꯅꯦ꯫ ꯑꯗꯨꯒ ꯏꯃꯥ, ꯈꯨꯔꯥ ꯍꯜꯍꯣꯏꯒꯤ ꯑꯩꯉꯣꯟꯗ ꯆꯦꯡ ꯈꯔꯁꯨ ꯇꯣꯜꯂꯦ꯫ ꯑꯗꯨꯒꯤꯅꯤ ꯏꯃꯥ꯫ ꯑꯗꯨꯕꯨ ꯃꯣꯏꯒꯤ ꯂꯧꯐꯝꯗꯨꯕꯨ ꯉꯁꯤ ꯂꯣꯏꯅ ꯈꯥꯎꯒꯗꯕꯅꯤ꯫ ꯉꯝꯗ꯭ꯔꯕꯗꯤ ꯑꯈꯥꯎꯃꯟ ꯄꯤꯔꯣꯏ ꯍꯥꯏꯔꯤꯕꯁꯤꯕꯨ ꯏꯆꯥꯕꯨ ꯉꯝꯗꯧꯔꯤꯕ꯭ꯔꯅꯦ? ꯉꯝꯅꯤꯗ ꯏꯃꯥ꯫ ꯑꯗꯣ ꯏꯃꯥ, ꯑꯩ ꯈꯔ ꯀꯟꯅ ꯆꯠꯀꯦꯀꯣ꯫ ꯏꯃꯥ ꯑꯗꯨꯝ ꯀꯟꯅ ꯅꯆꯥ ꯑꯩꯉꯣꯟꯗ ꯀꯣꯜꯂꯨꯀꯣ ꯏꯃꯥ꯫ ꯍꯣꯏ, ꯍꯣꯏ꯫ ꯑꯗꯣ ꯊꯥꯡꯒꯣꯜꯗꯨꯒ ꯃꯪꯒ꯭ꯔꯥ ꯑꯉꯥꯟꯕꯗꯨꯒꯗꯤ ꯏꯃꯥ ꯄꯥꯏꯕꯤꯔꯛꯀꯦꯗꯅ ꯊꯣꯏꯕ꯫ ꯌꯥꯅꯤ ꯏꯃꯥ, ꯏꯃꯥ ꯋꯥꯅꯕꯅꯦ꯫ ꯊꯣꯏꯕꯅ ꯃꯃꯥꯕꯨ ꯄꯣꯗꯨꯅ ꯈꯣꯡꯂꯩ ꯊꯨꯅ ꯂꯧꯕꯨꯛ ꯇꯝꯅ ꯆꯠꯂꯝꯃꯤ꯫ ꯑꯗꯨꯕꯨ ꯆꯠꯄ ꯉꯝꯗ꯭ꯔꯕꯤ ꯃꯃꯥ ꯑꯗꯨꯗꯤ ꯃꯆꯥ ꯊꯣꯏꯕꯒꯤ ꯃꯅꯪꯒꯜꯗ ꯀꯟꯅ ꯀꯣꯟꯗꯨꯅ ꯃꯆꯥ ꯊꯣꯏꯕꯒꯤ ꯈꯟꯖꯕꯗ ꯇꯨꯃꯤꯟꯅ ꯈꯣꯟꯖꯦꯜ ꯊꯣꯛꯇꯅ ꯀꯞꯂꯤ꯫ ꯑꯁꯨꯝꯅ ꯂꯧꯕꯨꯛ ꯍꯦꯛ ꯌꯧꯕꯒ ꯊꯣꯏꯕꯅ ꯃꯃꯥꯕꯨ ꯃꯅꯥ ꯄꯨꯡꯕ ꯎ ꯑꯃꯒꯤ ꯃꯈꯥꯗ ꯐꯤ ꯊꯥꯗꯨꯅ ꯐꯝꯍꯜꯂꯝꯂꯒ ꯊꯣꯏꯕ ꯊꯥꯡꯒꯣꯜ ꯑꯗꯨ ꯄꯥꯏꯔꯒ ꯃꯈꯨꯔꯥ ꯑꯍꯜꯒꯤ ꯂꯧꯁꯤꯡꯗꯨ ꯈꯥꯎꯔꯝꯃꯤ꯫ ꯑꯗꯨꯒ ꯃꯈꯨꯔꯥ ꯑꯍꯜꯒ ꯃꯆꯥꯅꯨꯄꯥ ꯆꯥꯎꯄꯣꯛꯀꯅ ꯊꯣꯏꯕꯒꯤ ꯃꯃꯥ ꯃꯆꯥꯕꯨ ꯇꯤꯟ ꯀꯥꯡ ꯑꯃꯒꯨꯝꯅ ꯀꯔꯤꯁꯨ ꯎꯁꯤꯠꯇꯅ ꯊꯣꯏꯕꯅ ꯂꯧ ꯈꯥꯎꯕꯗꯨ ꯌꯦꯡꯗꯨꯅ ꯂꯩꯔꯤ꯫ ꯑꯗꯨꯒ ꯑꯃꯨꯛꯁꯨ ꯆꯥꯎꯄꯣꯛꯅ ꯊꯣꯏꯕꯗ ꯊꯤꯅ ꯊꯤꯅ ꯉꯥꯡꯂꯤ꯫ ꯑꯗꯨꯕꯨ ꯊꯣꯏꯕ ꯁꯨꯛꯁꯥꯎ ꯁꯥꯎꯗꯅ ꯃꯥꯒꯤ ꯂꯧ ꯈꯥꯎꯐꯝ ꯊꯣꯛꯄ ꯑꯗꯨꯝ ꯈꯥꯎꯔꯝꯃꯤ꯫ ꯑꯗꯨꯕꯨ ꯊꯣꯏꯕꯒꯤ ꯏꯃꯥꯗꯨꯗꯤ ꯃꯆꯥ ꯊꯣꯏꯕꯗ ꯃꯈꯨꯔꯥ ꯑꯆꯧꯒ ꯆꯥꯎꯄꯣꯛꯀꯅ ꯊꯤꯅ ꯊꯤꯅ ꯉꯥꯡꯕꯗꯨ ꯇꯥꯕ ꯉꯝꯗ꯭ꯔꯗꯨꯅ ꯀꯞꯂꯤ꯫ ꯀꯔꯤꯒꯨꯝꯕ ꯃꯗꯨꯗ ꯁꯥꯎꯗꯨꯅ ꯃꯆꯤꯜ ꯈꯨꯝꯂꯨꯔꯒꯅ ꯃꯈꯨꯔꯥ ꯑꯆꯧꯒ ꯃꯌꯥꯝꯕ ꯆꯥꯎꯄꯣꯛꯀꯅ ꯃꯆꯥ ꯊꯣꯏꯕꯕꯨ ꯐꯨꯕꯤꯒꯗ꯭ꯔꯥ ꯍꯥꯏꯅ ꯀꯤꯕꯗꯒꯤ꯫ ꯑꯁꯨꯝꯅ ꯊꯣꯏꯕꯅ ꯄꯣꯊꯥꯗꯅ ꯃꯈꯨꯔꯥ ꯑꯆꯧꯒꯤ ꯂꯧꯁꯤꯡꯗꯨ ꯁꯨꯝ ꯈꯥꯎꯕꯗꯨꯅ ꯅꯨꯃꯤꯠꯅ ꯆꯤꯡꯌꯥ ꯆꯪꯂꯝꯗꯥꯏ ꯃꯤꯀꯨꯞꯇꯗꯤ ꯂꯧꯁꯤꯡꯗꯨ ꯈꯥꯎꯕ ꯂꯣꯏꯅ ꯂꯣꯏꯁꯤꯟꯈꯤꯔꯝꯃꯤ꯫ ꯃꯗꯨ ꯎꯕꯗ ꯑꯆꯧꯒ ꯆꯥꯎꯄꯣꯛꯀꯗꯨ ꯄꯨꯡꯉꯛ ꯉꯛꯈꯤꯔꯝꯃꯤ꯫ "ꯄꯥꯕ, ꯊꯣꯏꯕꯅ ꯅꯨꯃꯤꯠ ꯇꯥꯗ꯭ꯔꯤꯉꯩꯗ ꯑꯩꯈꯣꯏꯒꯤ ꯁꯤꯒꯤ ꯂꯧꯐꯝ ꯑꯁꯤꯃꯗꯤ ꯂꯣꯏꯅ ꯈꯥꯎꯕ ꯂꯣꯏꯁꯤꯟꯈ꯭ꯔꯦꯅꯦ꯫ ꯏꯄꯥꯁꯨ ꯎꯏꯅꯦ꯫ ꯑꯗꯨ ꯐꯠꯇ꯭ꯔꯣ? ꯂꯧꯐꯝꯁꯤꯃꯗꯤ ꯈꯥꯎꯕ ꯂꯣꯏꯁꯤꯜꯂꯦ꯫ ꯍꯌꯦꯡ ꯍꯪꯆꯤꯠ ꯂꯩꯔꯒ ꯂꯧꯐꯝ ꯑꯇꯩꯗꯨꯁꯨ ꯈꯥꯎꯕ ꯑꯃꯨꯛ ꯌꯥꯔꯛꯑꯅꯤ꯫" "ꯍꯣꯏ ꯄꯥꯕ, ꯐꯕꯨꯗꯤ ꯐꯕ꯫ ꯑꯗꯨꯗ ꯑꯩꯅ ꯊꯣꯏꯕꯁꯦ ꯂꯧ ꯈꯥꯎꯕꯒꯤ ꯑꯋꯥꯃꯟꯗꯤ ꯁꯨꯛꯄꯤ ꯄꯤꯅꯤꯡꯗꯕꯒꯤ ꯋꯥꯅꯤ꯫ ꯑꯗꯨꯕꯨ ꯍꯧꯖꯤꯛꯇꯤ ꯄꯤꯗꯕ ꯌꯥꯔꯔꯣꯏ꯫ ꯅꯨꯃꯤꯠ ꯇꯥꯔꯗꯤ ꯄꯤꯔꯣꯏꯒꯦ ꯇꯧꯕꯅꯤ꯫ ꯀꯌꯥꯝꯕꯨ ꯄꯤꯗꯣꯏꯅꯣꯗ? ꯅꯣꯡ ꯅꯤꯅꯤꯒꯤ ꯃꯃꯥ ꯃꯆꯥ ꯑꯁꯤ ꯆꯔꯥ ꯍꯦꯟꯗꯅꯕ ꯆꯦꯡ ꯈꯔ ꯄꯤꯕꯤꯔꯒ ꯂꯣꯏꯔꯦ꯫ ꯑꯗꯨꯒꯅꯦ, ꯃꯃꯥ ꯃꯆꯥꯁꯦ ꯊꯤꯅ ꯇꯧꯕꯁꯨ ꯌꯥꯗꯦꯅꯦ ꯏꯕꯨꯡꯉꯣ ꯅꯪꯕꯣ꯫ ꯅꯠꯇ꯭ꯔꯕꯗꯤ ꯅꯄꯥ ꯑꯩꯅ ꯄꯥꯝꯂꯤꯕꯁꯦ ꯅꯈꯨꯔꯥ ꯌꯥꯏꯃ ꯄꯨꯛꯆꯦꯜ ꯆꯥꯎꯕꯒ ꯅꯃꯌꯥꯏ ꯃꯕꯨꯛ ꯐꯕꯤꯒꯅ ꯊꯣꯏꯕꯒꯤ ꯏꯪꯈꯣꯜ ꯑꯁꯤ ꯇꯥ ꯇꯧꯔꯒ ꯂꯧꯈꯤꯗꯧꯔꯤꯕꯅꯤꯅꯦ꯫" "ꯄꯥꯕꯅ ꯍꯥꯏꯔꯤꯕ ꯋꯥꯗꯨ ꯑꯩ ꯋꯥꯈꯜꯕꯨ ꯐꯖꯅ ꯇꯥꯗꯦꯗ꯫ ꯑꯗꯨꯒ ꯃꯃꯥ ꯃꯆꯥꯁꯤ ꯊꯤꯅ ꯇꯧꯕ ꯌꯥꯗꯦꯗꯤ ꯍꯥꯏꯔꯒ ꯉꯁꯥꯏꯈꯩ ꯄꯥꯕꯒ ꯑꯩꯒꯅ ꯊꯣꯏꯕꯗ ꯉꯥꯡꯂꯤꯕꯁꯤꯡꯗꯨꯅ ꯀꯔꯤ?" "ꯉꯁꯥꯏꯒꯤ ꯋꯥ ꯇꯣꯛꯈ꯭ꯔꯣꯅꯦ, ꯍꯧꯖꯤꯛꯀꯤ ꯋꯥꯗ꯫ ꯍꯌꯦꯡ ꯅꯆꯤꯜ ꯅꯅꯥꯎ ꯅꯣꯏ ꯑꯍꯨꯝꯅ ꯅꯨꯄꯤ ꯊꯤꯔꯛꯂꯒ ꯀꯗꯥꯏꯗ ꯂꯩꯒꯦ ꯍꯥꯏꯕꯅꯣ? ꯍꯥ? ꯅꯄꯥ ꯑꯩꯒꯤ ꯏꯪꯈꯣꯜ ꯑꯁꯤꯗꯤ ꯅꯆꯤꯟ ꯅꯅꯥꯎ ꯅꯣꯏ ꯑꯍꯨꯝꯅ ꯍꯌꯦꯡ ꯅꯨꯄꯤ ꯊꯤꯔꯛꯂꯕꯗꯤ ꯂꯩꯐꯝ ꯆꯜꯂꯣꯏꯗꯧꯔꯤꯕꯅꯤꯅꯦ꯫ ꯑꯗꯨꯅ ꯃꯃꯥ ꯃꯆꯥꯒꯤ ꯏꯪꯈꯣꯜ ꯑꯁꯤ ꯑꯩꯈꯣꯏꯅ ꯂꯧꯗꯕ ꯌꯥꯗꯕꯅꯤꯅꯦ꯫ ꯑꯗꯨ ꯑꯣꯏꯔꯕꯗꯤ ꯅꯆꯤꯟ ꯅꯅꯥꯎ ꯅꯣꯏ ꯑꯍꯨꯝꯅ ꯍꯌꯦꯡ ꯅꯨꯄꯤ ꯊꯤꯗꯨꯅ ꯇꯣꯉꯥꯟ ꯇꯣꯉꯥꯟ ꯂꯩꯅꯔꯕꯁꯨ ꯀꯣꯝꯅ ꯀꯣꯝꯅꯗꯤ ꯂꯩꯕ ꯌꯥꯔꯣꯏꯗ꯭ꯔꯣ?" "ꯍꯣꯏꯅꯦ ꯄꯥꯕ꯫ ꯑꯗꯣ ꯄꯥꯕ, ꯊꯣꯏꯕ ꯃꯃꯥ ꯃꯆꯥꯒꯤ ꯏꯪꯈꯣꯜꯁꯤꯗꯤ ꯑꯩꯈꯣꯏꯅ ꯀꯃꯥꯏꯅꯕꯨ ꯂꯧꯗꯣꯏꯅꯣ? ꯌꯣꯜꯂꯛꯑꯣꯁꯨ ꯌꯥꯔꯣꯏ꯫" "ꯀꯔꯤꯒꯤ ꯂꯩꯗꯣꯏꯅꯣ? ꯂꯩꯗꯕꯤꯗ ꯅꯄꯥ ꯂꯧꯒꯦ ꯌꯦꯡꯉꯨ꯫ ꯑꯗꯨꯅ ꯅꯣꯏꯁꯨꯅꯦ, ꯊꯣꯏꯕꯅ ꯀꯩꯅꯣꯝꯃ ꯄꯤꯔꯛꯎ ꯂꯧꯒꯦ ꯍꯥꯏꯕꯗ ꯑꯗꯨꯝ ꯄꯤꯈꯣ꯫ ꯁꯤꯡꯉꯛꯑꯁꯨꯅꯦ, ꯂꯧꯔꯨꯅꯨ꯫ ꯅꯪꯒꯤ ꯑꯣꯏꯖꯔꯣ ꯍꯦꯛꯇ ꯍꯥꯏꯈꯣ꯫ ꯇꯧꯕꯇꯕꯨ ꯃꯥꯅ ꯂꯧꯔꯤꯕꯁꯤꯡ ꯑꯗꯨꯒꯤ ꯃꯃꯜꯗꯤ ꯅꯣꯏ ꯄꯥꯁꯤꯟꯒꯗꯕꯅꯤ꯫ ꯑꯗꯨꯒ ꯅꯄꯥ ꯑꯩꯅ ꯍꯧꯖꯤꯛ ꯉꯥꯏꯔꯤꯕꯁꯦ, ꯊꯣꯏꯕꯒꯤ ꯃꯃꯥ ꯑꯁꯤ ꯊꯨꯅ ꯁꯤꯈꯤꯕ ꯑꯁꯤꯅꯤ꯫" "ꯄꯥꯕ, ꯁꯤꯒꯦꯗꯤ ꯉꯍꯥꯟꯅ ꯁꯤꯕ ꯌꯥꯔꯕꯅꯤꯗ꯫ ꯁꯤꯌꯨ ꯌꯥꯗꯕꯒꯤ ꯋꯥꯅꯤ ꯄꯥꯕ꯫ ꯁꯤꯒꯦ ꯍꯦꯛ ꯇꯧꯕꯒ ꯈꯨꯔꯥ ꯌꯥꯏꯃꯒ ꯏꯃꯥ ꯌꯥꯏꯃꯒꯅ ꯆꯦꯟꯁꯤꯟ ꯆꯦꯟꯁꯤꯟꯗꯅ ꯃꯇꯦꯡ ꯄꯥꯡ ꯂꯩꯔꯦ꯫ ꯑꯗꯨꯒ ꯑꯩꯈꯣꯏꯅ ꯀꯂꯛ ꯄꯦꯟꯗꯕꯒꯤ ꯉꯥꯏ ꯂꯩꯔꯦ꯫ ꯑꯗꯨꯅ ꯁꯤꯗ꯭ꯔꯤꯅꯤ꯫ ꯍꯩ, ꯊꯣꯏꯕꯒꯤ ꯃꯃꯥꯅ ꯁꯤꯗ꯭ꯔꯤꯕꯁꯦ ꯅꯈꯨꯔꯥ ꯌꯥꯏꯃꯒ ꯅꯃꯥ ꯌꯥꯏꯒꯅ ꯌꯦꯡꯁꯤꯟꯕꯤꯕꯒꯤ ꯉꯥꯛꯁꯨ ꯅꯠꯇꯦꯅꯦ ꯅꯪꯕꯣ꯫ ꯑꯗꯨꯗꯤ ꯀꯔꯤꯒꯤ ꯁꯤꯗ꯭ꯔꯤꯅꯣ ꯄꯥꯕ? ꯑꯗꯨꯕꯨꯔꯣ, ꯊꯣꯏꯕꯅ ꯃꯃꯥ ꯑꯁꯦ ꯃꯤꯀꯨꯞ ꯈꯨꯗꯤꯡ ꯀꯣꯏꯁꯦꯟ ꯁꯦꯟꯅꯖꯕ, ꯃꯃꯥꯒ ꯁꯨꯛꯂꯥꯞ ꯂꯥꯞꯊꯣꯛꯅꯗꯅ ꯃꯃꯥꯕꯨ ꯌꯥꯝꯅ ꯅꯨꯡꯁꯤꯖꯕ ꯑꯗꯨꯅ ꯁꯤꯗ꯭ꯔꯤꯕꯅꯤꯅꯦ꯫ ꯑꯗꯨꯒ ꯃꯃꯥ ꯃꯆꯥ ꯑꯁꯤ ꯃꯕꯨꯛ ꯐꯩ, ꯃꯤꯒꯤ ꯐꯠꯇꯅꯕ ꯇꯧꯗꯦ, ꯂꯥꯏ ꯌꯥꯝꯅꯁꯨ ꯅꯤꯡꯉꯤ꯫ ꯑꯗꯨꯕꯨ ꯏꯕꯨꯡꯉꯣ ꯆꯥꯎꯄꯣꯛ, ꯃꯃꯥ ꯃꯆꯥ ꯑꯁꯤ ꯀꯥꯏꯅꯍꯟꯒꯦ, ꯂꯥꯞꯅꯍꯟꯒꯦ ꯍꯥꯏꯔꯒꯗꯤ ꯊꯣꯏꯕ ꯑꯁꯤ ꯈꯔ ꯇꯧꯕ ꯉꯝꯕꯤ, ꯃꯆꯤꯜ ꯀꯟꯕꯤ ꯅꯨꯄꯤ ꯑꯃꯒ ꯄꯠ ꯇꯠꯈꯩ ꯅꯨꯡꯁꯤꯅꯍꯟꯕ꯫ ꯑꯗꯨꯕꯨ ꯑꯣꯏꯔꯕꯗꯤ ꯅꯄꯥꯅ ꯈꯜꯂꯤꯕꯁꯦ ꯁꯣꯏꯗꯅ ꯐꯪꯂꯒꯗꯕꯅꯤꯅꯦ꯫ ꯑꯣ, ꯄꯥꯕꯅ ꯄꯥꯝꯂꯤꯕ ꯅꯨꯄꯤꯗꯨꯗꯤ ꯂꯩꯔꯦ꯫ ꯄꯥꯕ, ꯀꯩꯝ ꯈꯜꯂꯨꯔꯅꯨ꯫ ꯅꯆꯥꯅ ꯄꯥꯕꯅ ꯄꯥꯝꯂꯤꯕꯤ ꯅꯨꯄꯤꯗꯣ ꯍꯌꯦꯡ ꯍꯦꯛꯇ ꯊꯣꯏꯕꯒ ꯊꯦꯡꯅꯍꯜꯂꯒꯦ꯫ ꯍꯥ? ꯀꯥꯏꯗꯩ ꯅꯨꯄꯤ ꯅꯪꯗꯤ? ꯑꯩꯒ ꯀꯣꯏꯅꯕꯤ ꯅꯨꯄꯤꯅꯤ ꯄꯥꯕ꯫ ꯁꯦꯡꯅ ꯍꯥꯏꯔꯕꯗ ꯅꯃꯧ ꯅꯨꯄꯤꯅꯤ꯫ ꯖꯥꯠꯀ ꯊꯤꯈ꯭ꯔꯕꯖꯥꯠꯅꯤ ꯄꯥꯕ꯫ ꯃꯌꯨꯝꯗ ꯃꯃꯥ ꯃꯄꯥꯅ ꯋꯥꯔꯛꯄ ꯉꯝꯗ꯭ꯔꯕꯤ ꯅꯨꯄꯤꯅꯦ꯫ ꯃꯃꯤꯡꯅ ꯇꯦꯊꯕꯤ ꯀꯧꯏ꯫ ꯑꯗꯨꯒ ꯄꯥꯕ, ꯃꯥ ꯑꯩꯅ ꯍꯥꯏꯕꯗꯤ ꯂꯣꯏꯅ ꯌꯥꯏ꯫ ꯍꯌꯦꯡ ꯅꯃꯧ ꯅꯨꯄꯤꯒ ꯑꯣꯏꯔꯀꯥꯟꯗ ꯄꯥꯕ ꯏꯃꯥ ꯍꯣꯏꯅ ꯀꯔꯤ ꯍꯦꯟꯖꯤꯟꯕ ꯌꯥꯒꯗꯕ ꯅꯨꯄꯤ ꯅꯠꯇꯦ꯫ ꯑꯆꯧꯅ ꯃꯃꯤꯠ ꯃꯅꯥ ꯂꯪꯈꯠꯂꯒ, "ꯀꯔꯤꯅꯣꯅꯦ ꯅꯪꯅ ꯍꯥꯏꯔꯤꯕꯁꯤꯕꯣ, ꯏꯄꯥꯒꯤ ꯆꯥꯎꯄꯣꯛ? ꯅꯠꯇꯦ, ꯑꯗꯨꯒꯨꯝꯕꯤ ꯅꯨꯄꯤꯗꯨ ꯅꯠꯇꯕ, ꯑꯐꯕꯤ, ꯏꯪ ꯇꯞꯄꯤ, ꯂꯤꯔꯤ ꯈꯣꯏꯔꯤꯕꯤ, ꯌꯨꯝ ꯀꯣꯏꯕ ꯍꯩꯒꯗꯕꯤ ꯅꯨꯄꯤ ꯑꯣꯏꯅ ꯏꯃꯧ ꯅꯨꯄꯤ ꯑꯣꯏꯕꯅ ꯐꯔꯣꯏꯗ꯭ꯔꯅꯦ ꯆꯥꯎꯄꯣꯛ?" "ꯀꯥꯏꯗꯩꯅꯣꯗ ꯄꯥꯕ, ꯑꯗꯨꯒꯨꯝꯕꯤ ꯅꯨꯄꯤꯗꯨꯗꯤ ꯅꯆꯥ ꯑꯩꯅꯒ ꯄꯥꯝꯃꯤ, ꯅꯨꯡꯁꯤ ꯀꯥꯏꯅ ꯍꯥꯏꯕꯗ ꯌꯥꯔꯛꯀꯗꯕ ꯅꯠꯇꯦ꯫ ꯍꯦꯛ ꯍꯥꯏꯔꯨꯕꯗ ꯊꯤꯅ ꯊꯤꯅ ꯍꯦꯛꯇ ꯉꯥꯡꯂꯛꯄꯖꯥꯠꯅꯤ꯫ ꯃꯤ ꯈꯨꯄꯥꯛꯅ ꯐꯥꯎꯕ ꯊꯥꯔꯛꯄ ꯌꯥꯎꯈ꯭ꯔꯕꯅꯤꯅꯦ ꯄꯥꯕ꯫ ꯀꯩꯒꯤꯅꯣꯗ, ꯅꯆꯥ ꯑꯩꯁꯦ ꯏꯄꯥ ꯏꯃꯥꯒꯤ ꯐꯠꯇꯕ ꯏ ꯌꯥꯎꯕꯅꯤꯅ ꯅꯨꯄꯤ ꯑꯉꯥꯡꯅ ꯑꯩꯁꯦ ꯍꯩꯅꯗꯦ, ꯅꯨꯡꯁꯤꯗꯦ ꯍꯥꯏꯇꯥꯔꯦ꯫ ꯑꯗꯨꯒ ꯄꯥꯕ, ꯀꯔꯤꯒꯨꯝꯕ ꯄꯥꯕꯅ ꯄꯥꯝꯂꯤꯕ ꯅꯃꯧ ꯅꯨꯄꯤ ꯑꯗꯨꯕꯨ ꯑꯩꯅ ꯌꯨꯝꯗ ꯄꯨꯔꯛꯂꯕꯁꯨ, ꯏꯃꯥ ꯄꯥꯕꯅ ꯑꯣꯠꯄꯤꯕꯗ ꯑꯣꯠꯄꯤꯕꯗ ꯈꯥꯡ ꯉꯝꯗꯗꯅ ꯁꯤꯈꯤꯗꯣꯏꯅꯤꯗ꯫ ꯑꯗꯨꯅ ꯅꯆꯥ ꯑꯩꯅ ꯈꯪꯅ ꯏꯃꯥ ꯄꯥꯕꯅ ꯍꯦꯟꯖꯟꯕ ꯌꯥꯔꯣꯏꯗꯕꯤ ꯇꯦꯠꯊꯕꯤꯁꯤ ꯊꯤꯔꯤꯕꯅꯤꯅꯦ ꯄꯥꯕ ꯅꯪꯕꯣ꯫" ꯆꯥꯎꯄꯣꯛꯀꯤ ꯋꯥꯗꯨ ꯇꯥꯔꯒ ꯑꯆꯧ ꯏꯄꯥ ꯄꯥꯈꯠꯅ ꯆꯥꯎꯄꯣꯛꯇ ꯃꯨꯟꯅ ꯌꯦꯡꯂꯒ ꯂꯩ꯫ ꯑꯗꯨꯒ ꯊꯣꯏꯕꯁꯨ ꯂꯧ ꯈꯥꯎꯕ ꯂꯣꯏꯗꯨꯅ ꯂꯧꯕꯨꯛꯇꯒꯤ ꯀꯥꯔꯛꯄꯗꯨ ꯎꯕꯗ ꯑꯆꯧꯅ, "ꯌꯥꯔꯦ, ꯇꯨꯃꯤꯟꯅ ꯂꯩꯔꯣ ꯏꯕꯣ꯫ ꯊꯣꯏꯕꯁꯦ ꯂꯧꯕꯨꯛꯇꯒꯤ ꯀꯥꯔꯛꯑꯦ꯫ ꯑꯗꯨꯅ ꯏꯄꯥ ꯏꯆꯥꯁꯨ ꯌꯨꯝꯗ ꯀꯥꯅꯕ ꯇꯧꯁꯤ꯫ ꯑꯗꯨꯒꯅꯦ, ꯅꯄꯥ ꯑꯩꯅ ꯍꯧꯖꯤꯛ ꯍꯥꯏꯈꯤꯕꯁꯤꯡꯗꯣ ꯀꯥꯎꯒꯅꯨꯀꯣ꯫ ꯅꯠꯇ꯭ꯔꯕꯗꯤ ꯅꯆꯤꯟ ꯅꯅꯥꯎ ꯍꯌꯦꯡ ꯅꯨꯄꯤ ꯊꯤꯔꯒ ꯂꯩꯐꯝ ꯂꯩꯁꯔꯣꯏꯍꯦ꯫ ꯏꯆꯥ ꯊꯣꯏꯕꯁꯦ ꯋꯥꯕꯅ ꯂꯣꯏꯔꯝꯃꯅꯤ꯫ ꯂꯥꯛꯑꯣ, ꯂꯥꯛꯑꯣ, ꯌꯨꯝꯗ ꯀꯥꯅꯕ ꯇꯧꯔꯁꯤ꯫ ꯑꯗꯨꯒꯅꯦ, ꯅꯣꯡ ꯅꯤꯅꯤ ꯂꯩꯔꯒ ꯂꯧꯐꯝ ꯑꯃꯁꯨ ꯅꯪꯅ ꯈꯥꯎꯒꯗꯕꯅꯤꯀꯣ꯫" "ꯍꯣꯏ, ꯈꯨꯔꯥ꯫" ꯆꯥꯎꯄꯣꯛꯅ, "ꯑꯗꯨꯗꯤ ꯄꯥꯕꯒꯤ ꯁꯒꯣꯜꯗꯣ ꯊꯣꯏꯕꯗ ꯄꯤꯔꯝꯃꯣꯗꯅ꯫ ꯊꯣꯏꯕꯁꯤ ꯏꯃꯥꯇꯣꯟ ꯑꯁꯤ ꯑꯃꯨꯛ ꯄꯣꯔꯒ ꯌꯨꯝꯗ ꯍꯜꯂꯕꯗꯤ ꯋꯥꯕꯅ ꯁꯤꯔꯅꯤ꯫" "ꯍꯣꯏ, ꯍꯣꯏ꯫ ꯁꯦ, ꯁꯦ, ꯊꯣꯏꯕ, ꯅꯃꯥ ꯅꯆꯥ ꯑꯩꯒꯤ ꯁꯒꯣꯜ ꯑꯁꯤꯗ ꯂꯥꯛꯎꯀꯣ꯫ ꯑꯩꯒ ꯅꯌꯥꯝꯕ ꯆꯥꯎꯄꯣꯛꯀ ꯑꯃ ꯂꯥꯛꯑꯒꯦ꯫ ꯑꯗꯨꯒ ꯌꯨꯝ ꯌꯧꯕꯒ ꯅꯪꯒꯤ ꯑꯋꯥꯃꯟꯗꯣ ꯈꯨꯔꯥꯅ ꯌꯦꯡꯂꯒ ꯄꯤꯔꯒꯦ꯫ ꯁꯦ, ꯁꯦ, ꯁꯦ꯫ ꯑꯩꯒꯤ ꯁꯒꯣꯜꯁꯤꯗꯤ ꯃꯁꯥꯅ ꯈꯪꯅ ꯊꯣꯏꯕꯒꯤ ꯃꯅꯥꯛꯇ ꯆꯪꯈ꯭ꯔꯦꯅꯦ꯫ ꯑꯗꯨꯗꯤ ꯅꯃꯥ ꯅꯆꯥ ꯆꯠꯂꯝꯃꯣꯀꯣ꯫ ꯆꯥꯎꯄꯣꯛ꯫ ꯆꯥꯎꯄꯣꯛꯇꯤ ꯃꯊꯟꯇ ꯁꯒꯣꯜ ꯑꯁꯤ ꯇꯣꯡꯗꯨꯅ ꯆꯠꯈ꯭ꯔꯦꯅꯦ꯫ ꯏꯌꯥ, ꯃꯕꯨꯛ ꯐꯕ ꯁꯥꯔꯒ ꯃꯄꯥ ꯑꯩꯉꯣꯟꯗ ꯇꯥ ꯇꯧꯔꯝꯂꯒ ꯃꯊꯟꯇ ꯆꯠꯈ꯭ꯔꯕ? ꯑꯗꯨꯗꯤ ꯑꯩꯕꯨ ꯌꯨꯝ ꯇꯥꯅ ꯈꯣꯡꯅ ꯆꯠꯀꯗꯧꯔꯤꯕ꯭ꯔꯥꯅꯦ? ꯆꯠꯄ ꯇꯥꯕꯅꯤꯅꯦ꯫ ꯀꯩꯗꯤ ꯄꯥꯝꯕꯩ ꯂꯩ? ꯑꯆꯧ ꯃꯈꯣꯡꯅ ꯃꯆꯥꯅꯨꯄꯥ ꯆꯥꯎꯄꯣꯛꯇ ꯏꯁꯧ ꯂꯥꯡ ꯂꯥꯡꯗꯨꯅ ꯌꯨꯝꯗ ꯀꯥꯔꯛꯂꯝꯃꯤ꯫ ꯊꯣꯏꯕꯁꯨ ꯏꯔꯨ ꯃꯥꯏꯊꯖꯕ ꯂꯣꯏꯗꯨꯅ ꯃꯈꯨꯔꯥ ꯑꯆꯧ ꯍꯜꯂꯛꯄ ꯉꯥꯏꯗꯨꯅ ꯂꯩꯔꯝꯃꯤ꯫ ꯑꯩ ꯉꯥꯏꯔꯒ ꯑꯃꯨꯛ ꯂꯩꯔꯝꯃꯦꯅꯦ꯫ ꯍꯥꯏ ꯃꯃꯥ, ꯅꯣꯏꯕꯨ ꯊꯣꯏꯕꯒꯤ ꯆꯦꯡ ꯆꯔꯥ ꯈꯔ ꯄꯤꯈꯣꯅꯦ ꯍꯩ꯫ ꯑꯗꯨꯒ ꯆꯥꯎꯄꯣꯛꯇꯤ ꯀꯗꯥꯏꯗ ꯂꯩꯈ꯭ꯔꯦ? ꯃꯥ ꯍꯥꯟꯅ ꯑꯃꯨꯛꯇ ꯀꯧꯊꯣꯔꯛꯎ꯫ ꯃꯥ ꯈꯪꯅꯤ ꯉꯁꯤꯗꯤ꯫ ꯑꯆꯧꯒꯤ ꯅꯨꯄꯤ ꯇꯥꯃꯨꯅ, "ꯅꯆꯥꯅꯨꯄꯥ ꯑꯍꯟꯗꯤ ꯃꯈꯣꯡ ꯃꯈꯨꯠ ꯍꯥꯝꯇꯣꯛꯂꯒ ꯑꯃꯨꯛ ꯊꯣꯛꯈ꯭ꯔꯦꯗ꯫" "ꯍꯥ? ꯏꯔꯨ ꯂꯨꯗꯕꯤꯗ?" "ꯍꯣꯏ, ꯍꯣꯏ꯫ ꯃꯥꯗ ꯅꯠꯇꯦ, ꯅꯆꯥꯅꯨꯄꯥ ꯑꯍꯨꯝꯃꯛ ꯌꯨꯝꯗ ꯑꯃꯠꯇ ꯂꯩꯇꯦ꯫ ꯑꯗꯣ ꯊꯣꯏꯕꯗ ꯆꯦꯡ ꯄꯤꯌꯨ ꯍꯥꯏꯔꯤꯗꯨꯕꯨ ꯀꯔꯤꯒꯤꯅꯣ? ꯍꯥꯟꯅꯒꯤꯁꯨ ꯆꯦꯡ ꯇꯣꯜꯂꯤꯕꯅꯦ꯫" "ꯍꯣꯏꯅꯦ, ꯍꯥꯟꯅꯒꯤ ꯇꯣꯜꯂꯤꯕ ꯆꯦꯡꯗꯨ ꯀꯛꯍꯧꯔꯒ ꯉꯁꯤ ꯊꯣꯏꯕꯅ ꯑꯩꯈꯣꯏꯒꯤ ꯂꯧ ꯈꯥꯎꯕꯒꯤ ꯑꯋꯥꯃꯜ ꯃꯃꯜꯗꯨ ꯄꯤꯈ꯭ꯔꯣꯅꯦ꯫" "ꯏꯁ, ꯍꯥꯟꯅꯒꯤ ꯇꯣꯜꯂꯤꯕ ꯆꯦꯡꯗꯣ ꯀꯛꯍꯧꯔꯗꯤ ꯄꯤꯅꯤꯡꯉꯥꯏ ꯁꯔꯨꯛꯄꯨ ꯌꯥꯎꯔꯝꯃꯔꯣꯏꯗ꯫" "ꯀꯔꯤꯅꯣ ꯍꯥꯏꯔꯤꯁꯤꯕꯣ? ꯅꯠꯇꯦ, ꯊꯣꯏꯕꯗ ꯑꯩꯈꯣꯏꯒꯤ ꯆꯦꯡ ꯆꯔꯥ ꯀꯌꯥꯕꯨ ꯇꯣꯟꯒꯅꯤ, ꯃꯃꯥ?" "ꯌꯥꯝꯃꯦ ꯀꯩꯅꯣ, ꯆꯦꯡ ꯆꯔꯥ 10ꯕꯨ ꯁꯨꯔꯝꯃꯅꯤ꯫" "ꯏꯃꯥꯍꯜ, ꯆꯦꯡ ꯆꯔꯥ 3 ꯈꯛꯇꯅꯦ, 10 ꯁꯨꯗ꯭ꯔꯤ꯫" "ꯀꯔꯤ? 10ꯅꯤꯅꯦ, 10꯫ ꯑꯗꯨꯒ ꯅꯪꯅ ꯅꯆꯤꯜ ꯑꯗꯨꯛ ꯌꯥꯝꯅ ꯊꯤꯔꯤꯗꯨ ꯀꯔꯤꯒꯤꯅꯣ? ꯅꯃꯥ ꯅꯆꯥꯅ ꯅꯊꯤꯕꯣꯡ ꯆꯥꯕ ꯂꯣꯏꯊꯣꯛꯈ꯭ꯔꯒ꯫ ꯌꯦꯡꯉꯨꯅꯦ, ꯃꯤꯠꯌꯦꯡ ꯅꯥꯌꯦꯡꯒꯁꯦ꯫ ꯍꯦ, ꯅꯪ ꯏꯆꯥꯅꯨꯄꯥ ꯑꯍꯨꯝꯗꯣ ꯍꯜꯂꯛꯑꯒꯅꯦ ꯐꯨꯍꯜꯂꯨꯔꯣ꯫ ꯍꯥ? ꯆꯠꯂꯣ, ꯆꯦꯡꯒ ꯑꯃꯠꯇ ꯄꯤꯔꯣꯏ꯫ ꯅꯊꯤꯕꯣꯡ ꯆꯔꯥ ꯍꯦꯜꯂꯀꯥꯟꯗ ꯈꯪꯒꯗꯕꯅꯤ꯫ ꯑꯁꯨꯛ ꯌꯥꯝꯅ ꯅꯨꯡꯁꯤꯗꯕ ꯃꯃꯥ ꯃꯆꯥꯁꯤꯕꯨ ꯀꯃꯥꯏꯅ ꯇꯧꯕ ꯃꯃꯥ ꯃꯆꯥꯅꯣꯅꯦ?" "ꯑꯣꯟꯊꯣꯛꯄꯅꯤꯗꯀꯣ ꯃꯃꯥ ꯅꯪꯁꯦ꯫ ꯊꯣꯏꯕ, ꯅꯪ ꯆꯠꯂꯣ꯫ ꯃꯊꯪꯒꯤ ꯑꯩꯒꯤ ꯂꯧꯐꯝ ꯑꯃ ꯑꯃꯨꯛ ꯅꯪꯅ ꯂꯧ ꯈꯥꯎꯅꯤꯗꯅ, ꯑꯗꯨꯗ ꯑꯣꯏꯅ ꯅꯪꯒꯤ ꯈꯨꯔꯥꯅ ꯃꯐꯝ ꯈꯪꯅ ꯄꯤꯔꯛꯂꯒꯦ꯫ ꯅꯪ ꯁꯥꯎꯅꯨꯀꯣ꯫" "ꯁꯥꯎꯅꯤꯡꯂꯒ ꯁꯥꯎꯁꯅꯨ ꯀꯩꯅꯣ, ꯃꯥꯕꯨ ꯀꯔꯤ ꯑꯣꯏꯗꯅ?" ꯊꯣꯏꯕ ꯃꯄꯤ ꯃꯔꯥ ꯆꯦꯜꯂꯒ ꯇꯨꯃꯤꯟꯅ ꯍꯧꯒꯠꯇꯨꯅ ꯆꯠꯀꯦ ꯇꯧꯕꯒ, ꯃꯈꯨꯔꯥ ꯌꯥꯏꯃꯒꯤ ꯅꯨꯄꯤ ꯊꯣꯏꯅꯨꯅ ꯊꯣꯏꯕ ꯑꯗꯨ ꯃꯥꯒꯤ ꯌꯨꯝꯗ ꯀꯧꯁꯤꯜꯂꯝꯃꯤ꯫ ꯃꯗꯨ ꯎꯕꯗ ꯑꯆꯧ ꯃꯇꯩ ꯃꯅꯥꯎ ꯃꯕꯨꯛ ꯐꯠꯇꯕ ꯃꯤꯒꯤ ꯍꯧꯅꯕꯤ ꯁꯨꯛꯇꯣꯛ ꯄꯩꯊꯣꯛꯇꯨꯅ ꯌꯦꯡꯗꯨꯅ ꯂꯩꯔꯝꯃꯤ꯫ "ꯑꯩꯅ ꯏꯆꯥ ꯅꯨꯄꯥ ꯑꯍꯨꯝꯒꯤ ꯈꯜꯂꯤꯕꯁꯤꯡꯁꯤ ꯃꯃꯥ ꯅꯪꯅ ꯂꯣꯏꯅ ꯁꯣꯏꯍꯟꯗꯧꯔꯦ꯫ ꯑꯗꯨꯅ ꯃꯃꯥ, ꯅꯪꯒ ꯇꯨꯃꯤꯟꯅ ꯏꯪꯅ ꯇꯞꯅ ꯋꯥꯔꯤ ꯁꯥꯟꯅꯗꯕ ꯁꯨꯛꯌꯥ ꯌꯥꯗ꯭ꯔꯦ꯫" "ꯑꯣ, ꯀꯔꯤ ꯋꯥꯔꯤꯅꯣ ꯑꯃꯨꯛ?" "ꯏꯃꯨꯡꯗ ꯆꯪꯁꯤꯜꯂꯣ꯫ ꯂꯥꯎꯅꯦ ꯃꯃꯥ ꯅꯪꯕꯣ꯫" "ꯉꯥꯏꯈꯣ, ꯃꯧ ꯌꯥꯏꯃꯅ ꯊꯣꯏꯕꯁꯦ ꯃꯣꯏꯗ ꯀꯧꯁꯤꯜꯂꯤꯁꯤ ꯀꯔꯤꯒꯤ ꯀꯧꯁꯤꯜꯂꯤꯅꯣ ꯌꯦꯡꯈꯤꯒꯦ꯫ ꯆꯦꯡꯅꯤꯅꯦꯍꯦ꯫ ꯊꯣꯏꯕꯅ ꯐꯤ ꯌꯣꯝꯂꯒ ꯄꯨꯊꯣꯔꯛꯏꯁꯤ ꯆꯦꯡꯅꯤ꯫ ꯑꯩꯅꯗꯤ ꯃꯃꯥ ꯃꯆꯥꯁꯤ ꯆꯔꯥ ꯍꯦꯜꯍꯟꯒꯦ ꯇꯧꯔꯒ꯫" "ꯁꯣꯏꯗꯅ ꯊꯣꯏꯕꯒꯤ ꯏꯪꯈꯣꯜ ꯑꯁꯤ ꯃꯣꯏ ꯃꯇꯩ ꯃꯅꯥꯎꯅ ꯁꯣꯏꯗꯅ ꯂꯧꯈ꯭ꯔꯒꯅꯤ ꯈꯪꯉꯦ꯫ ꯃꯃꯥ, ꯏꯃꯨꯡꯗ ꯆꯪꯁꯤꯜꯂꯣ꯫ ꯅꯪ ꯄꯔꯥ ꯈꯔ ꯇꯝꯕꯤꯗ ꯌꯥꯔꯣꯏꯗꯧꯔꯤ꯫ ꯂꯥꯎ, ꯂꯥꯎ, ꯂꯥꯎꯅꯦ!" ꯑꯆꯧꯅ ꯃꯥꯒꯤ ꯅꯨꯄꯤ ꯇꯥꯃꯨꯕꯨ ꯏꯃꯨꯡꯗ ꯄꯨꯁꯤꯟꯗꯨꯅ ꯆꯪꯈꯤ꯫ ꯊꯣꯏꯕꯗꯨ ꯃꯈꯨꯔꯥ ꯌꯥꯏꯃꯒꯤ ꯅꯨꯄꯤ ꯊꯣꯏꯅꯨꯅ ꯄꯤꯔꯛꯄ ꯆꯦꯡ ꯆꯔꯥ ꯈꯔꯗꯨ ꯄꯨꯔꯒ ꯆꯥꯛ ꯊꯣꯡꯗꯨꯅ ꯃꯃꯥꯒ ꯍꯥꯎ ꯍꯥꯎꯇꯕ ꯍꯔꯥꯎ ꯅꯨꯡꯁꯤꯅ ꯆꯥꯛ ꯆꯥꯃꯤꯟꯅꯗꯨꯅ ꯄꯣꯊꯥꯔꯝꯃꯤ꯫ ꯑꯗꯨꯕꯨ ꯊꯣꯏꯕꯒꯤ ꯃꯃꯥꯗꯤ ꯃꯆꯥ ꯊꯣꯏꯕꯒꯤ ꯈꯟꯕꯗ ꯑꯍꯤꯡ ꯇꯨꯝꯕ ꯌꯥꯗꯅ ꯍꯧꯒꯠꯇꯨꯅ ꯃꯆꯥ ꯊꯣꯏꯕꯅ ꯇꯨꯝꯂꯤꯕꯗꯨ ꯅꯨꯡꯁꯤꯅ ꯌꯦꯡꯗꯨꯅ ꯑꯍꯤꯡ ꯆꯨꯞꯄ ꯂꯩꯔꯝꯃꯤ꯫ ꯑꯗꯨꯒ ꯃꯃꯥꯅ ꯃꯆꯥ ꯊꯣꯏꯕꯒꯤ ꯄꯨꯟꯁꯤ ꯅꯨꯡꯉꯥꯏꯅ ꯑꯅꯥ ꯑꯌꯦꯛ ꯌꯥꯎꯗꯅ ꯅꯨꯡꯉꯥꯏꯅ ꯂꯩꯖꯍꯧꯅꯕꯒꯤꯗꯃꯛꯇ ꯃꯤꯀꯨꯞ ꯈꯨꯗꯤꯡ ꯂꯥꯏꯅꯤꯡꯊꯧ ꯁꯅꯥꯃꯍꯤꯕꯨ ꯈꯣꯏꯔꯝꯖꯔꯝꯃꯤ꯫ ꯑꯁꯨꯝꯅ ꯅꯣꯡ ꯍꯦꯛ ꯉꯥꯟꯕꯒ ꯊꯣꯏꯕꯅ ꯃꯤꯀꯞ ꯊꯣꯛꯂꯛꯄꯗ ꯃꯃꯥꯗꯨ ꯑꯍꯤꯡ ꯇꯨꯝꯗꯕꯒꯤ ꯋꯥꯔꯗꯨꯅ ꯑꯃꯨꯛ ꯇꯨꯝꯊꯗꯨꯅ ꯂꯩꯔꯝꯃꯤ꯫ ꯃꯃꯥꯅ ꯅꯨꯡꯉꯥꯏꯅ ꯇꯨꯝꯕ ꯑꯗꯨꯕꯨ ꯎꯔꯒ ꯊꯣꯏꯕ ꯃꯃꯥꯒꯤ ꯃꯈꯣꯡ ꯁꯣꯛꯅ ꯈꯣꯏꯔꯝꯂꯗꯨꯅ ꯃꯃꯥꯕꯨ ꯐꯩꯖꯨꯞ ꯐꯖꯅ ꯁꯨꯞꯄꯤꯔꯝꯂꯒ ꯏꯃꯨꯡꯒꯤ ꯊꯕꯛ ꯏꯪꯈꯥꯡ ꯂꯣꯏꯅ ꯂꯣꯏꯁꯤꯟꯗꯨꯅ ꯏꯔꯨ ꯃꯥꯏꯊꯖꯔꯒ ꯁꯨꯃꯥꯡ ꯃꯥꯡꯒꯣꯟꯒꯤ ꯂꯥꯏ ꯇꯤꯟ ꯈꯣꯏꯔꯝꯕ ꯂꯣꯏꯕꯒ ꯆꯥꯛ ꯑꯃꯨꯛ ꯊꯣꯡꯂꯝꯃꯤ꯫ ꯑꯗꯨꯒ ꯃꯃꯥꯅ ꯍꯧꯒꯠꯂꯛꯄꯒ ꯊꯣꯏꯕꯅ ꯃꯃꯥꯕꯨ ꯏꯔꯨꯖꯐꯝ ꯃꯅꯤꯡꯗ ꯊꯥꯡꯗꯨꯅ ꯏꯁꯤꯡ ꯂꯨꯝꯕꯨ ꯂꯨꯝꯕꯨ ꯁꯥꯕꯅ ꯃꯆꯤꯜ ꯃꯌꯥ ꯇꯦꯡꯊꯣꯛꯍꯟꯕꯇ ꯅꯠꯇꯅ ꯏꯔꯨꯁꯨ ꯂꯨꯕꯤꯔꯝꯃꯤ꯫ ꯑꯗꯨꯒ ꯃꯃꯥ ꯃꯆꯥ ꯆꯥꯛ ꯑꯃꯨꯛ ꯆꯥꯃꯤꯟꯅꯔꯝꯃꯤ꯫ ꯆꯥꯛ ꯆꯥꯕ ꯂꯣꯏꯔꯗꯨꯅ ꯊꯣꯏꯕꯅ ꯆꯒꯨꯝ ꯆꯅꯥꯏꯁꯤꯡ ꯑꯗꯨ ꯂꯣꯏꯁꯤꯜꯂꯒ ꯀꯣꯜ ꯂꯤꯛ ꯑꯃꯨꯛ ꯐꯦꯡꯅꯕ ꯇꯧꯔꯤꯉꯩ, ꯃꯄꯥꯟꯗꯒꯤ ꯅꯨꯄꯤ ꯑꯃꯒꯤ ꯈꯣꯟꯖꯦꯜꯗ ꯌꯥꯝꯅ ꯏꯪ ꯇꯞꯅ ꯅꯨꯡꯁꯤꯅ ꯊꯣꯏꯕꯕꯨ ꯀꯧꯔꯛꯂꯝꯃꯤ꯫ "ꯌꯨꯝꯁꯤꯕꯨ ꯀꯅꯥ ꯀꯅꯥ ꯂꯩꯒꯦ? ꯏꯕꯨꯡ ꯊꯣꯏꯕ ꯂꯩꯕ꯭ꯔꯣ?" "ꯊꯣꯏꯕ, ꯃꯄꯥꯟꯗ ꯃꯤ ꯂꯥꯛꯄ ꯃꯥꯜꯂꯤꯅꯦ꯫ ꯑꯃꯨꯛꯇ ꯊꯣꯛꯂꯒ ꯌꯦꯡꯉꯨꯁꯣ꯫" "ꯍꯣꯏ ꯏꯃꯥ, ꯀꯅꯥꯕꯨ ꯑꯣꯏꯔꯤꯕꯖꯥꯠꯅꯣ? ꯊꯕꯛꯀꯤ ꯑꯣꯏꯔꯝꯂꯗꯤ ꯐꯅꯤꯗ꯫" ꯊꯣꯏꯕꯅ ꯃꯄꯥꯟ ꯊꯣꯛꯇꯨꯅ ꯌꯦꯡꯂꯨꯕꯗ ꯃꯁꯥ ꯅꯥꯟꯕꯤ, ꯃꯁꯛ ꯃꯇꯧꯁꯨ ꯌꯥꯝꯅ ꯐꯖꯕꯤ ꯅꯨꯄꯤ ꯑꯃ ꯁꯨꯃꯥꯡ ꯃꯇꯣꯟꯗ ꯅꯨꯄꯥ ꯃꯆꯥ ꯑꯃꯒ ꯂꯦꯞꯇꯨꯅ ꯂꯩꯔꯝꯃꯤ꯫ ꯅꯨꯄꯤ ꯑꯗꯨꯒ ꯅꯨꯄꯥ ꯃꯆꯥ ꯑꯗꯨꯒ ꯍꯦꯛ ꯎꯕꯗ ꯊꯣꯏꯕ ꯏꯉꯛ ꯉꯛꯅ ꯅꯨꯄꯤ ꯑꯗꯨꯗ ꯌꯦꯡꯗꯨꯅ ꯂꯩꯔꯝꯃꯤ꯫ ꯃꯗꯨꯗ ꯅꯨꯄꯤ ꯑꯗꯨꯅ ꯑꯃꯨꯛ, "ꯏꯕꯨꯡ ꯊꯣꯏꯕ ꯅꯠꯇ꯭ꯔꯣ? ꯐꯔꯦꯗ, ꯏꯕꯨꯡ ꯊꯣꯏꯕ ꯂꯩꯔꯝꯕꯁꯤꯗꯤ꯫" "ꯑꯩ ꯊꯣꯏꯕꯅꯦ꯫ ꯏꯆꯟꯕꯨ ꯀꯅꯥ ꯑꯣꯏꯔꯕꯅꯣ? ꯑꯗꯨꯒ ꯑꯩ ꯍꯪꯕꯗꯤ ꯀꯔꯤ ꯂꯩꯔꯦ?" "ꯏꯕꯨꯡ, ꯏꯕꯨꯡꯅ ꯊꯕꯛ ꯁꯪꯂꯕꯗꯤ ꯅꯆꯜ ꯑꯩꯒꯤ ꯊꯕꯛ ꯑꯃꯇ ꯇꯧꯕꯤꯕ ꯌꯥꯒꯗ꯭ꯔꯅ ꯏꯕꯨꯡꯒꯤ ꯌꯨꯝ ꯊꯤꯔꯒ ꯂꯥꯛꯏꯕꯅꯦ꯫ ꯏꯕꯨꯡꯒꯤ ꯑꯋꯥꯃꯟ ꯃꯇꯤꯛ ꯆꯥꯅ ꯅꯆꯜꯅ ꯄꯤꯖꯒꯅꯤꯗ꯫" "ꯐꯔꯦꯗ, ꯊꯕꯛ ꯑꯃ ꯂꯥꯛꯄꯁꯤꯗꯤ꯫ ꯀꯔꯤ ꯊꯕꯛꯅꯣꯅꯦ ꯏꯆꯟꯒꯤ ꯊꯕꯛ ꯍꯥꯏꯔꯤꯁꯤꯕꯣ? ꯑꯗꯣ ꯃꯐꯝꯅ ꯀꯗꯥꯏꯗꯅꯣ? ꯍꯧꯖꯤꯛ ꯑꯗꯨꯝ ꯍꯧꯕ ꯌꯥꯔꯕꯣ?" "ꯍꯣꯏ ꯏꯕꯨꯡ꯫ ꯑꯗꯣ ꯏꯕꯨꯡ, ꯊꯕꯛꯄꯨꯗꯤ ꯑꯩꯒꯤ ꯐꯤ ꯁꯥꯐꯝ ꯁꯪꯒꯣꯏ ꯃꯆꯥ ꯑꯃꯈꯛ ꯁꯥꯕꯤꯒꯗꯕꯅꯤ꯫ ꯏꯕꯨꯡꯅ ꯊꯕꯛ ꯁꯨꯕꯗ ꯆꯪꯒꯗꯕ ꯄꯣꯠ ꯆꯩꯁꯨ ꯂꯣꯏꯅ ꯂꯩꯔꯕꯅꯦ꯫ ꯑꯗꯨꯒ ꯏꯕꯨꯡꯒꯤ ꯏꯃꯥꯅ ꯄꯣꯊꯥꯔꯒ ꯂꯩꯅꯕ ꯃꯐꯝꯁꯨ ꯑꯩꯅ ꯁꯦꯝꯂꯒ ꯂꯩꯔꯕꯅꯤ꯫" ꯃꯁꯛ ꯈꯪꯗꯕꯤ ꯅꯨꯄꯤ ꯑꯗꯨꯒꯤ ꯋꯥꯗꯨ ꯇꯥꯔꯒ ꯊꯣꯏꯕ ꯌꯥꯝꯅ ꯉꯛꯅ, "ꯏꯆꯟꯗꯤ ꯑꯩꯅ ꯆꯠꯄ ꯊꯕꯛ ꯈꯨꯗꯤꯡꯗ ꯑꯩꯒꯤ ꯏꯃꯥ ꯄꯨꯔꯒ ꯑꯗꯨꯝ ꯆꯠꯂꯦ ꯍꯥꯏꯕꯗꯤ ꯀꯃꯥꯏꯅ ꯈꯪꯂꯤꯕꯅꯣ? ꯑꯗꯨꯒ ꯑꯩꯉꯣꯟꯗꯒꯤ ꯁꯪꯒꯣꯏ ꯁꯥꯕ ꯍꯩꯕ, ꯊꯕꯛ ꯍꯩꯕ ꯑꯍꯜ ꯃꯌꯥꯝ ꯑꯃꯁꯨ ꯈꯨꯜ ꯑꯁꯤꯗ ꯂꯩꯔꯤ꯫ ꯑꯗꯨꯕꯨ ꯏꯆꯟꯗꯤ ꯑꯩꯕꯨ ꯊꯤꯗꯨꯅ ꯑꯩꯒꯤ ꯌꯨꯝꯗ ꯑꯗꯨꯝ ꯂꯥꯛꯏꯁꯤꯕꯨ?" ꯅꯨꯄꯥ ꯃꯆꯥ ꯑꯗꯨꯅ, "ꯑꯗꯨꯕꯨꯔꯣ?" "ꯇꯨꯃꯤꯟꯅ ꯂꯩꯌꯨꯍꯦ꯫ ꯏꯕꯨꯡ, ꯑꯩ ꯀꯣꯟꯅ ꯍꯥꯏꯖꯔꯒꯦ꯫ ꯏꯕꯨꯡꯅ ꯌꯥꯔꯕꯗꯤ ꯑꯩꯈꯣꯏꯗ ꯆꯠꯂꯁꯤ꯫" "ꯍꯣꯏ, ꯍꯣꯏ꯫ ꯑꯗꯨꯗꯤ ꯑꯩ ꯑꯩꯒꯤ ꯏꯃꯥ ꯄꯣꯔꯛꯈꯤꯒꯦꯀꯣ꯫ ꯑꯗꯣ ꯏꯆꯟꯒꯤ ꯃꯤꯡꯕꯨ ꯀꯔꯤ ꯀꯧꯒꯦ?" "ꯊꯥꯗꯣꯏ ꯀꯧꯏ ꯏꯕꯨꯡ꯫ ꯑꯗꯨꯒ ꯃꯥꯅ ꯑꯩꯒꯤ ꯍꯦꯛ ꯄꯣꯛꯃꯤꯟꯅꯕ ꯏꯄ꯭ꯋꯥ ꯅꯨꯄꯥꯅꯤ꯫ ꯃꯃꯤꯡꯅ ꯂꯝꯍꯦꯟꯕ꯫" "ꯏꯁ, ꯀꯧꯗꯦ, ꯈꯣꯏꯗꯥꯕ ꯀꯧꯏ꯫" ꯃꯆꯦꯗꯨ ꯃꯧꯄ꯭ꯋꯥ ꯅꯤꯄꯥꯒꯤ ꯃꯇꯧꯗꯨ ꯌꯦꯡꯂꯒ ꯅꯣꯛꯏ꯫ ꯊꯣꯏꯕꯁꯨ ꯃꯆꯤꯟ ꯃꯧꯄ꯭ꯋꯥꯒꯤ ꯅꯨꯡꯁꯤꯕ ꯃꯇꯧꯗꯨ ꯎꯔꯒ ꯅꯣꯛꯅ ꯏꯃꯨꯡꯗ ꯆꯪꯗꯨꯅ ꯃꯃꯥꯕꯨ ꯄꯣꯗꯨꯅ ꯊꯣꯛꯂꯛꯂꯝꯃꯤ꯫ ꯑꯗꯨꯒ ꯂꯝꯕꯤꯗ ꯋꯥꯔꯤ ꯁꯥꯟꯅ ꯁꯥꯟꯅꯗꯨꯅ ꯊꯥꯗꯣꯏꯒꯤ ꯌꯨꯝ ꯇꯝꯅ ꯆꯠꯂꯝꯃꯤ꯫ ꯑꯁꯦꯡꯕꯗꯤ ꯊꯥꯗꯣꯏꯅ ꯊꯣꯏꯕꯕꯨ ꯊꯤꯖꯔꯛꯂꯤꯕꯁꯦ ꯀꯨꯏꯔꯕꯅꯤ꯫ ꯊꯥ 2-3ꯒꯤ ꯃꯃꯥꯡꯗ ꯊꯥꯗꯣꯏꯒꯤ ꯃꯄꯥ ꯅꯣꯡꯌꯥꯏꯒ ꯊꯣꯏꯕꯒ ꯏꯅꯥꯛ ꯀꯩꯔꯥꯛ ꯈꯨꯟꯕ ꯌꯨꯝꯕꯨ ꯑꯃꯒꯤ ꯊꯕꯛ ꯁꯨꯕ ꯌꯥꯎꯃꯤꯟꯅꯈꯤ꯫ ꯃꯗꯨꯗ ꯊꯥꯗꯣꯏꯒꯤ ꯃꯄꯥ ꯅꯣꯡꯌꯥꯏꯗꯨ ꯌꯨꯝꯊꯛꯇꯒꯤ ꯇꯥꯔꯛꯇꯨꯅ ꯃꯈꯨꯠ ꯅꯥꯝꯃꯁꯨ ꯇꯦꯛꯈꯤ꯫ ꯃꯇꯝꯗꯨꯗ ꯅꯣꯡꯌꯥꯏꯒꯤ ꯃꯇꯦꯡ ꯄꯥꯡꯕꯤꯕꯒꯤ ꯃꯍꯨꯠꯇ ꯑꯇꯩ ꯊꯕꯛ ꯁꯨꯔꯤꯕ ꯃꯤꯁꯤꯡ ꯑꯗꯣ ꯃꯥꯒꯤ ꯃꯥꯒꯤ ꯊꯕꯛ ꯁꯨꯗꯨꯅ ꯅꯣꯡꯌꯥꯏꯗ ꯍꯟꯅ ꯐꯥꯎꯕ ꯌꯦꯡꯕꯤꯗꯅ ꯂꯩꯅꯔꯝꯃꯤ꯫ ꯑꯗꯨꯕꯨ ꯊꯣꯏꯕꯗꯤ ꯃꯥꯒꯤ ꯊꯕꯛ ꯑꯗꯨꯕꯨ ꯊꯥꯗꯣꯛꯇꯨꯅ ꯅꯣꯡꯌꯥꯏꯒꯤ ꯃꯇꯦꯡ ꯄꯥꯡꯗꯨꯅ ꯑꯃꯥꯏꯕꯒꯤ ꯃꯅꯥꯛꯇ ꯄꯨꯗꯨꯅ ꯅꯣꯡꯌꯥꯏꯕꯨ ꯂꯥꯌꯦꯡꯕꯤꯈꯤ꯫ ꯑꯗꯨꯒ ꯌꯨꯝ ꯐꯥꯎꯕ ꯄꯣꯗꯨꯅꯁꯨ ꯊꯤꯟꯕꯤꯔꯝꯃꯤ꯫ ꯃꯇꯝ ꯑꯗꯨꯗ ꯊꯥꯗꯣꯏꯗꯤ ꯌꯨꯝꯗ ꯂꯩꯇꯕ ꯇꯥꯟꯖꯥ ꯑꯣꯏꯕꯅ ꯊꯥꯗꯣꯏꯒ ꯊꯣꯏꯕꯒ ꯊꯦꯡꯅꯈꯤꯗꯦ꯫ ꯑꯗꯨꯕꯨ ꯅꯣꯡꯌꯥꯏꯒꯤ ꯋꯥ ꯇꯥꯔꯕ ꯃꯇꯨꯡꯗ ꯊꯥꯗꯣꯏꯅ ꯊꯣꯏꯕꯕꯨ ꯌꯥꯝꯅ ꯎꯅꯅꯤꯡꯕ, ꯈꯪꯅꯅꯤꯡꯕ ꯐꯥꯎꯈꯤ꯫ ꯑꯗꯨꯕꯨ ꯊꯥꯗꯣꯏ ꯃꯄꯥꯒꯤ ꯑꯅꯥꯕ ꯑꯗꯨꯅ ꯃꯔꯝ ꯑꯣꯏꯔꯒ ꯊꯥꯗꯣꯏ ꯃꯄꯥꯕꯨ ꯊꯥꯗꯣꯛꯇꯨꯅ ꯊꯣꯏꯕꯒꯤ ꯃꯅꯥꯛꯇ ꯆꯠꯄ ꯉꯝꯈꯤꯗꯦ꯫ ꯋꯥꯔꯤꯁꯤꯡ ꯑꯁꯦ ꯊꯥꯗꯣꯏꯅ ꯊꯣꯏꯕꯗ ꯀꯔꯤꯃꯠꯇ ꯈꯪꯍꯟꯗ ꯊꯥꯗꯣꯏꯒꯤ ꯌꯨꯝ ꯇꯝꯅ ꯊꯣꯏꯕꯒ ꯃꯃꯥꯒ ꯄꯨꯗꯨꯅ ꯂꯥꯛꯂꯝꯃꯤ꯫ ꯑꯁꯨꯝꯅ ꯁꯨꯝ ꯂꯥꯛꯄꯅ ꯊꯥꯗꯣꯏꯒꯤ ꯌꯨꯝꯁꯨ ꯌꯧꯔꯛꯂꯝꯃꯤ꯫ ꯊꯥꯗꯣꯏꯒꯤ ꯌꯨꯝ ꯌꯧꯕꯒꯗꯤ ꯃꯄꯥ ꯅꯣꯡꯌꯥꯏꯒ ꯊꯣꯏꯕꯒꯗꯨ ꯊꯥꯗꯣꯏꯅ ꯎꯅꯍꯜꯂꯝꯃꯤ꯫ ꯑꯗꯨꯅ ꯊꯣꯏꯕꯁꯨ ꯅꯣꯡꯌꯥꯏꯒ ꯊꯦꯡꯅꯗꯨꯅ ꯋꯥꯔꯤ ꯁꯥꯟꯅꯕꯗꯒꯤ ꯊꯣꯏꯕ ꯍꯧꯖꯤꯛꯇꯤ ꯋꯥꯈꯜ ꯇꯥꯔꯛꯂꯝꯃꯤ꯫ ꯑꯗꯨꯅ ꯅꯨꯃꯤꯠ ꯑꯁꯤꯗꯒꯤ ꯊꯣꯏꯕꯅ ꯊꯥꯗꯣꯏꯒꯤ ꯐꯤ ꯁꯥꯅꯕ ꯁꯪꯒꯣꯏꯁꯨ ꯊꯥꯗꯣꯏꯒ ꯄꯨꯟꯅ ꯁꯥꯃꯤꯟꯅꯔꯝꯃꯤ꯫ ꯑꯁꯨꯝꯅ ꯃꯣꯏ ꯑꯅꯤ ꯁꯪꯒꯣꯏ ꯁꯥꯅ ꯁꯥꯅ ꯌꯥꯝꯅꯁꯨ ꯅꯨꯡꯁꯤꯅꯔꯛꯂꯝꯃꯤ꯫ ꯁꯣꯝꯗꯅ ꯆꯥꯎꯄꯣꯛꯅ ꯁꯤꯟꯗꯨꯅ ꯃꯥꯒ ꯀꯣꯏꯅꯕ ꯇꯦꯊꯕꯤ ꯑꯗꯣ ꯊꯣꯏꯕꯒꯤ ꯌꯨꯝꯗ ꯅꯣꯡꯃ ꯆꯥꯅ ꯊꯛꯅꯕ ꯄꯣꯠꯆꯩ ꯈꯔ ꯄꯨꯔꯒ ꯂꯥꯛꯂꯝꯃꯤ꯫ "ꯍꯣꯏꯅꯦ, ꯃꯣꯏꯒꯤ ꯂꯝꯁꯤꯗꯤ ꯐꯅꯌꯥꯝꯕꯨ ꯆꯥꯎꯔꯤꯅꯦ꯫ ꯁꯤꯕꯨ ꯑꯩꯒꯤ ꯏꯄꯨꯔꯣꯏꯕ ꯑꯣꯏꯒꯗꯧꯔꯤꯕ ꯆꯥꯎꯄꯣꯛꯅꯒ ꯐꯪꯂꯗꯤ ꯍꯌꯦꯡ ꯏꯕꯥꯅꯤꯒꯤ ꯌꯨꯝ ꯑꯆꯧꯕ ꯑꯃꯗꯤ ꯁꯥꯕ ꯀꯣꯟꯅꯔꯅꯤ꯫ ꯌꯨꯝꯗ ꯅꯠꯇꯦ, ꯏꯆꯥꯒꯁꯦ ꯇꯔꯨꯛ ꯇꯔꯦꯠꯀ ꯁꯨꯔꯀꯥꯟꯗ ꯏꯆꯥꯁꯤꯡꯗꯨꯅ ꯁꯥꯟꯅꯅꯕ ꯁꯨꯃꯥꯡ ꯑꯆꯧꯕ ꯑꯃꯁꯨ ꯐꯪꯉꯅꯤꯗ꯫ ꯑꯗꯨꯕꯨ ꯃꯣꯏꯒꯤ ꯊꯣꯏꯕ ꯍꯥꯏꯔꯤꯕ ꯃꯈꯨꯔꯥꯒꯤ ꯃꯆꯥꯅꯨꯄꯥꯁꯤꯕꯨ ꯑꯩꯒꯤ ꯇꯥꯠꯇ ꯑꯩꯉꯣꯟꯗ ꯅꯨꯡꯁꯤꯌꯨ ꯌꯥꯔꯛꯀꯗ꯭ꯔꯅꯦ? ꯌꯥꯅꯤꯗ꯫ ꯇꯦꯊꯕꯤꯕꯨ ꯇꯔꯥꯏ ꯇꯔꯥꯏꯕꯤ ꯅꯨꯄꯤꯗꯧꯅ꯫ ꯑꯗꯨꯗꯤ ꯍꯦꯛꯇ ꯀꯧꯔꯒꯦꯗ꯫ ꯌꯨꯝꯁꯤꯕꯨ ꯊꯣꯏꯕ ꯂꯩꯕ꯭ꯔꯣ? ꯀꯅꯥꯝ ꯂꯩꯇꯖꯥꯠꯂꯣ? ꯀꯧꯕ ꯈꯨꯝꯂꯛꯇꯦꯃꯤ꯫ ꯑꯣ, ꯊꯣꯏꯕ ꯂꯩꯕ꯭ꯔꯣ? ꯃꯄꯥꯟꯗ ꯑꯩ ꯂꯥꯛꯏꯌꯦ꯫ ꯑꯃꯨꯛꯇ ꯊꯣꯛꯄꯤꯔꯛꯑꯣ꯫ ꯊꯣꯏꯕꯒꯤ ꯃꯃꯥꯗꯣ ꯏꯃꯨꯡꯗꯒꯤ, "ꯀꯅꯥꯅꯣꯅꯦ ꯃꯄꯥꯟꯗ ꯑꯩꯒꯤ ꯏꯆꯥ ꯊꯣꯏꯕ ꯀꯧꯔꯤꯁꯤꯕꯣ? ꯏꯃꯥꯒꯤ ꯊꯣꯏꯕ, ꯃꯄꯥꯟꯗ ꯃꯤ ꯂꯥꯛꯄ ꯃꯥꯜꯂꯤꯅꯦ꯫ ꯇꯥꯕ꯭ꯔꯣ ꯏꯃꯥꯒꯤ ꯊꯣꯏꯕ?" ꯊꯣꯏꯕ ꯃꯅꯤꯡꯗꯒꯤ, "ꯀꯧꯕ꯭ꯔꯣ ꯏꯃꯥ?" "ꯂꯥꯎꯅꯦꯍꯦ, ꯃꯄꯥꯟꯗ ꯃꯤ ꯂꯥꯛꯄ ꯃꯥꯜꯂꯤꯅꯦ꯫ ꯅꯨꯄꯤꯁꯨ ꯃꯥꯜꯂꯤ, ꯊꯥꯗꯣꯏꯕꯨ ꯑꯣꯏꯔꯤꯕ ꯖꯥꯠꯂꯣ?" "ꯊꯣꯏꯕ! ꯊꯣꯏꯕ! ꯃꯄꯥꯟꯗ ꯑꯃꯨꯛꯇ ꯊꯣꯛꯂꯛꯑꯣ, ꯑꯩ ꯂꯥꯛꯏꯌꯦ!" "ꯊꯥꯗꯣꯏ ꯅꯠꯇꯦ ꯏꯃꯥ, ꯑꯩ ꯑꯃꯨꯛꯇ ꯊꯣꯛꯑꯒ ꯌꯦꯡꯒꯦ꯫" ꯊꯣꯏꯕ ꯃꯄꯥꯟꯗ ꯊꯣꯛꯂꯒ ꯌꯦꯡꯂꯨꯕꯗꯗꯤ ꯇꯦꯊꯕꯤꯗꯣ ꯃꯄꯥꯟꯗ ꯄꯣꯠꯌꯣꯝ ꯑꯃ ꯄꯥꯏꯔꯒ ꯂꯦꯞꯇꯨꯅ ꯂꯩꯔꯝꯃꯤ꯫ ꯃꯗꯨꯗ ꯊꯣꯏꯕꯅ ꯇꯦꯊꯕꯤꯗ, "ꯀꯅꯥ ꯑꯣꯏꯔꯕꯅꯣ? ꯑꯗꯨꯒ ꯑꯩꯕꯨ ꯀꯧꯕꯗꯤ ꯀꯔꯤ ꯊꯕꯛ ꯂꯩꯕꯒꯦ?" "ꯍꯩꯃꯥ, ꯈꯣꯟꯖꯦꯜ ꯌꯥꯝ ꯅꯨꯡꯁꯤꯌꯦ꯫ ꯅꯠꯇꯦ, ꯁꯤꯕꯨ ꯊꯣꯏꯕ ꯍꯥꯏꯗꯣ ꯑꯣꯏꯔꯖꯥꯠꯂꯣ? ꯃꯃꯤꯡꯕꯨꯗꯤ ꯍꯥꯟꯅ ꯑꯗꯨꯝ ꯇꯥꯏ, ꯃꯃꯥ ꯌꯥꯝꯅ ꯅꯨꯡꯁꯤꯕ ꯊꯣꯏꯕꯅ꯫ ꯑꯗꯨꯒ ꯃꯥꯗꯤ ꯑꯩꯒꯤ ꯆꯥꯎꯄꯨꯛꯇꯒꯤꯁꯨ ꯍꯦꯟꯅ ꯃꯁꯛ ꯃꯇꯧ ꯐꯖꯕ, ꯃꯁꯥ ꯃꯎ ꯐꯕꯁꯨ ꯌꯥꯝꯅ ꯍꯦꯜꯂꯦꯃꯤ꯫ ꯑꯩ ꯉꯥꯎꯔꯦꯗ꯫" "ꯀꯔꯤꯒꯤꯅꯣ ꯃꯥꯅ ꯑꯩꯉꯣꯟꯗ ꯌꯦꯡꯂꯒ ꯅꯣꯛꯏꯁꯤꯅ?" "ꯑꯩꯉꯣꯟꯗ ꯀꯩꯅꯣꯝꯃ ꯈꯜꯂꯝꯃꯅꯤ꯫ ꯑꯣ, ꯑꯩꯒꯤ ꯊꯕꯛ ꯑꯃꯇ ꯇꯧꯕꯤꯌꯣꯅ ꯍꯥꯏꯕ ꯂꯥꯛꯏꯕꯅꯦ꯫ ꯑꯗꯣ ꯅꯪ ꯊꯣꯏꯕꯅꯤꯀꯣ?" "ꯍꯣꯏ, ꯑꯩ ꯊꯣꯏꯕꯅꯦ꯫ ꯑꯗꯣ ꯏꯆꯟ ꯍꯥꯏꯒꯗ꯭ꯔꯥ ꯏꯆꯦ ꯍꯥꯏꯒꯗ꯭ꯔꯥ, ꯀꯔꯤ ꯊꯕꯛꯀꯤ ꯑꯣꯏꯔꯕꯅꯣ?" "ꯑꯩꯅꯗꯤ ꯍꯜꯂꯝꯒꯅꯤ꯫ ꯑꯗꯣ ꯃꯤꯡ ꯑꯗꯨꯝ ꯀꯧꯅꯁꯤ꯫ ꯑꯩꯒꯤ ꯃꯤꯡꯅ ꯇꯦꯊꯕꯤ ꯀꯧꯏ꯫ ꯑꯗꯣ ꯅꯪ ꯁꯪꯂꯒꯗꯤ ꯑꯩꯈꯣꯏꯗ ꯆꯠꯁꯤ꯫ ꯌꯥꯝꯅ ꯋꯥꯕ ꯊꯕꯛꯄꯨꯗꯤ ꯅꯠꯇꯦꯗ꯫ ꯑꯗꯨꯒ ꯅꯪꯒꯤ ꯑꯋꯥꯃꯟꯁꯨ ꯃꯇꯤꯛ ꯆꯥꯅ ꯑꯩꯅ ꯄꯤꯖꯒꯅꯤꯗ꯫" "ꯑꯣꯍꯣ, ꯑꯗꯨꯒꯤ ꯑꯣꯏꯔꯕꯗꯤ ꯑꯩ ꯆꯌꯣꯜ ꯑꯃꯃꯨꯛꯇꯤ ꯊꯕꯛ ꯈꯔ ꯁꯪꯒꯗꯕ ꯃꯥꯟꯗꯦ꯫ ꯑꯩ ꯃꯤ ꯑꯃꯒꯤ ꯁꯪꯒꯣꯏ ꯑꯃ ꯌꯥꯝ ꯀꯟꯅ ꯁꯥꯗꯨꯅ ꯂꯩꯔꯦ꯫ ꯇꯦꯊꯕꯤꯒꯤꯁꯦ ꯑꯊꯨꯕꯒꯤ ꯑꯣꯏꯔꯒꯗꯤ ꯑꯇꯣꯞꯄ ꯃꯤ ꯑꯃꯗ ꯑꯣꯏꯅ꯫" "ꯌꯥꯅꯤ, ꯌꯥꯅꯤ꯫ ꯆꯌꯣꯜꯗꯣ ꯉꯥꯏꯖꯒꯦ꯫ ꯑꯩ ꯑꯇꯩ ꯃꯤꯒꯅꯦ ꯑꯃꯠꯇ ꯄꯥꯝꯖꯗ꯭ꯔꯦ, ꯅꯪ ꯅꯠꯇꯅ꯫ ꯑꯗꯣ, ꯁꯦ, ꯅꯪꯒꯤ ꯆꯥꯅꯕꯅ ꯑꯩꯅꯅꯦ ꯌꯨꯝꯗ ꯄꯥꯟꯕ ꯍꯩ ꯔꯥ ꯈꯔ ꯄꯨꯔꯛꯄꯅꯦ꯫ ꯁꯤ ꯂꯧꯋꯣ꯫ ꯑꯗꯨꯒ ꯅꯪꯒꯤ ꯏꯃꯥ ꯆꯠꯄ ꯉꯝꯗꯕ, ꯅꯪꯅ ꯍꯦꯛ ꯍꯦꯛ ꯄꯣꯔꯒ ꯊꯕꯛ ꯆꯠꯄ ꯏꯃꯥꯗꯣ ꯀꯥꯏꯗ ꯂꯩꯒꯦ? ꯏꯃꯨꯡꯗ ꯂꯩꯕ꯭ꯔꯣ? ꯏꯃꯥ! ꯏꯃꯥ!" ꯇꯦꯊꯕꯤꯒ ꯆꯥꯎꯄꯣꯛꯀ ꯁꯤꯟꯅꯗꯨꯅ ꯊꯣꯏꯕꯒꯤ ꯌꯨꯝꯗ ꯇꯥꯠ ꯇꯧꯗꯨꯅ ꯂꯥꯛꯄ ꯈꯛꯇ ꯅꯠꯇꯅ, ꯇꯥꯠ ꯑꯃꯨꯛ ꯇꯧꯗꯨꯅ ꯏꯃꯨꯡꯗ ꯒꯝ ꯒꯝ ꯂꯥꯎꯅ ꯆꯪꯈꯤ꯫ ꯊꯣꯏꯕ ꯇꯦꯊꯕꯤꯒꯤ ꯃꯇꯧ ꯑꯗꯨꯗ ꯇꯟꯕꯣꯏ ꯍꯩꯅꯗꯕꯣꯏ ꯇꯧꯗꯨꯅ ꯃꯄꯥꯟꯗ ꯂꯦꯞꯇꯨꯅ ꯂꯩꯍꯧꯏ꯫ ꯁꯣꯝꯗꯅ ꯆꯥꯎꯄꯣꯛꯇꯨ ꯊꯣꯏꯕꯒꯤ ꯌꯨꯝꯗ ꯃꯥꯒꯤ ꯇꯦꯊꯕꯤ ꯂꯥꯛꯈ꯭ꯔꯦ ꯈꯪꯂꯗꯨꯅ ꯃꯄꯥ ꯑꯆꯧꯒ ꯃꯃꯥ ꯇꯃꯨꯒꯗ ꯋꯥꯔꯤ ꯂꯤꯗꯨꯅ ꯌꯥꯝ ꯍꯔꯥꯎꯅ ꯂꯩꯔꯝꯃꯤ꯫ ꯑꯗꯨꯒ ꯑꯆꯧꯁꯨ ꯈꯨꯗꯣꯡꯆꯥꯕ ꯂꯧꯗꯨꯅ ꯊꯣꯏꯕꯒꯤ ꯌꯨꯝꯗ ꯆꯪꯂꯛꯂꯝꯃꯤ꯫ "ꯀꯩꯗꯧꯔꯦ ꯊꯣꯏꯕ? ꯅꯪꯅ ꯃꯄꯥꯟ ꯑꯁꯤꯗ ꯄꯣꯠꯌꯣꯝ ꯑꯃ ꯄꯥꯏꯔꯒ ꯂꯦꯞꯇꯨꯅ ꯂꯩꯔꯝꯂꯤꯕ ꯑꯁꯤꯅ? ꯅꯠꯇꯦ, ꯅꯪꯕꯨ ꯊꯕꯛ ꯑꯃꯗ ꯆꯠꯂꯔꯣꯏꯗꯕ꯭ꯔꯣ? ꯆꯠꯂꯣꯏꯗꯕ ꯑꯣꯏꯔꯒꯗꯤ ꯑꯩꯒꯤ ꯁꯟꯅ ꯆꯥꯅꯕ ꯁꯖꯤꯛ ꯈꯔ ꯐꯥꯜꯂꯨꯒꯦꯔꯣ? ꯑꯗꯨꯒ ꯀꯅꯥꯅꯣ ꯏꯃꯨꯡꯗ ꯀꯟꯅ ꯀꯟꯅ ꯅꯣꯛꯂꯤꯕꯤ ꯅꯨꯄꯤ ꯑꯁꯤꯅ?" "ꯈꯨꯔꯥ ꯑꯍꯜ, ꯊꯕꯛꯄꯨꯗꯤ ꯆꯠꯇꯧꯒꯤ ꯂꯣꯏꯁꯤꯟꯕ ꯂꯣꯏꯔꯕꯅꯦ꯫ ꯑꯗꯨꯗ ꯅꯨꯄꯤ ꯑꯃ ꯂꯥꯛꯂꯒ ꯃꯣꯏꯒꯤ ꯊꯕꯛ ꯑꯃ ꯁꯨꯕꯤꯅꯕ ꯍꯥꯏꯕ ꯂꯥꯛꯄꯅꯦ꯫" "ꯅꯪꯉꯣꯟꯗ ꯊꯕꯛ ꯍꯥꯏꯕ ꯂꯥꯛꯑꯒ ꯏꯃꯨꯡꯗ ꯅꯣꯛꯇꯅ ꯂꯩꯔꯤꯕ ꯑꯁꯤꯕꯨ? ꯅꯠꯇꯦ, ꯅꯨꯄꯤꯁꯤꯒ ꯅꯪ ꯃꯔꯤꯒ ꯂꯩꯅꯕ꯭ꯔꯃꯤ? ꯍꯥꯏ ꯊꯣꯏꯕ, ꯏꯀꯥꯏ ꯈꯪꯗꯕ, ꯁꯥꯒꯩ ꯆꯦꯟꯊꯒꯗꯕ ꯊꯕꯛꯇꯤ ꯇꯧꯒꯅꯨꯀꯣ꯫ ꯍꯣꯏ, ꯅꯁꯥ ꯅꯁꯥ ꯌꯥꯅꯖꯗꯅ ꯅꯃꯥꯅꯁꯨ ꯌꯥꯔꯕꯗꯤ ꯀꯥꯏꯗꯦꯗ꯫ ꯑꯃꯔꯣꯝꯗ ꯅꯃꯥꯅ ꯆꯥꯈꯤ ꯅꯨꯄꯤ ꯑꯁꯤꯅ ꯃꯇꯦꯡꯗ ꯑꯣꯏꯔꯕꯁꯨ ꯈꯔ ꯇꯧꯔꯛꯂꯁꯨ ꯀꯥꯟꯅꯅꯤꯗꯅ꯫" ꯈꯨꯔꯥ ꯑꯍꯜꯅ ꯈꯜꯂꯤꯕ ꯋꯥꯈꯟꯗꯣ ꯑꯣꯟꯅꯔꯦ꯫ ꯅꯨꯄꯤ ꯑꯁꯦ ꯑꯩ ꯀꯅꯥꯅꯣ, ꯀꯗꯥꯏꯗꯒꯤꯅꯣ ꯍꯥꯏꯕ ꯑꯩ ꯇꯁꯦꯡꯅ ꯈꯪꯖꯗꯕꯅꯦ꯫ ꯑꯆꯧꯅ ꯋꯥ ꯃꯔꯛ ꯊꯠꯇꯨꯅ, "ꯍꯣꯏꯅꯦ, ꯍꯣꯏꯅꯦ, ꯑꯩ ꯂꯣꯏꯅ ꯈꯪꯉꯤꯅꯦ꯫ ꯅꯪ ꯅꯨꯄꯤꯁꯤꯒ ꯌꯥꯝ ꯊꯨꯅꯅꯦ ꯈꯨꯔꯥꯅ ꯂꯨꯍꯣꯡꯊꯣꯛꯄꯤꯔꯒꯦ꯫ ꯑꯗꯨ ꯑꯣꯏꯔꯕꯗꯤ ꯑꯩꯅ ꯄꯥꯝꯂꯤꯕ ꯄꯨꯝꯕ ꯂꯣꯏꯅ ꯐꯪꯂꯅꯤ꯫" ꯀꯔꯤꯕꯨꯅꯣ ꯈꯨꯔꯥ ꯑꯍꯜꯅ ꯄꯥꯝꯕ ꯂꯣꯏꯅ ꯐꯪꯂꯅꯤ ꯍꯥꯏꯔꯤꯁꯤꯕꯣ? ꯍꯥ? ꯀꯔꯤꯕꯣ? ꯑꯣ, ꯑꯩꯅ ꯍꯥꯏꯕꯗꯤ, ꯅꯪꯒꯤ ꯃꯐꯝ ꯈꯪꯅ ꯂꯨꯍꯣꯡꯊꯣꯛꯄꯤꯔꯕꯗꯤ, ꯈꯨꯔꯥꯅ ꯏꯆꯥꯒꯤꯗꯃꯛ ꯋꯥꯖꯕꯁꯤ ꯈꯔ ꯐꯔꯅꯤ ꯍꯥꯏꯕꯅꯤꯗ꯫ ꯑꯗꯨ ꯑꯣꯏꯔꯕꯗꯤ ꯑꯩꯁꯨ ꯅꯌꯥꯝꯕ ꯆꯥꯎꯄꯣꯛꯀ ꯅꯅꯥꯎ ꯅꯤꯄꯥ ꯑꯅꯤꯒꯒꯤ ꯑꯃꯨꯛ ꯈꯟꯕ ꯌꯥꯔꯦꯗꯅ꯫ ꯐꯔꯦ, ꯐꯔꯦ, ꯈꯨꯔꯥ ꯑꯃꯨꯛ ꯆꯠꯂꯒꯦꯀꯣ꯫" ꯊꯣꯏꯕ ꯇꯧꯐꯝ ꯂꯥꯛꯐꯝ ꯈꯪꯗꯅ ꯏꯃꯨꯡꯗ ꯆꯪꯈꯤ, ꯑꯗꯨꯒ ꯃꯃꯥꯕꯨ ꯄꯣꯔꯒ ꯃꯄꯥꯟꯗ ꯊꯣꯛꯂꯛꯏ꯫ ꯃꯃꯥ ꯃꯆꯥꯒꯤ ꯃꯇꯨꯡꯗꯅ ꯇꯦꯊꯕꯤꯗꯣ ꯌꯥꯝꯅ ꯍꯔꯥꯎꯅ ꯏꯟꯅꯗꯨꯅ ꯊꯣꯛꯂꯛꯏ꯫ "ꯊꯣꯏꯕ, ꯏꯃꯥꯁꯦ ꯌꯨꯝꯗ ꯑꯗꯨꯝ ꯊꯅꯝꯃꯣ, ꯑꯩꯒ ꯂꯩꯍꯧꯒꯦ꯫ ꯑꯗꯨꯒ ꯍꯣꯔꯦꯟ ꯅꯪꯅ ꯊꯕꯛ ꯍꯜꯂꯛꯄꯒ ꯑꯩ ꯌꯨꯝꯗ ꯍꯟꯈꯤꯒꯦꯕ꯫ ꯏꯃꯥ, ꯊꯣꯏꯕꯁꯦ ꯑꯃꯨꯛꯇ ꯍꯥꯏꯌꯣ꯫ ꯍꯧꯖꯤꯛꯇꯤ ꯑꯩ ꯂꯥꯛꯑꯕꯅꯤꯅ ꯊꯣꯏꯕꯅ ꯏꯃꯥ ꯄꯨꯔꯒ ꯆꯠꯄꯒꯤ ꯃꯊꯧ ꯇꯥꯗ꯭ꯔꯦꯕ꯫ ꯁꯦ ꯏꯃꯥ, ꯑꯩꯒ ꯂꯩꯍꯧꯁꯦꯕ꯫" ꯃꯃꯥꯗꯣ ꯏꯄꯥ ꯄꯥꯈꯠꯅ, "ꯏꯃꯥꯒꯤ ꯊꯣꯏꯕ, ꯈꯔ ꯀꯟꯅ ꯆꯠꯂꯨꯅꯦ꯫ ꯏꯆꯥꯅꯨꯄꯤ, ꯅꯪꯁꯨ ꯌꯨꯝꯗ ꯍꯜꯂꯣꯀꯣ꯫ ꯀꯣꯟꯅ ꯑꯃꯨꯛ ꯂꯥꯛꯑꯣ꯫ ꯆꯠꯂꯣ, ꯆꯠꯂꯣ꯫" ꯊꯣꯏꯕꯅ ꯃꯃꯥꯕꯨ ꯄꯣꯗꯨꯅ ꯈꯣꯡꯂꯩ ꯊꯨꯅ ꯊꯥꯗꯣꯏꯒꯤ ꯌꯨꯝ ꯇꯝꯅ ꯆꯠꯈꯤꯕ ꯑꯗꯨ ꯌꯦꯡꯗꯨꯅ ꯇꯦꯊꯕꯤ ꯊꯣꯏꯕꯒꯤ ꯊꯣꯡꯒꯥꯜ ꯃꯇꯣꯟꯗ ꯂꯦꯞꯇꯨꯅ ꯂꯩꯍꯧꯏ꯫ "ꯃꯣꯏ ꯃꯃꯥ ꯃꯆꯥꯁꯤꯗꯤ ꯈꯨꯠꯆꯝ ꯑꯃꯅꯤ꯫ ꯑꯗꯨꯒ ꯊꯣꯏꯕꯁꯤꯗꯤ ꯑꯩꯅ ꯌꯥꯝꯅ ꯄꯥꯝꯈꯠꯂꯛꯏ꯫ ꯑꯗꯨꯁꯨ ꯑꯍꯥꯟꯕ ꯎꯕ ꯃꯤꯀꯨꯞꯁꯤꯗ꯫ ꯄꯥꯝꯐꯝꯁꯨ ꯊꯣꯛꯏꯗ꯫ ꯍꯌꯦꯡ ꯃꯥꯅ ꯃꯃꯥꯗ ꯅꯨꯡꯁꯤꯔꯤꯕ, ꯅꯤꯡꯖꯔꯤꯕ ꯑꯁꯨꯃꯥꯏꯅꯒ ꯑꯩꯉꯣꯟꯗ ꯅꯨꯡꯁꯤꯕꯤꯔꯛꯂꯕꯗꯤ ꯑꯩ ꯀꯌꯥꯝ ꯅꯨꯡꯉꯥꯏꯅꯤ꯫ ꯑꯩ ꯆꯥꯎꯄꯣꯛ ꯇꯣꯛꯅꯔꯒ ꯊꯣꯏꯕ ꯑꯣꯏꯅ ꯑꯩꯒꯤ ꯑꯣꯏꯗꯕ ꯌꯥꯗ꯭ꯔꯦ꯫ ꯑꯗꯨꯅ ꯊꯣꯏꯕꯁꯦ ꯄꯥꯝꯕꯩ ꯑꯃ ꯇꯧꯗꯨꯅ ꯑꯩꯒꯤ ꯑꯣꯏꯗꯕ ꯁꯨꯛꯌꯥ ꯌꯥꯗꯦ꯫ ꯑꯗꯨꯅ ꯅꯨꯡꯇꯤꯒꯤ ꯂꯥꯛꯇꯥꯔꯦ ꯊꯣꯏꯕꯒꯤ ꯌꯨꯝꯗ꯫" ꯇꯦꯊꯕꯤ ꯋꯥꯈꯜ ꯑꯃꯗ ꯃꯌꯨꯝꯗ ꯑꯃꯨꯛ ꯍꯟꯈꯤ꯫ ꯁꯣꯝꯗꯅ ꯊꯣꯏꯕ ꯃꯃꯥ ꯃꯆꯥꯗꯣ ꯁꯨꯝ ꯂꯥꯛꯄꯅ ꯊꯥꯗꯣꯏꯒꯤ ꯊꯣꯡꯒꯥꯜ ꯌꯧꯔꯛꯂꯝꯃꯤ꯫ ꯑꯗꯨꯒ ꯊꯥꯗꯣꯏꯁꯨ ꯃꯧꯄ꯭ꯋꯥ ꯅꯤꯄꯥꯒ ꯊꯣꯏꯕꯒꯤ ꯃꯃꯥ ꯃꯆꯥꯕꯨ ꯉꯥꯏꯗꯨꯅ ꯊꯣꯡꯒꯥꯟꯗ ꯂꯦꯞꯇꯨꯅ ꯂꯩꯔꯝꯃꯤ꯫ "ꯏꯆꯥ ꯊꯥꯗꯣꯏꯗꯤ ꯏꯃꯥ ꯏꯆꯥꯕꯨ ꯉꯥꯏꯗꯨꯅ ꯂꯩꯔꯤ ꯃꯥꯜꯂꯤꯅꯦ꯫ ꯑꯣ, ꯅꯨꯡꯁꯤꯈ꯭ꯔꯦꯗ, ꯅꯨꯡꯁꯤꯈ꯭ꯔꯦꯗ꯫ ꯊꯣꯏꯕ, ꯏꯃꯥꯗꯤꯅꯦ ꯊꯥꯗꯣꯏ ꯑꯁꯦ ꯌꯥꯝ ꯅꯨꯡꯁꯤ꯫ ꯅꯪꯗꯤ ꯅꯨꯡꯁꯤꯗ꯭ꯔꯣ ꯊꯣꯏꯕ?" ꯊꯣꯏꯕꯅ ꯌꯥꯝ ꯊꯨꯅ ꯈꯨꯝꯃꯛꯏ, "ꯅꯨꯡꯁꯤ ꯏꯃꯥ꯫" "ꯍꯥ? ꯅꯪꯁꯨ ꯅꯨꯡꯁꯤꯕ꯭ꯔꯥꯅꯦ ꯏꯃꯥꯒꯤ ꯊꯣꯏꯕ?" "ꯑꯁ, ꯏꯃꯥ ꯅꯪꯁꯨ ꯋꯥ ꯌꯥꯝꯅ ꯍꯪꯉꯤꯍꯦ꯫" "ꯏꯁ, ꯏꯀꯥꯏꯔꯤ ꯃꯥꯜꯂꯤꯅꯦ꯫ ꯑꯗꯨꯒꯅꯦ, ꯍꯧꯖꯤꯛꯀꯤ ꯌꯨꯝꯗ ꯂꯥꯛꯄꯤ ꯏꯀꯥꯏ ꯈꯪꯗꯕꯤ, ꯊꯛꯁꯤ ꯈꯥꯁꯤ ꯌꯥꯎꯗꯕꯤ ꯅꯨꯄꯤꯗꯨꯒꯤ ꯃꯌꯨꯝꯗꯒ ꯆꯠꯂꯒꯅꯦ, ꯊꯕꯛ ꯁꯨꯕ ꯌꯥꯔꯣꯏꯀꯣ꯫ ꯃꯗꯨꯒꯤ ꯅꯨꯄꯤꯗꯣ ꯏꯀꯥꯏ ꯈꯪꯗꯦ, ꯅꯪꯒ ꯑꯃꯨꯛ ꯐꯥꯕꯤꯈꯤꯅꯤ꯫ ꯃꯗꯣ ꯇꯧꯕ ꯌꯥꯝ ꯉꯝꯒꯗꯕꯤ ꯅꯨꯄꯤꯅꯤꯀꯣ ꯊꯣꯏꯕ꯫" "ꯏꯃꯥ, "ꯀꯅꯥꯅꯣ ꯇꯧꯕ ꯌꯥꯝꯅ ꯉꯝꯕꯤ ꯅꯨꯄꯤ ꯍꯥꯏꯗꯨꯕꯣ?" "ꯏꯃꯥꯅꯦ, ꯋꯥꯔꯤ ꯇꯝꯂꯒꯦ ꯂꯥꯎ꯫ ꯑꯗꯣ ꯏꯆꯥꯕꯨ ꯊꯣꯡꯒꯥꯜꯁꯤꯗ ꯏꯃꯥꯒ ꯊꯣꯏꯕꯒ ꯂꯥꯛꯄ ꯉꯥꯏꯔꯝꯂꯤꯔꯣ?" "ꯍꯣꯏ ꯏꯃꯥ꯫ ꯑꯗꯨꯒ ꯏꯃꯥ, ꯆꯥꯛꯁꯨ ꯂꯣꯏꯔꯕꯅꯦ꯫ ꯆꯥꯛ ꯆꯥꯔꯒ ꯉꯥꯏꯍꯥꯛ ꯄꯣꯊꯥꯔꯒ ꯊꯕꯛ ꯁꯨꯅꯕ꯫ ꯑꯗꯣ ꯏꯕꯨꯡ ꯊꯣꯏꯕ, ꯑꯩꯒꯤ ꯎꯈꯣꯡ ꯈꯔ ꯋꯥꯠꯄꯗꯨꯗꯤ ꯀꯗꯥꯏꯗꯒꯤ ꯂꯧꯅꯤ? ꯃꯅꯤꯡꯒꯤ ꯋꯥꯁꯤꯡꯁꯨ ꯋꯥ ꯑꯔꯤꯕ ꯃꯈꯣꯡ ꯑꯣꯏꯕ ꯌꯥꯕ ꯑꯃꯠꯇ ꯍꯧꯗ꯭ꯔꯦ꯫" "ꯑꯩ ꯆꯤꯡꯗꯒꯤ ꯌꯥꯜꯂꯨꯒꯦ꯫ ꯃꯈꯣꯡ ꯌꯥꯝꯅ ꯋꯥꯠꯄꯁꯨ ꯅꯠꯇꯕꯅꯤꯅ꯫ ꯑꯗꯨꯒ ꯐꯛꯂꯥꯡ ꯈꯥꯅꯕ ꯁꯤꯡꯃꯨꯠꯁꯨ ꯆꯤꯡꯗꯒꯤ ꯌꯥꯟꯒꯗꯕꯅꯤ꯫" "ꯑꯗꯨꯗꯤ ꯑꯩꯁꯨ ꯂꯥꯛꯀꯦ ꯏꯕꯨꯡ꯫" "ꯂꯥꯛꯀꯅꯨ, ꯋꯥꯅꯤ꯫ ꯌꯨꯝꯗ ꯑꯗꯨꯝ ꯂꯩꯔꯝꯃꯣ꯫" "ꯌꯥꯅꯤ, ꯂꯥꯛꯀꯅꯤ ꯑꯩ꯫ ꯏꯃꯥꯒ ꯄꯥꯕꯒ ꯏꯕꯨꯡꯉꯣꯒ ꯃꯥꯏꯅ ꯂꯩꯖꯍꯧꯁꯅꯤ꯫ ꯏꯕꯨꯡ ꯃꯊꯟꯗ ꯆꯤꯡꯗ ꯀꯥꯗꯨꯅ ꯎ ꯌꯥꯟꯕ ꯆꯠꯍꯟꯕ ꯌꯥꯄꯣꯟꯇꯦ꯫ ꯍꯦꯂꯣꯏ ꯑꯇꯣꯝꯕꯤꯅꯒ ꯑꯃꯨꯛ ꯄꯨꯈ꯭ꯔꯗꯤ ꯑꯩꯗꯤ ꯃꯥꯡꯖꯔꯦ꯫" ꯑꯁ, ꯏꯃꯥ ꯌꯥꯎꯔꯤꯀꯥꯁꯤ ꯀꯥꯎꯔ ꯃꯥꯜꯂꯤꯅꯦ꯫ "ꯀꯔꯤꯒꯤꯅꯣ ꯇꯨꯃꯤꯟꯅ ꯂꯩꯗꯨꯕꯣ? ꯑꯩꯗꯤ ꯂꯥꯛꯀꯅꯤꯀꯣ꯫ ꯑꯩ ꯄꯥꯕꯗ ꯍꯥꯏꯅꯔꯨꯒꯦ꯫ ꯑꯩ ꯌꯥꯎꯔꯗꯤ ꯎꯈꯣꯡ ꯑꯃ ꯍꯦꯟꯅ ꯄꯨꯔꯛꯇꯣꯏꯅꯤ, ꯈꯪꯉꯕꯣ? ꯏꯃꯥ, ꯏꯕꯨꯡ ꯊꯣꯏꯕꯁꯦ ꯑꯃꯨꯛꯇ ꯍꯥꯏꯕꯤꯌꯣ꯫ ꯑꯩ ꯏꯄꯥꯗ ꯍꯥꯏꯅꯔꯨꯒꯦꯀꯣ꯫" ꯊꯥꯗꯣꯏꯒꯤ ꯃꯇꯧ ꯑꯗꯨꯕꯨ ꯎꯔꯒ ꯊꯣꯏꯕꯒ ꯃꯃꯥꯒꯗꯨ ꯌꯦꯡꯗꯨꯅ ꯂꯩꯍꯧꯏ꯫ ꯑꯗꯨꯒ ꯊꯥꯗꯣꯏꯒꯤ ꯃꯄꯥ ꯅꯣꯡꯌꯥꯏꯁꯨ ꯊꯥꯗꯣꯏꯒ ꯏꯃꯨꯡꯗꯒꯤ ꯊꯣꯛꯂꯛꯇꯨꯅ ꯎꯈꯣꯡ ꯑꯋꯥꯠꯄ ꯑꯗꯨ ꯆꯤꯡꯗꯒꯤ ꯌꯥꯟꯃꯤꯟꯅꯔꯨꯅꯕ ꯊꯣꯏꯕꯗ ꯍꯥꯏꯔꯝꯃꯤ꯫ "ꯌꯥꯝꯅ ꯆꯥꯎꯕ ꯅꯠꯇ꯭ꯔꯕꯁꯨ ꯈꯔ ꯃꯆꯥ ꯑꯣꯏꯅ ꯅꯆꯟꯅꯨꯄꯤꯒ ꯌꯥꯟꯃꯤꯟꯅꯔꯨꯔꯣ꯫ ꯑꯗꯨꯕꯨ ꯈꯔ ꯑꯆꯨꯝꯕ ꯎꯈꯣꯡꯗꯤ ꯌꯥꯜꯂꯛꯎꯀꯣ꯫ ꯑꯗꯨꯒꯅꯦ ꯊꯣꯏꯕ, ꯑꯅꯛꯄ ꯑꯅꯦꯝꯕ ꯆꯤꯡꯈꯣꯡꯗꯒꯤ ꯑꯣꯏꯅ ꯑꯗꯨꯝ ꯌꯥꯜꯂꯛꯎꯀꯣ꯫ ꯑꯋꯥꯡꯕ ꯂꯣꯛꯆꯥꯎ ꯂꯩꯕ ꯑꯗꯣꯝꯗꯒꯗꯤ ꯆꯪꯉꯨꯅꯨ꯫ ꯃꯤ ꯀꯅꯥ ꯑꯃꯠꯇꯁꯨ ꯂꯣꯛꯆꯥꯎꯔꯣꯝꯗ ꯆꯪꯅꯗꯕꯅꯤ꯫" ꯂꯣꯛꯆꯥꯎ ꯍꯥꯏꯔꯤꯁꯦ ꯊꯥꯏꯅ ꯂꯥꯏꯅ ꯍꯨꯠꯂꯝꯕꯅꯤ ꯀꯥꯏꯅ ꯍꯥꯏꯅꯕ ꯁꯨꯔꯨꯡ ꯀꯂꯩ ꯍꯥꯏꯅꯕꯗꯨꯔ ꯏꯕꯨꯡꯉꯣ? "ꯃꯥꯅꯤ, ꯃꯥꯅꯤ ꯏꯆꯦ꯫ ꯑꯗꯣ ꯂꯥꯏꯅ ꯍꯨꯠꯂꯝꯕ ꯁꯨꯔꯨꯡ ꯅꯠꯇꯦ꯫ ꯊꯥꯏꯅ ꯌꯥꯝꯅ ꯇꯝꯊꯤꯈ꯭ꯔꯕ ꯈꯨꯠꯁꯥꯡꯕ ꯍꯤꯡꯆꯥꯕ ꯍꯥꯏꯅ ꯈꯪꯅꯕ ꯑꯀꯟꯕ ꯍꯤꯡꯆꯥꯕ ꯅꯤꯡꯊꯧ ꯑꯗꯨꯅ ꯍꯨꯠꯂꯝꯕꯅꯤ꯫ ꯑꯩꯁꯨ ꯑꯩꯒꯤ ꯏꯄꯥ ꯄꯣꯛꯄ ꯏꯄꯨꯅ ꯂꯤꯕꯤꯔꯝꯕꯅꯤ꯫ ꯑꯗꯨꯒ ꯍꯤꯡꯆꯥꯕ ꯈꯨꯠꯁꯥꯡꯕꯗꯨ ꯂꯣꯛꯆꯥꯎꯒꯤ ꯁꯨꯔꯨꯡ ꯑꯗꯨꯗ ꯂꯥꯏꯁꯤꯡꯒꯤ ꯁꯅꯥ ꯂꯨꯄꯥ ꯃꯌꯥꯝ ꯑꯃ ꯄꯨꯗꯨꯅ ꯆꯦꯟꯁꯤꯟꯈ꯭ꯔꯒ ꯑꯗꯨꯝ ꯃꯥꯡꯈꯤ ꯍꯥꯏꯅꯁꯨ ꯏꯄꯨꯗꯨꯅ ꯋꯥꯔꯤ ꯑꯣꯏꯅ ꯑꯩꯈꯣꯏꯗ ꯂꯤꯕꯤꯔꯝꯃꯤ꯫ ꯑꯗꯣ ꯏꯆꯦ, ꯑꯔꯤꯕ ꯃꯇꯝꯗꯨꯒꯤ ꯂꯥꯏꯔꯤꯛꯇꯗꯤ ꯍꯤꯡꯆꯥꯕ ꯑꯗꯨ ꯂꯥꯏꯌꯥꯝ ꯆꯪꯗꯨꯅ ꯂꯣꯛꯆꯥꯎꯗꯨꯗ ꯇꯝꯊꯤꯅ ꯍꯥꯠꯂꯒ ꯆꯥꯎꯔꯕ ꯅꯨꯡꯖꯥꯎ ꯑꯃꯅ ꯁꯅꯥꯅꯦ ꯀꯩꯅꯦ ꯄꯨꯟꯅ ꯑꯗꯨꯝ ꯅꯟꯁꯤꯟꯗꯨꯅ ꯊꯝꯈꯤ ꯍꯥꯏꯅꯁꯨ ꯏꯔꯝꯃꯤ ꯍꯥꯏ꯫ ꯅꯨꯡꯖꯥꯎꯗꯨꯁꯨ ꯍꯧꯖꯤꯛ ꯐꯥꯎꯕ ꯆꯤꯡꯒꯤ ꯂꯣꯛꯆꯥꯎꯗꯨꯗ ꯂꯩꯔꯤ꯫ ꯃꯐꯝ ꯑꯗꯨꯗ ꯑꯀꯣꯏꯕꯗ ꯂꯩꯔꯤꯕ ꯈꯨꯟꯒꯤ ꯃꯤ ꯑꯃꯠꯇꯁꯨ ꯀꯤꯗꯅ ꯆꯪꯅꯗꯦ꯫ ꯂꯝ ꯍꯦꯟꯗꯅ ꯁꯅꯥ ꯊꯤꯕꯅꯤ ꯀꯥꯏꯅ ꯆꯪꯈꯤꯕ ꯃꯤ ꯑꯃꯠꯇ ꯉꯁꯤ ꯐꯥꯎꯕ ꯊꯤꯕ ꯈꯪꯗꯅ ꯃꯥꯡꯈꯤ꯫ ꯑꯗꯨꯅ ꯍꯧꯖꯤꯛ ꯐꯥꯎꯕ ꯃꯐꯝ ꯑꯗꯨꯗ ꯆꯪꯕꯁꯨ ꯊꯤꯡꯂꯤꯕꯅꯤ, ꯏꯆꯦ꯫ ꯑꯗꯨꯅ ꯅꯣꯏ ꯑꯅꯤ, ꯑꯦ, ꯃꯣꯏ ꯑꯅꯤꯗꯤ ꯀꯗꯥꯏꯗ ꯆꯠꯈ꯭ꯔꯦ? ꯊꯥꯗꯣꯏ! ꯊꯣꯏꯕ!" ꯊꯣꯏꯕꯒꯤ ꯃꯃꯥꯅ, "ꯍꯥ? ꯍꯣꯏꯅꯦꯍꯦ, ꯊꯣꯏꯕꯒ ꯊꯥꯗꯣꯏꯒꯗꯨꯕꯨ ꯆꯤꯡꯗ ꯆꯠꯈ꯭ꯔꯕ꯭ꯔꯅꯦ?" ꯊꯥꯗꯣꯏꯒꯤ ꯃꯧꯄ꯭ꯋꯥꯅꯤꯄꯥ ꯑꯗꯨꯅ, "ꯆꯠꯈ꯭ꯔꯦꯅ ꯃꯣꯏ ꯑꯅꯤꯗꯤ, ꯊꯥꯡꯒ ꯁꯤꯡꯖꯪꯒ ꯄꯨꯔꯒ꯫" "ꯀꯔꯤꯅꯣꯅꯦ ꯍꯥꯏꯔꯤꯁꯤꯕꯣ? ꯆꯥꯛ ꯆꯥꯔꯒ ꯆꯠꯂꯣ ꯍꯥꯏꯔꯒ꯫" "ꯃꯣꯏ ꯑꯅꯤꯒꯤ ꯆꯥꯛꯁꯨ ꯌꯣꯝꯂꯒ ꯄꯨꯈ꯭ꯔꯕꯅꯤ ꯄꯥꯕ, ꯑꯗꯨꯒ ꯑꯩꯈꯣꯏꯒꯤꯁꯨ ꯊꯤꯔꯒ ꯂꯣꯏꯅ ꯀꯨꯞꯂꯒ ꯊꯅꯝꯂꯕꯅꯤ ꯄꯥꯕ꯫" "ꯑꯣꯟꯊꯣꯛꯄꯅꯤꯗ꯫ ꯐꯔꯦ, ꯐꯔꯦ, ꯑꯗꯨꯗꯤ ꯑꯩꯈꯣꯏꯁꯨ ꯆꯥꯊꯣꯛꯂꯁꯤ꯫ ꯏꯆꯦ, ꯑꯩ ꯆꯥꯛ ꯑꯃꯨꯛꯇ ꯊꯥꯡꯗꯣꯛꯆꯔꯨꯈꯤꯒꯦ꯫" ꯑꯁꯨꯝꯅ ꯅꯣꯡꯌꯥꯏꯒ ꯃꯆꯥꯅꯨꯄꯥꯒꯅ ꯆꯥꯛ ꯊꯥꯡꯗꯣꯛꯇꯨꯅ ꯃꯥꯡꯒꯣꯜꯗ ꯅꯨꯡꯁꯥ ꯌꯥꯏꯗꯨꯅ ꯃꯣꯏ ꯑꯍꯨꯝ ꯅꯨꯡꯉꯥꯏꯕ ꯋꯥꯔꯤ ꯁꯥꯗꯨꯅ ꯆꯥꯛ ꯆꯥꯃꯤꯟꯅꯍꯧꯏ꯫ ꯁꯣꯝꯗꯅ ꯊꯣꯏꯕꯒ ꯊꯥꯗꯣꯏꯒꯗꯣ ꯌꯥꯝ ꯅꯨꯡꯁꯤꯅ ꯋꯥꯔꯤ ꯁꯥꯟꯅ ꯁꯥꯟꯅꯗꯨꯅ ꯂꯥꯛꯄꯅ ꯆꯤꯡꯈꯣꯡꯁꯨ ꯌꯧꯁꯤꯜꯂꯛꯂꯝꯃꯤ꯫ ꯑꯗꯨꯒ ꯆꯤꯡꯈꯣꯡ ꯌꯧꯕꯒ ꯆꯥꯛꯇꯨ ꯍꯥꯟꯅ ꯆꯥꯅꯕꯁꯨ ꯁꯦꯝ ꯁꯥꯔꯝꯃꯤ꯫ "ꯅꯪꯒꯤ ꯍꯦꯟꯖꯥꯡ ꯃꯅꯝꯁꯤꯗꯤ ꯌꯥꯝ ꯍꯥꯎꯗꯧ ꯃꯥꯜꯂꯤꯍꯦ꯫" "ꯍꯥꯎꯅꯤ꯫ ꯉꯥ ꯊꯣꯡꯕꯁꯨ ꯅꯠꯇꯕ ꯍꯪꯒꯥꯝ ꯊꯣꯡꯕꯁꯤꯗ꯫" "ꯍꯦꯟꯖꯥꯡꯕꯨ ꯉꯥ ꯊꯣꯡꯕ ꯈꯛꯇꯅ ꯍꯥꯎꯅꯤ ꯍꯥꯏꯕ ꯂꯩꯕ꯭ꯔꯣ? ꯃꯥꯒꯤ ꯃꯥꯒꯤ ꯃꯍꯥꯎ ꯑꯃꯃꯝꯅꯤ꯫ ꯑꯗꯣ ꯑꯩꯗꯤꯅꯦ, ꯅꯪꯅꯕꯨ ꯊꯣꯡꯂꯕꯗꯤ ꯂꯣꯏꯅ ꯍꯥꯎꯗꯧ ꯃꯥꯜꯂꯦ꯫ ꯅꯨꯡ ꯐꯥꯎꯕ ꯅꯪꯅ ꯊꯣꯡꯉꯗꯤ ꯍꯥꯎꯅꯤ꯫" "ꯍꯌꯦꯡꯅꯦ, ꯑꯩꯅ ꯅꯪꯒꯤ ꯅꯅꯥꯛꯇ ꯃꯧ ꯑꯣꯏꯅ ꯂꯦꯡꯗꯅ ꯂꯩꯔꯀꯥꯟꯗꯣ, ꯑꯗꯨꯗ ꯅꯪꯒꯤ ꯅꯨꯡꯒꯤ ꯍꯦꯟꯖꯥꯡꯗꯣ ꯊꯣꯡꯕꯤꯒꯦꯀꯣ꯫ ꯑꯗꯣ ꯏꯃꯥꯒ ꯑꯩꯒꯗꯤ ꯆꯥꯔꯣꯏꯀꯣ, ꯅꯪ ꯅꯊꯟꯗ ꯆꯥꯎꯋꯣꯕ ꯅꯨꯡ ꯊꯣꯡꯕꯗꯣ꯫" "ꯏꯁ, ꯆꯥꯕꯤꯒꯦꯅꯦ, ꯅꯪꯅꯕꯨ ꯑꯩꯒꯤ ꯅꯨꯡꯁꯤꯅ ꯊꯣꯡꯕꯤꯔꯗꯤ꯫ ꯅꯨꯡꯁꯤꯗꯅ ꯊꯣꯡꯉꯗꯤ ꯉꯥ ꯑꯣꯏꯔꯁꯨ ꯆꯥꯔꯣꯏꯀꯣ꯫" "ꯏꯁ, ꯅꯨꯡꯁꯤꯔꯒꯕꯨ ꯀꯅꯥꯅ ꯅꯨꯡ ꯊꯣꯡꯅꯒꯦ? ꯅꯪꯕꯨ ꯉꯥꯎꯔꯕꯣ? ꯑꯗꯣ ꯏꯕꯨꯡ, ꯅꯪ ꯆꯥꯛ ꯑꯣꯛꯄ꯭ꯔꯣ?" "ꯑꯣꯛꯑꯦ꯫ ꯌꯥꯝꯅꯁꯨ ꯍꯥꯎꯋꯦ꯫ ꯑꯗꯨ ꯊꯥꯗꯣꯏ, ꯅꯪꯅ ꯆꯥꯛ ꯆꯥꯛꯈꯣꯝ ꯑꯃ ꯇꯣꯈꯥꯏꯅ ꯃꯁꯥ ꯅꯥꯟꯅ ꯊꯝꯃꯤꯗꯣ ꯀꯔꯤꯒꯤꯅꯣ?" ꯊꯥꯗꯣꯏ ꯏꯀꯥꯏꯔꯞꯇꯧꯅ, "ꯏꯕꯨꯡꯗ ꯏꯈꯨꯠꯁꯤꯅ ꯏꯟꯕꯤꯒꯦꯅ ꯊꯝꯂꯤꯕ ꯀꯨꯏꯔꯕꯅꯤ ꯑꯩꯅ ꯏꯕꯨꯡꯗ ꯏꯜꯂꯒ ꯄꯤꯖꯅꯤꯡꯂꯤꯁꯦ꯫ ꯑꯗꯣ ꯏꯕꯨꯡ, ꯑꯩ ꯏꯜꯂꯛꯀꯦ꯫" "ꯍꯥ? ꯃꯤ ꯎꯔꯣꯏꯗ꯭ꯔꯣ?" "ꯀꯅꯥ ꯎꯗꯧꯔꯤꯒꯦ? ꯎꯒꯦ ꯎꯔꯕꯗ ꯇꯨ, ꯑꯥꯗ ꯁꯖꯤꯛ ꯆꯥꯔꯤꯕ ꯁꯟꯁꯤꯡ, ꯄꯥꯏꯔꯤꯕ ꯎꯆꯦꯛ ꯑꯣꯌꯥ, ꯑꯗꯨꯒ ꯍꯧꯔꯤꯕ ꯎ ꯋꯥꯁꯤꯡꯁꯦ ꯃꯈꯣꯏꯃꯛ ꯃꯉꯥꯏꯔꯦ꯫ ꯁꯦ, ꯏꯜꯂꯛꯀꯦꯕ꯫" "ꯑꯗꯣ ꯇꯪꯈꯥꯏ ꯌꯦꯟꯅꯔꯒ ꯑꯩꯁꯨ ꯅꯉꯣꯟꯗ ꯏꯜꯂꯛꯀꯦ꯫" ꯊꯥꯗꯣꯏꯅ ꯏꯀꯥꯏꯅ, ꯑꯁꯨꯝꯅ ꯊꯥꯗꯣꯏꯒ ꯊꯣꯏꯕꯒꯗ ꯌꯥꯝ ꯅꯨꯡꯁꯤꯅꯅ ꯆꯥꯛ ꯆꯥꯈꯣꯝ ꯑꯗꯨ ꯇꯪꯈꯥꯏ ꯌꯦꯟꯅꯗꯨꯅ ꯏꯟꯅꯩ꯫ ꯑꯗꯨꯒ ꯃꯤꯀꯨꯞ ꯑꯃ ꯄꯣꯊꯥꯔꯒ ꯆꯤꯡꯗꯨ ꯇꯝꯅ ꯀꯥꯔꯝꯃꯤ꯫ ꯑꯗꯨꯕꯨ ꯆꯤꯡ ꯑꯅꯦꯝꯕ ꯑꯗꯨꯗ ꯎꯈꯣꯡ ꯑꯆꯨꯝꯕ ꯐꯖꯕ ꯌꯥꯎꯗꯕꯗꯒꯤ ꯆꯤꯡ ꯑꯋꯥꯡꯕ ꯂꯣꯛꯆꯥꯎꯔꯩꯕꯔꯣꯝꯗ ꯊꯣꯏꯕꯒ ꯊꯥꯗꯣꯏꯒꯗꯣ ꯅꯨꯡꯁꯤꯕꯒꯤ ꯏꯌꯥꯏꯅ ꯍꯦꯟꯃꯟꯈꯤꯕꯅ ꯑꯀꯤꯕ ꯈꯪꯗꯅ ꯈꯨꯠ ꯁꯝꯅꯗꯨꯅ ꯀꯥꯈꯤꯔꯝꯃꯤ꯫ ꯑꯗꯨꯒ ꯂꯣꯛꯆꯥꯎ ꯑꯗꯨ ꯌꯧꯕꯗꯗꯤ ꯎ ꯑꯆꯨꯝꯕ ꯐꯖ ꯐꯖꯕꯁꯨ ꯃꯌꯥꯝ ꯑꯃ ꯍꯧꯔꯝꯃꯤ꯫ ꯑꯗꯨꯕꯨ ꯊꯣꯏꯕꯒ ꯊꯥꯗꯣꯏꯒꯅ ꯁꯪꯒꯣꯏ ꯁꯥꯕꯒꯤ ꯑꯋꯥꯠꯄ ꯎꯈꯣꯡꯁꯤꯡ ꯑꯗꯨ ꯊꯣꯏꯕꯅ ꯌꯥꯜꯂꯒ ꯊꯥꯗꯣꯏꯅ ꯃꯁꯥ ꯍꯤꯗꯣꯛꯇꯨꯅ ꯃꯐꯝ ꯑꯃꯗ ꯄꯩꯔꯒ ꯍꯥꯟꯅ ꯂꯣꯏꯅ ꯊꯝꯂꯝꯃꯤ꯫ "ꯁꯤ ꯑꯣꯏꯔꯗꯤ ꯌꯥꯔꯦ꯫ ꯎꯈꯣꯡꯁꯤꯡꯁꯤ ꯄꯨꯔꯒ ꯑꯩꯈꯣꯏ ꯑꯅꯤ ꯌꯨꯝꯗ ꯍꯟꯕ ꯌꯥꯔꯦ꯫ ꯐꯁꯨ ꯌꯥꯝꯅ ꯐꯖꯩ꯫ ꯑꯈꯣꯏꯕ ꯎꯈꯣꯡ ꯑꯃꯠꯇꯁꯨ ꯌꯥꯎꯗ꯭ꯔꯦ꯫" "ꯍꯣꯏ ꯏꯕꯨꯡ꯫ ꯑꯗꯣ ꯏꯕꯨꯡ, ꯎꯈꯣꯡꯁꯤꯡꯁꯦ ꯉꯁꯤ ꯂꯣꯏꯅ ꯍꯣꯟꯕꯗꯤ ꯉꯝꯂꯣꯏ꯫ ꯍꯌꯦꯡ ꯑꯃꯨꯛ ꯂꯥꯛꯇꯕ ꯌꯥꯔꯔꯣꯏꯀꯣ?" "ꯌꯥꯅꯤꯗ꯫ ꯑꯩꯅꯦ ꯑꯃꯨꯛꯇ ꯄꯨꯂꯞ ꯎꯔꯤꯅ ꯀꯟꯅ ꯀꯤꯔꯒ ꯌꯨꯝꯗ ꯄꯨꯈ꯭ꯔꯁꯤ꯫" "ꯏꯁ, ꯌꯥꯝꯅ ꯀꯟꯕꯗꯧꯅꯒ꯫ ꯏꯕꯨꯡ, ꯀꯔꯟ ꯇꯧꯅꯨ꯫ ꯑꯩ ꯃꯆꯥ ꯑꯃ ꯄꯨꯔꯛꯂꯒꯦ꯫ ꯏꯕꯨꯡꯅ ꯈꯔ ꯆꯥꯎꯕ ꯑꯃ ꯄꯨꯔꯛꯑꯣ꯫ ꯑꯗꯨꯒ ꯑꯃꯨꯛ ꯂꯥꯛꯈꯤꯁꯦꯕ꯫ ꯑꯗꯣ ꯏꯕꯨꯡ, ꯑꯩꯅ ꯏꯕꯨꯡꯗ ꯍꯥꯏꯗꯕ ꯋꯥ ꯑꯃ ꯂꯩꯌꯦ꯫ ꯑꯩꯁꯨ ꯉꯁꯥꯏꯈꯩ ꯀꯥꯎꯗꯅ ꯏꯕꯨꯡꯗ ꯍꯥꯏꯍꯧꯗ꯭ꯔꯦ꯫ ꯑꯩ ꯀꯤꯁꯨ ꯌꯥꯝꯅ ꯀꯤꯈꯠꯂꯛꯑꯦ꯫ ꯏꯕꯨꯡꯁꯨ ꯋꯥꯔꯤ ꯑꯁꯤ ꯇꯥꯔꯕꯗꯤ ꯁꯣꯏꯗꯅ ꯀꯤꯅꯤꯌꯦ꯫" "ꯀꯔꯤ ꯋꯥꯅꯣ ꯊꯥꯗꯣꯏ, ꯅꯪꯅ ꯍꯥꯏꯗꯨꯕꯣ?" "ꯏꯕꯨꯡ, ꯑꯩꯈꯣꯏ ꯑꯅꯤꯅ ꯎ ꯌꯥꯜꯂꯤꯕ ꯂꯣꯛꯆꯥꯎꯁꯦ ꯈꯨꯟꯒꯤ ꯃꯤ ꯑꯃꯠꯇ ꯆꯪꯅꯗꯕꯅꯦ꯫ ꯆꯪꯕꯁꯨ ꯊꯤꯡꯕꯅꯦ꯫ ꯃꯐꯝ ꯑꯁꯤꯗ ꯍꯤꯡꯆꯥꯕꯒꯤ ꯑꯁꯤꯕ ꯍꯛꯆꯥꯡ ꯑꯃ ꯅꯨꯡꯅ ꯅꯜꯂꯒ ꯂꯩ ꯍꯥꯏꯅꯕꯅꯦ꯫ ꯑꯗꯨꯒ ꯁꯤꯗ ꯊꯥꯏꯅ ꯁꯤꯡ ꯆꯟꯕ ꯆꯪꯈꯤꯕ ꯃꯤ ꯃꯌꯥꯝ ꯑꯃꯁꯨ ꯁꯤꯈ꯭ꯔꯦ ꯍꯥꯏꯅꯕꯅꯦ꯫ ꯂꯥꯛꯑꯣ ꯏꯕꯨꯡ, ꯏꯕꯥꯅꯤꯁꯨ ꯆꯠꯂꯁꯤ꯫ ꯎꯈꯣꯡꯀꯥꯗꯣ ꯄꯨꯔꯔꯣꯏꯁꯦ꯫ ꯏꯕꯨꯡ, ꯅꯪ ꯀꯔꯤꯃꯠꯇ ꯀꯤꯗ꯭ꯔꯣ? ꯑꯩꯅ ꯍꯥꯏꯔꯤꯁꯦ ꯑꯁꯦꯡꯕꯅꯦ꯫ ꯑꯁꯦꯡꯕꯅꯦ ꯑꯩꯅ ꯍꯥꯏꯔꯤꯁꯦ ꯏꯕꯨꯡ, ꯅꯪ ꯀꯩꯝꯇ ꯀꯤꯗꯕ꯭ꯔꯕ?" "ꯅꯪꯒꯤ ꯋꯥꯔꯤꯗꯣ ꯑꯩ ꯊꯥꯖꯩ꯫ ꯑꯗꯨꯒ ꯀꯤꯕꯗꯤ ꯑꯩ ꯀꯤꯗꯦ꯫ ꯑꯩꯅ ꯀꯤꯕꯗꯤ ꯑꯩꯒꯤ ꯏꯃꯥꯅ ꯑꯩꯕꯨ ꯊꯥꯗꯣꯛꯇꯨꯅ ꯆꯠꯈꯤꯒꯗ꯭ꯔꯥ ꯍꯥꯏꯕ ꯋꯥꯈꯜ ꯑꯁꯤ ꯈꯛꯇꯅꯤ ꯑꯩꯅ ꯌꯥꯝꯅ ꯀꯤꯕ꯫ ꯑꯗꯨꯒ ꯍꯧꯖꯤꯛꯇꯤ ꯅꯪꯁꯨ ꯌꯥꯎꯔꯦ꯫ ꯑꯩꯕꯨ ꯊꯥꯗꯣꯛꯇꯨꯅ ꯆꯠꯈꯤꯒꯗ꯭ꯔꯥ ꯍꯥꯏꯕ ꯈꯜꯂꯨꯕꯗ ꯑꯀꯤꯕ ꯐꯥꯎꯔꯤꯕꯁꯦ꯫" ꯊꯣꯏꯕꯒꯤ ꯋꯥꯗꯨ ꯇꯥꯕꯗ ꯊꯥꯗꯣꯏ ꯃꯄꯤ ꯃꯔꯥ ꯆꯦꯜꯂꯗꯨꯅ ꯊꯣꯏꯕꯕꯨ ꯅꯨꯡꯁꯤꯅ ꯌꯦꯡꯂꯗꯨꯅ, "ꯏꯕꯨꯡ, ꯑꯩ ꯏꯕꯨꯡꯕꯨ ꯊꯥꯗꯣꯛꯇꯨꯅ ꯀꯩꯗꯧꯅꯨꯡꯗ ꯆꯠꯂꯣꯏꯌꯦ꯫ ꯑꯗꯣ ꯍꯧꯖꯤꯛꯀꯤꯗꯤ ꯏꯕꯥꯅꯤ ꯌꯨꯝꯗ ꯍꯜꯂꯁꯦ꯫ ꯑꯗꯨꯒꯅꯦ, ꯃꯐꯝ ꯑꯁꯤꯗ ꯍꯤꯡꯆꯥꯕꯒꯤ ꯁꯨꯔꯨꯡ ꯑꯃꯁꯨ ꯂꯩ ꯍꯥꯏꯕꯅꯦ꯫ ꯑꯩ ꯌꯥꯝꯅ ꯀꯤꯌꯦ ꯏꯕꯨꯡ꯫ ꯂꯥꯛꯑꯣ, ꯌꯨꯝꯗ ꯍꯜꯂꯁꯦ꯫" "ꯍꯣꯏ, ꯍꯣꯏ꯫" ꯊꯣꯏꯕꯅ ꯎꯈꯣꯡ ꯈꯔ ꯑꯗꯣ ꯑꯀꯟꯕ ꯎꯔꯤ ꯑꯃꯅ ꯃꯐꯝ ꯑꯍꯨꯝ ꯊꯣꯛꯅ ꯀꯟꯅ ꯑꯃꯨꯛꯇ ꯄꯨꯂꯞ ꯂꯥꯛꯁꯤꯜꯂꯤ꯫ ꯑꯗꯨꯒ ꯌꯥꯝ ꯂꯥꯏꯅ ꯎꯈꯣꯡꯁꯤꯡ ꯑꯗꯣ ꯃꯔꯦꯡꯆꯨꯝꯗ ꯊꯥꯡꯒꯠꯂꯝꯃꯤ꯫ ꯑꯗꯨꯕꯨ ꯃꯣꯏ ꯑꯅꯤꯅ ꯀꯨꯝꯊꯗꯧꯔꯤꯕ ꯃꯥꯏꯀꯩ ꯑꯗꯨꯗꯤ ꯃꯣꯏ ꯑꯅꯤꯁꯨ ꯀꯥꯎꯔꯝꯃꯤ꯫ ꯑꯗꯨꯅ ꯃꯤꯀꯨꯞ ꯑꯃ ꯃꯥꯏꯀꯩ ꯊꯤꯗꯨꯅ ꯂꯩꯔꯝꯃꯤ꯫ ꯑꯗꯨꯒ ꯑꯃꯨꯛ ꯃꯥꯏꯀꯩ ꯈꯪꯗꯅ ꯆꯠꯄ ꯍꯧꯔꯝꯃꯤ꯫ ꯁꯨꯝ ꯆꯠꯄꯗꯨꯅ ꯏꯐꯨꯠ ꯊꯣꯛꯄ ꯂꯩꯈꯣꯡ ꯂꯩꯅꯥꯡ ꯉꯥꯛꯇꯁꯨ ꯂꯩꯕ ꯀꯣꯝ ꯑꯃ ꯊꯦꯡꯅꯔꯝꯃꯤ꯫ ꯑꯗꯨꯒꯤ ꯃꯃꯥꯡꯗ ꯆꯥꯎꯔꯕ ꯂꯤꯔꯕ ꯅꯨꯡꯖꯥꯎ ꯑꯃꯁꯨ ꯅꯥꯄꯤ ꯃꯔꯥꯡ ꯃꯌꯥꯝꯅ ꯀꯨꯞꯁꯤꯟꯗꯨꯅ ꯂꯩꯕ ꯎꯔꯝꯃꯤ꯫ ꯃꯗꯨ ꯎꯕꯗ ꯊꯣꯏꯕ ꯈꯣꯡꯐꯝ ꯆꯥꯗꯗꯨꯅ ꯇꯨꯒꯦ ꯇꯧꯕꯗ ꯃꯥꯒꯤ ꯎꯈꯣꯡꯁꯤꯡ ꯑꯗꯨꯗꯤ ꯀꯣꯝ ꯑꯗꯨꯗ ꯇꯥꯁꯤꯟꯈ꯭ꯔꯒ ꯊꯣꯏꯕꯗꯤ ꯊꯥꯗꯣꯏꯅ ꯃꯈꯨꯠ ꯄꯥꯏꯗꯨꯅ ꯌꯥꯜꯍꯧꯕꯗꯒꯤ ꯀꯣꯝ ꯑꯗꯨꯗ ꯇꯥꯍꯧꯈꯤꯗꯦ꯫ ꯃꯁꯤꯗ ꯉꯛꯂꯤꯕꯗꯤ ꯎꯈꯣꯡꯁꯤꯡ ꯑꯗꯣ ꯀꯣꯝ ꯑꯗꯨꯗ ꯍꯦꯛ ꯇꯥꯈꯤꯕꯒ ꯇꯞꯅ ꯇꯞꯅ ꯆꯥꯎꯈ꯭ꯔꯕ ꯁꯥꯡꯈ꯭ꯔꯕ ꯎꯈꯣꯡꯁꯤꯡ ꯑꯗꯨ ꯂꯣꯏꯅ ꯂꯨꯞꯈꯤꯕ ꯑꯁꯤꯅꯤ꯫ ꯃꯗꯨ ꯎꯕꯗ ꯊꯥꯗꯣꯏꯗꯨ ꯀꯤꯕꯅ ꯊꯣꯏꯕꯗ ꯀꯣꯟꯗꯨꯅ ꯀꯞꯂꯝꯃꯤ꯫ ꯑꯗꯨꯒ ꯊꯣꯏꯕꯅ ꯃꯐꯝ ꯑꯗꯨꯗꯒꯤ ꯊꯥꯗꯣꯏꯕꯨ ꯃꯐꯝ ꯆꯥꯕ ꯈꯨꯗꯣꯡ ꯊꯤꯔꯣꯏꯗꯕ ꯃꯐꯝ ꯑꯃꯗ ꯄꯨꯗꯨꯅ ꯊꯣꯛꯂꯛꯂꯝꯃꯤ꯫ ꯑꯗꯨꯕꯨ ꯊꯣꯏꯕꯅ ꯊꯥꯗꯣꯏꯕꯨ ꯄꯨꯗꯨꯅ ꯊꯣꯛꯂꯛꯂꯒ ꯂꯩꯔꯤꯕ ꯃꯐꯝ ꯑꯗꯨꯗꯤ ꯍꯤꯡꯆꯥꯕ ꯅꯟꯈꯤꯕ ꯅꯨꯡꯖꯥꯎ ꯑꯗꯨꯒꯤ ꯃꯊꯛꯇ ꯑꯣꯏꯔꯝꯃꯤ꯫ ꯑꯗꯨꯕꯨ ꯊꯥꯗꯣꯏꯗꯤ ꯍꯧꯖꯤꯛꯁꯨ ꯀꯞꯄ ꯇꯣꯛꯇ꯭ꯔꯤ꯫ "ꯏꯕꯨꯡ, ꯏꯕꯨꯡ, ꯅꯪ ꯑꯁꯤꯒꯤ ꯀꯣꯝꯗ ꯇꯥꯁꯤꯟꯗꯨꯅ ꯎ ꯂꯨꯞꯄꯒꯨꯝꯅ ꯂꯨꯞꯈ꯭ꯔꯗꯤ ꯑꯩ ꯀꯔꯤ ꯑꯣꯏꯍꯧꯒꯅꯤ? ꯇꯨ, ꯑꯗꯨꯛ ꯌꯥꯝꯅ ꯆꯥꯎꯈ꯭ꯔꯕ, ꯁꯥꯡꯈ꯭ꯔꯕ ꯎꯈꯣꯡꯁꯤꯡꯗꯣ ꯂꯣꯏꯅ ꯂꯨꯞꯈ꯭ꯔꯦ꯫ ꯑꯃꯠꯇ ꯎꯗ꯭ꯔꯦ ꯍꯥꯏꯕ꯫ ꯑꯗꯨꯒ ꯏꯕꯥꯅꯤ ꯌꯨꯝꯗ ꯀꯃꯥꯏꯅ ꯍꯟꯗꯣꯏꯅꯣ? ꯍꯧꯖꯤꯛ ꯂꯝꯕꯤꯁꯨ ꯈꯪꯗ꯭ꯔꯦ ꯏꯕꯥꯅꯤ꯫ ꯏꯕꯨꯡ, ꯑꯩ ꯌꯥꯝꯅ ꯄꯥꯈꯠꯂꯦ꯫ ꯑꯩ ꯀꯤꯌꯦ ꯏꯕꯨꯡ꯫" "ꯑꯩꯗꯤ ꯂꯝꯕꯤ ꯑꯣꯏꯅ ꯎꯔꯨꯔꯦ꯫ ꯃꯐꯝ ꯑꯁꯤꯗ ꯑꯁꯤꯒꯨꯝꯕ ꯇꯝꯊꯤꯔꯕ ꯑꯔꯦꯡ ꯑꯔꯦꯡ ꯄꯨꯊꯕꯤ ꯀꯣꯝ ꯑꯃ ꯂꯩꯔꯝꯒꯅꯤ ꯍꯥꯏꯕꯗꯤ ꯑꯩꯁꯨ ꯈꯪꯂꯨꯗꯦ꯫ ꯃꯥꯟꯁꯨ ꯃꯥꯟꯗꯦ꯫ ꯑꯗꯨꯅ ꯃꯐꯝ ꯑꯁꯤꯗ ꯂꯥꯛꯄ ꯃꯤ ꯂꯣꯏꯅ ꯈꯪꯗꯗꯨꯅ ꯀꯣꯝ ꯑꯁꯤꯗ ꯄꯨꯊꯗꯨꯅ ꯁꯤꯒꯅꯤ꯫ ꯑꯩꯁꯨ ꯉꯁꯤ ꯊꯥꯗꯣꯏ ꯅꯪ ꯌꯥꯎꯔꯝꯗ꯭ꯔꯕꯗꯤ ꯀꯣꯝ ꯑꯁꯤꯗ ꯇꯥꯁꯤꯟꯗꯨꯅ ꯁꯤꯔꯝꯂꯒꯗꯕꯅꯤ꯫" "ꯅꯪ ꯁꯤꯕ ꯌꯥꯔꯣꯏ꯫ ꯏꯕꯨꯡ ꯁꯤꯔꯗꯤ ꯑꯩꯁꯨ ꯏꯕꯨꯡꯅ ꯁꯤꯕ ꯃꯐꯝ ꯑꯁꯤꯗ ꯆꯣꯡꯊꯗꯨꯅ ꯁꯤꯅꯤꯌꯦ꯫" "ꯀꯞꯀꯅꯨꯁꯦ꯫ ꯍꯧꯖꯤꯛꯇꯤ ꯑꯩ ꯁꯤꯗ꯭ꯔꯤꯌꯦ꯫ ꯑꯗꯨꯒ ꯏꯃꯥꯒ ꯅꯪꯒ ꯊꯥꯗꯣꯛꯂꯝꯃꯒꯁꯨ ꯑꯩ ꯁꯤꯔꯣꯏꯌꯦ꯫ ꯀꯔꯤꯒꯨꯝꯕ ꯀꯣꯝ ꯑꯁꯤꯗ ꯇꯥꯁꯤꯜꯂꯝꯂꯕꯁꯨ ꯑꯩꯅ ꯉꯝꯗꯨꯅ ꯏꯃꯥ ꯅꯪꯒꯤꯗꯃꯛ ꯑꯃꯨꯛ ꯀꯥꯔꯛꯀꯅꯤ꯫ ꯑꯗꯨꯒꯅꯦ, ꯁꯤꯒꯨꯝꯕ ꯂꯨꯔꯕ ꯃꯤꯀꯨꯞ ꯑꯁꯤꯗ ꯅꯪꯅ ꯀꯞꯇꯨꯅ ꯂꯩꯔꯕꯗꯤ ꯑꯩ ꯋꯥꯈꯜ ꯑꯃꯠꯇ ꯊꯣꯛꯑꯔꯣꯏ꯫ ꯑꯩ ꯑꯣꯏꯅ ꯀꯣꯛ ꯍꯦꯟꯅ ꯉꯥꯎꯔꯅꯤ꯫ ꯑꯗꯨꯅ ꯀꯞꯄ ꯇꯣꯛꯇꯨꯅ ꯀꯔꯤ ꯇꯧꯁꯤꯒꯦ ꯍꯥꯏꯅ ꯏꯕꯥꯅꯤ ꯄꯨꯟꯅ ꯋꯥꯈꯜ ꯈꯟꯃꯤꯟꯅꯁꯤ꯫ ꯁꯦ, ꯀꯞꯀꯅꯨꯁꯦ꯫ ꯃꯝꯗ꯭ꯔꯤꯉꯩꯗ ꯌꯨꯝꯗ ꯍꯟꯅꯕ ꯇꯧꯁꯤ꯫" ꯊꯣꯏꯕꯅ ꯊꯦꯝꯕꯗꯒꯤ ꯊꯥꯗꯣꯏ ꯀꯞꯄ ꯇꯣꯛꯇꯨꯅ ꯅꯨꯡꯖꯥꯎ ꯑꯗꯨꯒꯤ ꯃꯊꯛꯇ ꯂꯦꯞꯇꯨꯅ ꯋꯥꯈꯜ ꯇꯧꯔꯝꯃꯤ꯫ ꯑꯗꯨꯕꯨ ꯆꯤꯡ ꯑꯗꯨꯒꯤ ꯂꯣꯛꯆꯥꯎ ꯑꯗꯨꯗꯤ ꯃꯥꯏꯀꯩ ꯃꯔꯤꯃꯛ ꯏꯃꯥꯟ ꯃꯥꯟꯅꯕꯇ ꯅꯠꯇꯅ ꯏꯁꯨꯛꯁꯨ ꯁꯨꯛꯂꯝꯃꯤ꯫ ꯑꯗꯨꯅ ꯊꯣꯏꯕꯒ ꯊꯥꯗꯣꯏꯒꯗꯨ ꯋꯥꯈꯜ ꯊꯣꯛꯄꯒꯤ ꯃꯍꯨꯠꯇ ꯍꯦꯟꯅ ꯋꯥꯈꯜ ꯉꯥꯎꯔꯝꯃꯤ꯫ ꯑꯗꯨꯅ ꯊꯣꯏꯕꯅ ꯅꯨꯡꯖꯥꯎ ꯑꯗꯨꯗꯒꯤ ꯊꯥꯗꯣꯏꯕꯨ ꯃꯈꯨꯠ ꯁꯝꯗꯨꯅ ꯑꯃꯨꯛ ꯀꯨꯝꯊꯔꯛꯂꯒ ꯃꯀꯣꯛ ꯄꯥꯏꯗꯨꯅ ꯂꯩ ꯂꯩꯗꯨꯅ ꯑꯃꯨꯛ ꯌꯦꯡꯂꯝꯃꯤ꯫ ꯅꯨꯃꯤꯠꯁꯨ ꯁꯨꯝ ꯂꯩꯊꯈꯤ, ꯃꯇꯝꯁꯨ ꯁꯨꯝ ꯊꯦꯡꯖꯤꯜꯂꯛ꯫ ꯊꯣꯏꯕ ꯃꯃꯥꯒꯤꯁꯨ ꯈꯟꯕꯗ ꯁꯨꯝ ꯋꯥꯁꯤꯜꯂꯛ꯫ ꯑꯗꯨꯅ ꯊꯣꯏꯕꯅ ꯁꯥꯎꯅꯤꯡꯃꯟꯈ꯭ꯔꯗꯨꯅ ꯍꯤꯡꯆꯥꯕ ꯅꯟꯗꯨꯅ ꯊꯝꯃꯤ ꯍꯥꯏꯔꯤꯕ ꯅꯨꯡꯖꯥꯎ ꯑꯗꯨꯗ ꯊꯣꯏꯕꯅ ꯍꯥꯏꯖꯤꯟꯗꯅ ꯀꯤꯟꯅ ꯊꯤꯜꯂꯝꯃꯤ꯫ ꯊꯣꯏꯕꯒꯤ ꯃꯄꯥꯡꯒꯜ ꯀꯜꯂꯕ ꯀꯤꯟꯖꯥꯎ ꯑꯗꯨꯅ ꯊꯤꯟꯕꯗ ꯅꯨꯡꯖꯥꯎ ꯑꯗꯣ ꯃꯐꯝ ꯈꯔ ꯆꯥꯎꯅ ꯀꯥꯏꯔꯝꯃꯤ꯫ ꯑꯗꯨꯒ ꯅꯨꯡꯖꯥꯎ ꯑꯗꯨꯒꯤ ꯃꯈꯣꯡ ꯑꯗꯨꯁꯨ ꯊꯛ ꯊꯛ ꯅꯤꯛꯂꯝꯃꯤ꯫ ꯃꯗꯨꯗ ꯑꯃꯨꯛ ꯊꯣꯏꯕꯅ ꯌꯥꯝꯅ ꯁꯥꯎꯅ ꯀꯟꯅ ꯂꯥꯎꯗꯨꯅ ꯆꯦꯟꯁꯤꯜꯂꯒ ꯑꯃꯨꯛ ꯀꯥꯎꯔꯝꯃꯤ꯫ ꯊꯣꯏꯕꯅ ꯍꯦꯛ ꯀꯥꯎꯕꯒ ꯅꯨꯡꯖꯥꯎ ꯑꯗꯣ ꯃꯐꯝ ꯆꯥꯗꯗꯨꯅ ꯅꯤꯛꯈꯥꯏꯔꯒ ꯆꯦꯟꯊꯈꯤꯔꯝꯃꯤ꯫ ꯑꯗꯨꯒ ꯅꯨꯡꯖꯥꯎ ꯑꯗꯨ ꯑꯔꯦꯡ ꯑꯔꯦꯡ ꯄꯨꯊꯕ ꯀꯣꯝ ꯑꯗꯨꯗ ꯇꯥꯁꯤꯟꯗꯨꯅ ꯂꯨꯞꯈꯤꯔꯝꯃꯤ꯫ ꯃꯗꯨ ꯎꯕꯗ ꯊꯣꯏꯕ ꯄꯨꯡꯉꯛ ꯉꯛꯇꯨꯅ ꯌꯦꯡꯗꯨꯅ ꯂꯩꯍꯧꯏ꯫ ꯑꯗꯨꯒ ꯊꯥꯗꯣꯏꯅ ꯊꯣꯏꯕꯒꯤ ꯃꯄꯥꯡꯒꯜ ꯈꯨꯀꯜ ꯆꯥꯔꯝꯗꯕ ꯃꯇꯧ ꯑꯗꯨꯗ ꯊꯥꯗꯣꯏꯅ ꯏꯉꯛ ꯉꯛꯂꯗꯨꯅ ꯊꯣꯏꯕꯗ ꯌꯦꯡꯗꯨꯅ ꯂꯩꯔꯝꯃꯤ꯫ ꯃꯤꯀꯨꯞ ꯈꯔꯒꯤ ꯃꯇꯨꯡꯗꯗꯤ ꯃꯣꯏ ꯑꯅꯤꯃꯛ ꯅꯨꯡ ꯑꯗꯨꯅ ꯅꯜꯂꯝꯕ ꯃꯐꯝ ꯑꯗꯨꯗ ꯑꯃꯨꯛ ꯌꯦꯡꯂꯨꯕꯗꯗꯤ ꯁꯅꯥ ꯂꯨꯄꯥ ꯄꯨꯝꯂꯪ ꯂꯪꯗꯨꯅ ꯂꯩꯕ ꯑꯃꯨꯛ ꯎꯔꯝꯃꯤ꯫ ꯃꯗꯨ ꯎꯕꯗ ꯃꯣꯏ ꯑꯅꯤ ꯍꯦꯟꯅ ꯑꯃꯨꯛ ꯉꯛꯈꯤꯔꯝꯃꯤ꯫ "ꯏꯕꯨꯡ, ꯁꯤꯕꯨ ꯁꯅꯥ ꯉꯥꯛꯇꯔꯣ?" "ꯈꯪꯗꯤꯌꯦ ꯊꯥꯗꯣꯏ, ꯅꯪ ꯌꯦꯡꯉꯣ, ꯅꯨꯄꯤꯗꯤ ꯁꯅꯥꯒꯤ ꯃꯔꯝꯗ ꯌꯥꯝꯅ ꯈꯪꯕꯅꯤ꯫" "ꯏꯕꯨꯡ, ꯅꯪꯒꯤꯗꯣ ꯀꯣꯆꯤ ꯑꯃꯁꯨ ꯌꯥꯎꯔꯤꯌꯦ꯫ ꯑꯗꯣ ꯏꯕꯨꯡ, ꯁꯤꯗꯤ ꯁꯅꯥ ꯉꯥꯛꯇꯅꯦ ꯍꯥꯏꯕ꯫ ꯏꯁ, ꯈꯨꯌꯥꯝꯁꯤꯕꯨ ꯀꯔꯤꯅꯣ? ꯅꯠꯇ꯭ꯔꯒ ꯏꯕꯥꯅꯤꯒꯤꯁꯦ ꯃꯪꯂꯣ ꯏꯕꯨꯡ?" "ꯃꯪꯕꯨ ꯏꯕꯥꯅꯤ ꯄꯨꯟꯅ ꯃꯪꯃꯤꯟꯅꯒꯗ꯭ꯔꯣ ꯊꯥꯗꯣꯏ? ꯑꯗꯣ ꯆꯨꯝꯗꯤ ꯆꯨꯝꯂꯦꯀꯣ ꯊꯥꯗꯣꯏ, ꯁꯅꯥꯅꯦ ꯍꯥꯏꯕ꯫" "ꯃꯥꯅꯦ ꯍꯥꯏꯕ ꯏꯕꯨꯡ, ꯁꯅꯥꯁꯤꯡꯁꯤꯅ ꯂꯣꯛꯆꯥꯎ ꯑꯁꯦ ꯄꯨꯡꯉꯥꯟ ꯉꯥꯜꯍꯜꯂꯦ ꯏꯕꯨꯡ꯫ ꯑꯗꯨꯒ ꯁꯤꯅ ꯀꯔꯤꯅꯣ ꯏꯕꯨꯡ? ꯁꯤꯗꯤ ꯁꯅꯥ ꯅꯠꯇꯤꯌꯦ꯫" "ꯀꯗꯥꯏ? ꯁꯤꯗꯤ ꯁꯅꯥ ꯅꯠꯇꯦ, ꯁꯔꯨꯅꯦ ꯊꯥꯗꯣꯏ꯫" "ꯍꯥ?" ꯊꯥꯗꯣꯏ ꯈꯪꯄ꯭ꯔꯦꯛ ꯈꯪꯅ ꯁꯔꯨꯗꯨ ꯊꯥꯗꯩ꯫ "ꯀꯤꯌꯦ ꯏꯕꯨꯡ!" "ꯁꯔꯨꯕꯨ ꯀꯔꯤꯒꯤ ꯀꯤꯗꯣꯏꯅꯣ? ꯅꯠꯇ꯭ꯔꯒ ꯅꯪꯅ ꯍꯥꯏꯕ ꯍꯤꯡꯆꯥꯕ ꯍꯥꯠꯂꯒ ꯅꯟꯗꯨꯅ ꯊꯝꯈꯤ ꯍꯥꯏꯕ ꯃꯐꯝ ꯅꯨꯡꯖꯥꯎꯗꯣ ꯁꯤ ꯑꯣꯏꯔꯖꯥꯠꯂꯣ ꯊꯥꯗꯣꯏ? ꯑꯗꯨꯒ ꯁꯔꯨ ꯑꯁꯤꯅ ꯍꯤꯡꯆꯥꯕꯗꯨꯒꯤ?" "ꯍꯣꯏ, ꯃꯥꯅꯦ ꯏꯕꯨꯡ꯫ ꯅꯨꯡꯖꯥꯎ ꯍꯥꯏꯗꯣ ꯍꯧꯖꯤꯛꯀꯤ ꯏꯕꯨꯡꯅ ꯀꯥꯎꯔꯒ ꯊꯥꯗꯈꯤꯕꯗꯣ ꯑꯣꯏꯅꯤꯌꯦ꯫ ꯑꯗꯨꯒ ꯁꯔꯨ ꯑꯁꯤꯅ ꯍꯤꯡꯆꯥꯕꯒꯤ꯫ ꯏꯕꯨꯡ, ꯆꯦꯜꯂꯁꯤ ꯂꯥꯛꯑꯣ꯫ ꯑꯩ ꯁꯅꯥꯒ ꯑꯃꯠꯇ ꯄꯥꯝꯖꯗ꯭ꯔꯦ꯫ ꯍꯤꯡꯆꯥꯕꯁꯦ ꯑꯃꯨꯛ ꯍꯦꯟꯒꯠꯂꯛꯑꯗꯤ ꯀꯃꯥꯏꯅ ꯇꯧꯅꯤ? ꯂꯥꯛꯑꯣ, ꯆꯦꯟꯁꯤ ꯂꯥꯛꯑꯣ ꯏꯕꯨꯡ꯫" ꯊꯣꯏꯕꯅ ꯀꯔꯤꯃꯠꯇ ꯀꯤꯗꯅ, "ꯍꯦꯟꯒꯠꯂꯛꯑꯒꯅ ꯑꯃꯨꯛ ꯑꯩꯅ ꯍꯥꯠꯂꯤꯗꯅ꯫ ꯑꯗꯨꯒ ꯀꯗꯥꯏ? ꯅꯪꯒꯤ ꯐꯤꯗꯣ ꯄꯤꯔꯛꯑꯣ꯫ ꯑꯩꯒꯤ ꯐꯤꯁꯤꯒꯗ ꯁꯅꯥꯁꯤꯡꯁꯦ ꯂꯣꯏꯅ ꯍꯥꯞꯆꯤꯜꯂꯒꯅꯦ, ꯌꯨꯝꯗ ꯍꯜꯂꯁꯤ꯫ ꯍꯧꯖꯤꯛꯇꯤ ꯌꯨꯝꯒꯤ ꯂꯝꯕꯤꯁꯨ ꯅꯤꯡꯁꯤꯡꯂꯛꯑꯦ꯫ ꯀꯗꯥꯏ? ꯐꯤꯗꯨ ꯄꯤꯔꯛꯑꯣ꯫" "ꯃꯤꯕꯨ ꯁꯨꯝ ꯋꯥꯔꯒ ꯂꯩꯕ ꯌꯥꯕ꯭ꯔꯣ? ꯍꯧꯖꯤꯛꯇꯤ ꯏꯃꯥꯒꯤ ꯃꯈꯣꯡ ꯑꯅꯥꯕꯁꯨ, ꯅꯪꯒꯤ ꯄꯥꯕꯒꯤ ꯃꯈꯨꯠ ꯑꯅꯥꯕꯁꯨ ꯐꯅꯕ ꯂꯥꯌꯦꯡꯂꯒꯗꯕꯅꯤ꯫ ꯌꯥꯗ ꯌꯥꯗ꯭ꯔꯒꯅ ꯁꯅꯥꯒꯤ ꯃꯈꯣꯡ ꯃꯈꯨꯠ ꯑꯣꯏꯅ ꯁꯤꯟꯗꯣꯛꯂꯗꯕꯅꯤ꯫" ꯊꯥꯗꯣꯏꯗꯨ ꯀꯤꯔꯝꯕꯗꯒꯤ ꯈꯪꯅꯣꯛ ꯅꯣꯛꯊꯣꯔꯛꯏ꯫ ꯑꯗꯨꯒ ꯁꯅꯥꯁꯤꯡꯗꯨ ꯐꯤ ꯑꯅꯤ ꯑꯗꯨꯗ ꯄꯨꯂꯞ ꯍꯥꯞꯆꯤꯜꯂꯒ ꯊꯣꯏꯕꯒ ꯊꯥꯗꯣꯏꯒꯗꯨ ꯆꯤꯡ ꯑꯗꯨꯗꯒꯤ ꯀꯨꯝꯊꯔꯛꯏ꯫ ꯆꯤꯡꯈꯣꯡ ꯌꯧꯕꯗꯗꯤ ꯅꯨꯃꯤꯠꯁꯨ ꯆꯤꯡꯌꯥ ꯆꯪꯂꯝꯂꯦ꯫ ꯑꯗꯨꯒ ꯌꯨꯝ ꯌꯧꯔꯛꯄꯗꯅ ꯄꯨꯡꯃꯝꯁꯨ ꯃꯝꯂꯦ꯫ ꯑꯗꯨꯕꯨ ꯌꯨꯝꯗ ꯄꯥꯈꯠꯅꯔꯝꯕ ꯑꯍꯜꯁꯤꯡ ꯑꯗꯣ ꯁꯅꯥꯁꯤꯡ ꯑꯗꯨꯕꯨ ꯎꯕꯗꯒꯤ ꯄꯥꯈꯠꯄꯁꯨ ꯂꯣꯏꯅ ꯐꯈꯤꯔꯝꯃꯤ꯫ ꯑꯁꯨꯝꯅ ꯁꯅꯥꯁꯤꯡ ꯑꯗꯣ ꯃꯤ ꯈꯪꯍꯟꯕꯗꯤ ꯌꯥꯗꯕꯅꯤꯅ ꯊꯣꯏꯕꯅ ꯊꯥꯗꯣꯏꯒ ꯇꯥꯟꯅꯗꯨꯅ ꯊꯥꯗꯣꯏꯒꯤ ꯌꯨꯝꯗ ꯇꯨꯃꯤꯟꯅ ꯂꯣꯏꯅ ꯂꯣꯠꯁꯤꯜꯂꯝꯂꯒ ꯊꯣꯏꯕ ꯃꯃꯥꯕꯨ ꯄꯣꯗꯨꯅ ꯌꯨꯝꯗ ꯍꯟꯗꯕ ꯌꯥꯗꯕꯅꯤꯅ ꯑꯃꯨꯛ ꯍꯜꯂꯛꯂꯝꯃꯤ꯫ ꯑꯗꯨꯒ ꯆꯥꯛ ꯆꯥꯗꯨꯅ ꯃꯃꯥ ꯃꯆꯥ ꯌꯥꯝ ꯍꯔꯥꯎꯅ ꯄꯣꯊꯥꯔꯝꯃꯤ꯫ ꯑꯗꯨꯕꯨ ꯅꯣꯡ ꯍꯦꯛ ꯉꯥꯟꯕꯒ ꯇꯦꯊꯕꯤꯗꯨ ꯆꯥꯅ ꯊꯛꯅꯕ ꯃꯌꯥꯝ ꯑꯃ ꯄꯨꯔꯒ ꯊꯣꯏꯕꯒꯤ ꯌꯨꯝꯗ ꯑꯃꯨꯛ ꯂꯥꯛꯂꯝꯃꯤ꯫ ꯑꯗꯨꯒ ꯊꯣꯏꯕꯒꯤ ꯏꯃꯨꯡꯗ ꯆꯪꯗꯨꯅ ꯊꯣꯏꯕꯒꯤ ꯃꯃꯥꯒꯤ ꯃꯇꯦꯡ ꯄꯥꯡꯕꯤꯕ, ꯆꯥꯛꯁꯪꯗ ꯆꯪꯗꯨꯅ ꯆꯥꯛꯀ ꯊꯣꯡꯕꯤꯕ ꯇꯧꯔꯛꯂꯝꯃꯤ꯫ ꯇꯦꯊꯕꯤꯒꯤ ꯃꯇꯧ ꯑꯗꯨꯗ ꯊꯣꯏꯕꯒꯤ ꯃꯃꯥ ꯃꯆꯥꯗꯤ ꯌꯥꯝꯅ ꯍꯩꯅꯖꯗꯕ, ꯑꯗꯨꯒ ꯌꯥꯝꯅ ꯄꯥꯈꯠꯄꯁꯨ ꯐꯥꯎꯔꯝꯃꯤ꯫ ꯑꯗꯨꯕꯨ ꯇꯥꯊꯤꯇ ꯑꯣꯏꯅ ꯆꯩꯔꯒ ꯇꯥꯟꯕꯗꯤ ꯊꯣꯏꯕ ꯃꯃꯥ ꯃꯆꯥꯅ ꯉꯝꯂꯝꯗꯦ꯫ ꯑꯗꯨꯕꯨ ꯊꯣꯏꯕꯅ ꯃꯆꯟꯅꯨꯄꯤ ꯑꯃꯒꯨꯝꯅ ꯑꯣꯏꯅ ꯈꯟꯗꯣꯛꯇꯨꯅ ꯇꯦꯊꯕꯤꯕꯨ ꯂꯣꯏꯅꯕꯤꯗꯨꯅ ꯃꯌꯨꯝꯗ ꯍꯟꯈꯤꯅꯕ ꯇꯦꯊꯕꯤꯗ ꯍꯥꯏꯔꯝꯃꯤ꯫ ꯑꯗꯨꯕꯨ ꯏꯀꯥꯏ ꯈꯪꯗꯕꯤ ꯇꯧꯉꯝꯕꯤ ꯇꯦꯊꯕꯤꯅꯤꯅ ꯊꯣꯏꯕꯒꯤ ꯃꯅꯥꯛꯇ ꯁꯨꯔꯨ ꯁꯨꯔꯨ ꯅꯩꯗꯨꯅ ꯂꯩꯔꯝꯃꯤ꯫ ꯃꯇꯝꯅ ꯁꯨꯝ ꯊꯦꯡꯖꯤꯜꯂꯛꯄꯅ ꯊꯣꯏꯕ ꯃꯃꯥꯕꯨ ꯄꯣꯗꯨꯅ ꯊꯥꯗꯣꯏꯒꯤ ꯌꯨꯝꯗ ꯑꯃꯨꯛ ꯆꯠꯅꯕ ꯊꯣꯛꯂꯛꯂꯝꯃꯤ꯫ ꯇꯦꯊꯕꯤꯁꯨ ꯊꯣꯡꯒꯥꯜ ꯐꯥꯎꯕ ꯌꯥꯝꯅ ꯍꯔꯥꯎꯅ ꯊꯤꯟꯗꯣꯔꯛꯏ꯫ "ꯊꯣꯏꯕ, ꯅꯪꯒꯤ ꯊꯕꯛꯇꯣ ꯈꯔ ꯊꯨꯅ ꯂꯣꯏꯁꯤꯜꯂꯣ, ꯑꯗꯨꯒ ꯑꯩꯈꯣꯏꯗ ꯊꯕꯛ ꯑꯃꯨꯛ ꯁꯨꯁꯦ꯫ ꯌꯥꯔꯗꯤ ꯅꯃꯥ ꯅꯆꯥ ꯑꯩꯈꯣꯏꯗ ꯑꯗꯨꯝ ꯂꯩꯔꯁꯦ꯫ ꯈꯪꯗꯦꯗ, ꯊꯣꯏꯕꯁꯦ ꯌꯥꯝꯅ ꯅꯨꯡꯁꯤꯕ ꯅꯨꯄꯥ ꯑꯃ ꯑꯣꯏ ꯂꯩꯔꯝꯃꯦ꯫ ꯍꯥꯟꯅ ꯈꯪꯖꯔꯝꯂꯕꯗꯤ ꯃꯁꯤꯒꯤ ꯆꯃꯣꯠꯅꯕ ꯆꯥꯎꯄꯣꯛ ꯑꯁꯦ ꯀꯥꯎꯊꯣꯛꯂꯝꯗꯧꯅꯤ꯫ ꯑꯦ ꯑꯦ, ꯃꯃꯤꯡ ꯄꯟꯕ ꯌꯥꯗꯦꯅꯦ, ꯂꯨꯝꯃꯒ ꯂꯩꯔꯝꯃꯤꯅꯦ꯫ ꯅꯪꯗꯤ ꯑꯗꯨꯗ ꯀꯩꯗꯧꯔꯝꯃꯤꯕ?" "ꯅꯪ ꯊꯣꯛꯂꯛꯄ ꯉꯥꯏꯔꯝꯂꯤꯅꯦ꯫ ꯑꯗꯣ ꯊꯣꯏꯕꯒ ꯅꯪꯒ ꯋꯥꯔꯤ ꯀꯔꯥꯏ ꯐꯥꯎꯕ ꯌꯧꯁꯤꯟꯅꯔꯒꯦ? ꯅꯠꯇꯦ, ꯅꯪꯉꯣꯟꯗ ꯊꯣꯏꯕꯗ ꯄꯨꯡꯂꯨꯞ ꯂꯨꯞꯂꯕ꯭ꯔꯥ ꯍꯥꯏꯕ? ꯑꯗꯨ ꯑꯣꯏꯔꯕꯗꯤ ꯅꯣꯏ ꯑꯅꯤ ꯂꯨꯍꯣꯡꯅꯕ ꯑꯩ ꯏꯄꯥꯗ ꯍꯥꯏꯔꯒꯦ꯫ ꯑꯗꯨꯒ ꯃꯥꯒꯤ ꯏꯪꯈꯣꯜꯁꯦ ꯍꯦꯛ ꯑꯩꯈꯣꯏꯅ ꯂꯧꯕꯒ ꯅꯣꯏ ꯑꯅꯤ ꯊꯣꯛ ꯂꯥꯎꯅ ꯈꯥꯏꯅꯍꯜꯂꯒ ꯃꯌꯨꯝꯁꯤꯗꯩ ꯇꯥꯟꯊꯣꯛꯈꯤꯒꯦ꯫" "ꯇꯥꯅꯤꯡꯗꯦꯍꯦ! ꯅꯕꯨꯛ ꯑꯗꯨ ꯌꯥꯝꯅ ꯐꯠꯇꯕ, ꯁꯥꯒꯤ ꯋꯥꯈꯜ ꯆꯦꯟꯕ꯫ ꯅꯪꯕꯨ ꯃꯤꯔꯣ, ꯍꯨꯏꯔꯣ, ꯍꯧꯗꯣꯡꯂꯣ, ꯎꯆꯤꯔꯣ? ꯑꯗꯨꯒꯅꯦ, ꯉꯁꯤꯗꯒꯤ ꯅꯪꯒ ꯑꯩꯒꯒꯤ ꯃꯔꯤꯁꯦ ꯂꯣꯏꯅꯔꯕꯅꯦ꯫ ꯅꯁꯛꯇꯣ ꯌꯦꯡꯅꯤꯡꯗꯦ꯫ ꯅꯃꯥꯏꯗꯣ ꯇꯤꯟ ꯁꯤꯠꯆꯜꯂꯛꯀꯅꯤ꯫ ꯑꯁꯨꯛ ꯌꯥꯝꯅ ꯐꯈ꯭ꯔꯕ ꯑꯩꯒꯤ ꯊꯣꯏꯕꯒ ꯏꯃꯥꯒꯁꯤꯕꯨ ꯅꯣꯏ ꯅꯃꯥ ꯅꯄꯥꯒ ꯄꯨꯜꯂꯒ ꯇꯥꯟꯊꯣꯛꯇꯨꯅ ꯃꯤꯒꯤ ꯏꯪꯈꯣꯜꯁꯦ ꯂꯧꯒꯦ ꯀꯥꯏꯅꯁꯨ ꯈꯜꯂꯤꯁꯤꯕꯨ? ꯍꯦ, ꯑꯩ ꯇꯦꯊꯕꯤꯅꯤꯀꯣ꯫ ꯇꯦꯛꯊꯕꯤ ꯑꯩ ꯂꯩꯔꯤꯉꯩꯗꯗꯤꯅꯦ, ꯃꯗꯨ ꯌꯥꯔꯣꯏ ꯈꯪꯉꯨ꯫ ꯑꯗꯨꯒ ꯃꯤ ꯎꯁꯤꯠꯇꯗꯅ ꯑꯩꯒꯤ ꯊꯣꯏꯕꯗ ꯑꯋꯥꯕ ꯍꯦꯛ ꯄꯤꯔꯕ, ꯅꯕꯨꯛꯇꯨꯗ ꯊꯥꯡꯅ ꯊꯤꯟꯗꯧꯅꯤ꯫ ꯍꯟꯗꯣꯛ, ꯑꯩ ꯂꯥꯛꯀꯦ꯫ ꯑꯩꯕꯨ ꯃꯪꯂ ꯇꯥꯏꯕꯪꯂꯅꯦ? ꯇꯦꯊꯕꯤ! ꯇꯦꯊꯕꯤ, ꯉꯥꯏꯈꯨꯑꯣ! ꯅꯪꯒꯤꯗꯣ ꯐꯥꯒꯤꯔꯣ, ꯑꯁꯦꯡꯕꯒꯤꯔꯣ? ꯇꯦꯊꯕꯤ! ꯇꯦꯊꯕꯤ! ꯏꯟꯅꯔꯛꯑꯣ, ꯏꯟꯅꯔꯛꯑꯣ! ꯅꯃꯥꯏꯗꯨꯗ ꯇꯤꯟ ꯁꯤꯠꯆꯟꯒꯦ ꯅꯪ꯫ ꯑꯗꯨꯒꯅꯦ, ꯅꯪꯒꯨꯝꯕ ꯐꯠꯇꯕ ꯃꯤ ꯑꯃꯒ ꯂꯨꯍꯣꯡꯗꯨꯅ ꯄꯨꯟꯁꯤ ꯆꯨꯞꯄ ꯂꯩꯃꯤꯟꯅꯗꯣꯏ ꯁꯔꯨꯛꯄꯨꯗꯤꯅꯦ, ꯊꯣꯏꯕꯒꯨꯝꯕ ꯃꯁꯛꯁꯨ ꯐꯖꯕ, ꯃꯁꯥꯁꯨ ꯅꯥꯟꯕ, ꯃꯕꯨꯛꯁꯨ ꯐꯕ ꯅꯨꯄꯥ 10-20ꯒꯅꯦ ꯄꯨꯟꯁꯤ ꯆꯨꯞꯄ ꯂꯩꯃꯤꯟꯅꯖꯒꯦꯍꯦ꯫ ꯍꯥ? ꯇꯦꯊꯕꯤ, ꯉꯥꯏꯈꯨꯑꯣ! ꯑꯩ ꯅꯪ ꯌꯥꯝꯅ ꯅꯨꯡꯁꯤꯌꯦꯕ꯫ ꯑꯩ ꯅꯪꯒ ꯀꯥꯏꯅꯕ ꯉꯝꯂꯣꯏꯌꯦꯕ, ꯇꯦꯊꯕꯤ꯫ ꯇꯦꯊꯕꯤ! ꯑꯣ, ꯈꯜꯂꯨꯕꯅ ꯑꯃ, ꯑꯣꯏꯔꯛꯄꯅ ꯑꯃ ꯍꯥꯏꯗꯣ ꯉꯁꯤꯗꯤ ꯑꯩꯉꯣꯟꯗ ꯊꯣꯛꯂꯕꯀꯣ꯫ ꯃꯁꯤ ꯄꯨꯝꯕ ꯊꯣꯏꯕꯅꯅꯦ꯫ ꯑꯗꯨꯅ ꯊꯣꯏꯕꯒꯤ ꯃꯃꯥ ꯃꯆꯥ ꯏꯪꯈꯣꯜ ꯑꯁꯤꯗꯒꯤ ꯇꯥꯟꯗꯤ ꯇꯥꯟꯊꯣꯛꯈꯤꯒꯦꯍꯦ꯫ ꯑꯗꯨꯕꯨ ꯇꯦꯊꯕꯤ, ꯅꯪ ꯑꯩꯒꯤ ꯑꯣꯏꯕ ꯐꯪꯗ꯭ꯔꯕꯗꯤ ꯊꯣꯏꯕꯒꯤꯁꯨ ꯑꯣꯏꯍꯜꯂꯣꯏꯀꯣ꯫ ꯑꯗꯨꯒ ꯑꯩꯁꯨ ꯅꯨꯄꯤ ꯊꯤꯕ ꯈꯪꯂꯔꯣꯏ꯫ ꯇꯦꯊꯕꯤ! ꯇꯦꯊꯕꯤ! ꯁꯣꯝꯗꯅ ꯊꯣꯏꯕꯒꯤ ꯃꯃꯥ ꯃꯆꯥꯗꯣ ꯊꯥꯗꯣꯏꯒꯤ ꯌꯨꯝ ꯌꯧꯗꯨꯅ ꯁꯅꯥꯁꯤꯡꯗꯨ ꯀꯔꯤ ꯇꯧꯁꯤꯒꯦ ꯍꯥꯏꯅ ꯈꯟꯅꯔꯝꯃꯤ꯫ ꯑꯗꯨꯒ ꯊꯣꯏꯕꯒꯤ ꯃꯃꯥꯅ ꯊꯥꯗꯣꯏꯗ ꯇꯦꯊꯕꯤꯒꯤ ꯋꯥꯔꯤ ꯑꯗꯨꯁꯨ ꯇꯝꯂꯝꯃꯤ꯫ ꯇꯦꯊꯕꯤꯒꯤ ꯋꯥꯔꯤ ꯇꯥꯕꯗ ꯊꯥꯗꯣꯏ ꯁꯅꯥ ꯂꯨꯄꯥꯒ ꯑꯃꯠꯇ ꯆꯪꯈꯤꯗ꯭ꯔꯦ꯫ ꯁꯥꯎꯗꯨꯅ ꯄꯩꯔꯒ ꯂꯩꯈ꯭ꯔꯦ꯫ ꯑꯗꯨꯕꯨ ꯊꯣꯏꯕꯒ ꯃꯃꯥꯒꯅ ꯊꯦꯝꯕꯗꯒꯤ ꯊꯥꯗꯣꯏ ꯁꯥꯎꯕ ꯈꯔ ꯐꯔꯝꯃꯤ꯫ ꯑꯗꯨꯒ ꯁꯅꯥꯁꯤꯡꯗꯨ ꯆꯌꯣꯜ ꯑꯃꯒꯤ ꯃꯇꯨꯡ ꯈꯔ ꯇꯞꯅ ꯃꯤꯔꯝꯗ ꯄꯨꯔꯒ ꯌꯣꯟꯅꯕ ꯊꯣꯏꯕꯅ ꯋꯥ ꯍꯧꯗꯣꯛꯂꯝꯃꯤ꯫ ꯊꯣꯏꯕꯒꯤ ꯋꯥ ꯑꯗꯨ ꯊꯥꯗꯣꯏꯁꯨ ꯃꯄꯥꯁꯨ ꯃꯃꯥꯁꯨ ꯌꯥꯔꯝꯃꯤ꯫ ꯑꯁꯨꯝꯅ ꯅꯨꯃꯤꯠ ꯑꯁꯤꯃꯗꯤ ꯊꯥꯗꯣꯏꯒꯤ ꯌꯨꯝꯗ ꯊꯣꯏꯕꯒꯤ ꯃꯃꯥ ꯃꯆꯥꯗꯨ ꯋꯥꯈꯜ ꯅꯨꯡꯉꯥꯏꯅ ꯂꯩꯃꯤꯟꯅꯔꯝꯃꯤ꯫ ꯁꯣꯝꯗꯅ ꯆꯥꯎꯄꯣꯛꯅ ꯃꯄꯥꯒ ꯃꯃꯥꯒꯗ ꯄꯥꯎ ꯍꯦꯟꯅ ꯇꯝꯁꯤꯟꯗꯨꯅ ꯊꯣꯏꯕꯕꯨ ꯌꯨꯝꯗ ꯍꯦꯛ ꯍꯜꯂꯛꯄꯒ ꯐꯨꯒꯅꯤ ꯍꯥꯏꯗꯨꯅ ꯉꯥꯏꯗꯨꯅ ꯂꯩꯔꯝꯃꯤ꯫ ꯑꯗꯨꯒ ꯇꯦꯊꯕꯤꯁꯨ ꯊꯣꯏꯕꯕꯨ ꯄꯥꯝꯃꯟꯈꯤꯕꯅ ꯊꯣꯏꯕꯅ ꯊꯕꯛ ꯁꯨꯕ ꯆꯠꯂꯤꯕ ꯃꯐꯝ ꯑꯁꯤ ꯀꯗꯥꯏꯗꯅꯣ ꯍꯥꯏꯅ ꯊꯤꯕ ꯍꯧꯔꯛꯂꯝꯃꯤ꯫ ꯑꯁꯨꯝꯅ ꯅꯨꯃꯤꯗꯥꯡ ꯋꯥꯏꯔꯝꯒꯤ ꯃꯇꯝꯅꯤ꯫ ꯊꯣꯏꯕꯅ ꯃꯃꯥꯕꯨ ꯄꯣꯗꯨꯅ ꯌꯨꯝꯗ ꯑꯃꯨꯛ ꯍꯟꯅꯕ ꯊꯥꯗꯣꯏꯒꯤ ꯌꯨꯝꯗꯒꯤ ꯊꯣꯛꯂꯛꯂꯝꯃꯤ꯫ ꯑꯗꯨꯒ ꯊꯥꯗꯣꯏꯒ ꯃꯧꯄ꯭ꯋꯥ ꯅꯤꯄꯥꯒꯁꯨ ꯊꯣꯏꯕꯒꯤ ꯃꯃꯥ ꯃꯆꯥꯕꯨ ꯈꯨꯜꯒꯤ ꯃꯆꯤꯟ ꯐꯥꯎꯕ ꯊꯤꯟꯕ ꯊꯣꯛꯂꯛꯂꯝꯃꯤ꯫ ꯇꯦꯊꯕꯤꯁꯨ ꯊꯣꯏꯕꯒꯤ ꯈꯣꯡꯒꯨꯜ ꯂꯤꯗꯨꯅ ꯁꯨꯝ ꯂꯥꯛꯄꯅ ꯊꯣꯏꯕꯒ ꯊꯥꯗꯣꯏꯒ ꯌꯥꯝ ꯅꯨꯡꯁꯤꯅꯕ ꯃꯇꯧꯗ ꯊꯣꯛꯂꯛꯄꯗꯨ ꯂꯥꯞꯅ ꯎꯔꯝꯃꯤ꯫ ꯑꯩꯒꯤ ꯊꯣꯏꯕꯒ ꯌꯥꯝ ꯍꯔꯥꯎꯅ, ꯌꯥꯝ ꯅꯨꯡꯁꯤꯅꯕꯒꯤ ꯃꯇꯧꯗꯒ ꯂꯥꯛꯃꯤꯟꯅꯔꯤꯕꯤ ꯅꯨꯄꯤ ꯑꯁꯤꯗꯤ ꯀꯅꯥꯅꯣ? ꯃꯁꯛ ꯑꯁꯦ ꯑꯩꯉꯣꯟꯗꯒꯤ ꯍꯦꯟꯅ ꯐꯖꯕꯁꯨ ꯃꯥꯜꯂꯤꯅꯦ꯫ ꯇꯨꯃꯤꯟꯅ ꯑꯃꯨꯛꯇ ꯌꯦꯡꯒꯦꯗ ꯑꯩ꯫ ꯊꯥꯗꯣꯏ, ꯂꯩꯍꯧꯔꯣ ꯌꯥꯔꯦ꯫ ꯏꯃꯥꯒ ꯏꯕꯥꯅꯤ ꯑꯗꯨꯝ ꯆꯠꯈ꯭ꯔꯒꯦ꯫ ꯅꯆꯤꯜ ꯅꯧꯄꯥ ꯂꯩꯍꯧꯔꯣ, ꯂꯩꯍꯧꯔꯣ꯫ ꯅꯄꯥ ꯃꯊꯟꯗ ꯑꯃꯨꯛ ꯄꯥꯈꯠꯅꯤ꯫ ꯍꯣꯏ ꯏꯃꯥ꯫ ꯑꯗꯣ ꯏꯃꯥ, ꯌꯨꯝ ꯌꯧꯔꯒ ꯆꯥꯛ ꯑꯃꯨꯛ ꯊꯣꯡꯂꯅꯨꯀꯣ꯫ ꯑꯩꯅ ꯌꯣꯝꯂꯤꯕ ꯆꯥꯛ ꯍꯤꯟꯖꯥꯡꯁꯦ ꯑꯗꯨꯝ ꯆꯥꯔꯒ ꯄꯣꯊꯥꯔꯣ꯫ ꯑꯗꯨꯒꯅꯦ ꯏꯃꯥ, ꯅꯣꯏꯗ ꯅꯨꯄꯤ ꯑꯃ ꯁꯨꯝ ꯂꯥꯛꯑꯦ ꯍꯥꯏꯕꯗꯣ ꯂꯥꯛꯍꯟꯒꯅꯨꯀꯣ꯫ ꯑꯩ ꯀꯞꯆꯁꯅꯤ꯫ ꯀꯔꯤꯒꯤ ꯏꯃꯧꯅ ꯀꯞꯇꯣꯏꯅꯣꯅꯦ? ꯀꯞꯄ ꯌꯥꯗꯦꯀꯣ꯫ ꯑꯩꯒꯤ ꯏꯆꯥ ꯊꯣꯏꯕꯅ ꯃꯆꯟ ꯅꯨꯄꯤꯒꯨꯝꯅ ꯈꯟꯖꯕꯅꯤ꯫ ꯐꯔꯦ, ꯐꯔꯦ, ꯌꯨꯝꯗ ꯆꯪꯈ꯭ꯔꯣꯀꯣ꯫ ꯍꯣꯏ ꯏꯃꯥ꯫ ꯑꯗꯣ ꯍꯌꯦꯡ ꯃꯝꯂꯤꯀꯥꯟꯗꯒꯤ ꯑꯩꯈꯣꯏꯗ ꯂꯥꯛꯎꯀꯣ꯫ ꯌꯨꯝꯒꯤ ꯊꯣꯡꯀꯥꯗꯣ ꯐꯖꯅ ꯂꯣꯟꯁꯤꯜꯂꯝꯂꯒ꯫ ꯅꯠꯇ꯭ꯔꯕꯗꯤ ꯏꯀꯥꯏ ꯈꯪꯗꯕꯤꯗꯣ ꯑꯃꯨꯛ ꯂꯥꯛꯑꯒ ꯑꯃꯨꯛ ꯂꯩꯒꯦ ꯍꯥꯏꯔꯛꯀꯅꯤ꯫ ꯍꯣꯏ, ꯍꯌꯦꯡꯗꯣ ꯉꯟꯅ ꯑꯗꯨꯝ ꯂꯥꯛꯑꯒꯦ꯫ ꯑꯗꯣ ꯅꯣꯏ ꯑꯅꯤ ꯆꯪꯈ꯭ꯔꯣ, ꯃꯝꯗꯧꯔꯦ ꯍꯥꯏꯕ꯫ ꯂꯩꯍꯧꯔꯦꯀꯣ ꯏꯕꯨꯡ꯫ ꯏꯃꯥ, ꯂꯩꯍꯧꯔꯦ꯫ ꯍꯦꯔꯥ, ꯑꯩꯒꯤ ꯊꯣꯏꯕꯅ ꯊꯕꯛ ꯁꯨꯔꯤꯕ ꯌꯨꯝꯗꯨꯒꯤ ꯃꯆꯥ ꯃꯁꯨ ꯍꯥꯏꯗꯣ ꯑꯣꯏꯔ ꯃꯥꯜꯂꯦꯅꯦ꯫ ꯑꯗꯨꯒ ꯑꯩꯕꯨ ꯏꯀꯥꯏ ꯈꯪꯗꯕꯤ ꯀꯥꯏꯅ꯫ ꯈꯪꯉꯤꯗꯅ ꯅꯪ, ꯑꯩꯒꯤ ꯊꯣꯏꯕꯁꯤꯕꯨ ꯑꯩꯉꯣꯟꯗꯒꯤ ꯃꯨꯟꯒꯦ ꯀꯥꯏꯅꯁꯨ ꯈꯜꯂꯤꯕ ꯁꯥꯔꯤ꯫ ꯅꯪ ꯈꯪꯅꯦꯕ ꯅꯪ ꯏꯀꯥꯏ ꯈꯪꯗꯕꯤ ꯀꯥꯏꯅ꯫ ꯍꯌꯦꯡꯗꯤ ꯅꯣꯡꯉꯥꯟꯗ꯭ꯔꯤꯉꯩꯗꯒꯤ ꯊꯣꯏꯕꯒꯤ ꯃꯌꯨꯝꯗ ꯆꯠꯂꯒ ꯂꯩꯁꯤꯟꯒꯦ ꯈꯪꯅꯤ꯫ ꯀꯥꯏꯗ ꯆꯠꯈ꯭ꯔꯦ ꯑꯩꯒꯤ ꯊꯣꯏꯕꯒ ꯏꯃꯥꯒꯗꯣ? ꯃꯇꯨꯡ ꯏꯟꯅꯒꯦꯅꯦ꯫ ꯄꯦꯊꯕꯤ ꯇꯨꯃꯤꯟꯅ ꯊꯣꯏꯕꯒꯤ ꯃꯃꯥ ꯃꯆꯥꯒꯤ ꯃꯇꯨꯡ ꯏꯟꯅꯗꯨꯅ ꯆꯠꯈꯤ꯫ ꯑꯗꯨꯒ ꯊꯣꯏꯕꯒꯤ ꯌꯨꯝ ꯌꯧꯔꯝꯗꯥꯏ ꯐꯥꯎꯕ ꯏꯟꯅꯔꯝꯂꯒ ꯇꯦꯊꯕꯤ ꯃꯌꯨꯝꯗ ꯑꯃꯨꯛ ꯍꯟꯈꯤ꯫ ꯑꯗꯨꯕꯨ ꯊꯣꯏꯕꯒ ꯃꯃꯥꯒꯅꯤ ꯌꯨꯝꯗ ꯍꯦꯛ ꯆꯪꯂꯛꯄꯒ ꯆꯥꯎꯄꯣꯛꯀ ꯃꯅꯥꯎꯅꯨꯄꯥ ꯑꯅꯤꯗꯨꯒ ꯃꯃꯥ ꯇꯥꯃꯨꯒ ꯃꯄꯥ ꯑꯆꯧꯒꯗꯨ ꯊꯣꯏꯕ ꯍꯜꯂꯛꯄ ꯉꯥꯏꯗꯨꯅ ꯂꯩꯔꯝꯃꯤ꯫ ꯑꯗꯨꯒ ꯊꯣꯏꯕꯅ ꯃꯃꯥ ꯐꯥꯎꯕ ꯃꯅꯪꯒꯟꯗꯒꯤ ꯊꯥꯡꯊꯗ꯭ꯔꯤꯉꯩꯗ ꯆꯥꯎꯄꯣꯛꯅ ꯀꯟꯅ ꯆꯦꯟꯁꯤꯜꯂꯛꯂꯒ ꯊꯣꯏꯕꯗ ꯐꯨꯕ ꯍꯧꯔꯛꯂꯝꯃꯤ꯫ ꯇꯥꯆꯧ, ꯇꯥꯆꯧ, ꯀꯩꯅꯣ? ꯀꯩꯅꯣ ꯇꯧꯏꯗꯨꯕꯣ? ꯁꯦ, ꯏꯃꯥꯗ ꯁꯣꯛꯀꯅꯤꯌꯦ꯫ ꯏꯃꯥ ꯍꯥꯟꯅ ꯏꯃꯨꯡꯗ ꯄꯨꯁꯤꯜꯂꯒ ꯋꯥꯔꯤ ꯐꯖꯅ ꯁꯥꯁꯦꯕ꯫ ꯅꯪꯒꯤ ꯃꯇꯝ ꯂꯣꯏꯔꯦ꯫ ꯅꯪ ꯉꯁꯤ ꯑꯩꯅ ꯍꯥꯠꯇꯣꯛꯑꯗꯕꯅꯦ꯫ ꯑꯆꯧꯅ, ꯆꯥꯎꯄꯣꯛ, ꯉꯥꯏꯈꯣ꯫ ꯃꯃꯥꯗꯣ ꯍꯥꯟꯅ ꯊꯝꯍꯟꯈꯣ꯫ ꯑꯗꯨꯒꯅꯦ, ꯊꯣꯏꯕꯁꯦ ꯄꯨꯜꯂꯒ ꯏꯄꯥ ꯏꯆꯥ ꯆꯪꯗꯅ ꯐꯨꯁꯤ꯫ ꯉꯁꯤꯗꯤ ꯈꯥꯝꯕꯤꯅꯕ ꯃꯈꯨꯔꯥ ꯌꯥꯏꯃꯍꯣꯏꯁꯨ ꯀꯅꯥꯃꯠꯇ ꯂꯩꯇꯕꯅꯤ꯫ ꯅꯨꯄꯤ ꯃꯄꯥꯝꯗ ꯃꯊꯤꯕꯣꯡ ꯆꯥꯕ ꯂꯣꯏꯅ ꯆꯠꯈꯤꯕꯅꯤ꯫ ꯃꯆꯥꯅꯨꯄꯥ ꯑꯅꯤꯗꯨꯅ, ꯄꯥꯕꯒ ꯏꯃꯥꯒ ꯌꯥꯎꯔꯛꯑꯅꯨꯅꯦ, ꯑꯩꯈꯣꯏ ꯑꯍꯨꯝ ꯐꯨꯒꯦ꯫ ꯏꯃꯥ ꯄꯥꯕ ꯌꯦꯡꯂꯒ ꯂꯩꯌꯨ꯫ ꯑꯗꯨꯒꯅꯦ, ꯊꯣꯏꯕꯁꯦ ꯃꯈꯣꯡ ꯃꯈꯨꯠ ꯍꯥꯟꯅ ꯄꯨꯟꯁꯤꯜꯂꯨꯀꯣ꯫ ꯄꯤꯛꯂꯤꯉꯩꯗ ꯊꯣꯏꯕꯅ ꯅꯆꯤꯟ ꯅꯅꯥꯎ ꯑꯍꯨꯝꯃꯛ ꯑꯃꯨꯛꯇꯗ ꯄꯨꯂꯞ ꯄꯨꯈ꯭ꯔꯤ ꯋꯥꯡꯃ ꯂꯥꯟꯅꯅꯦ ꯂꯪꯈꯤꯕꯗꯣ ꯏꯃꯥꯒꯤ ꯃꯤꯠꯇ ꯍꯧꯖꯤꯛꯁꯨ ꯁꯪ ꯁꯪꯅ ꯎꯔꯤꯕꯅꯤ꯫" ꯆꯥꯎꯄꯣꯛꯅ, "ꯏꯃꯥ, ꯃꯗꯨ ꯑꯩꯈꯣꯏꯅ ꯄꯤꯛꯂꯤꯉꯩꯒꯤ ꯋꯥꯔꯤꯅꯤ꯫ ꯍꯧꯖꯤꯛꯇꯤ ꯃꯗꯨ ꯌꯥꯔꯔꯣꯏꯅꯦ, ꯏꯃꯥ꯫" "ꯍꯩ, ꯅꯃꯥꯗꯣ ꯁꯤꯔꯁꯨ ꯌꯥꯔꯕꯅꯤꯅꯦ꯫ ꯑꯗꯨ ꯑꯗꯨꯝ ꯊꯥꯗꯔꯝꯃꯨꯅꯦ꯫ ꯑꯗꯨꯒ ꯅꯪ ꯌꯥꯝ ꯊꯨꯅ ꯊꯣꯛꯂꯛꯎ ꯂꯥꯎ꯫ ꯍꯦꯔꯥ, ꯑꯩꯒꯤ ꯅꯨꯄꯤꯒꯁꯨ ꯃꯨꯟꯒꯦꯒ ꯇꯧꯔꯤꯌꯦ꯫ ꯂꯥꯎ, ꯂꯥꯎ, ꯌꯥꯝ ꯊꯨꯅ ꯃꯄꯥꯟꯗ ꯂꯥꯎ꯫" ꯊꯣꯏꯕꯒꯤ ꯃꯃꯥꯗꯨ ꯐꯃꯨꯡꯗ ꯊꯅꯝꯂꯒ ꯃꯄꯥꯟꯗ ꯊꯣꯛꯂꯛꯏ ꯊꯣꯏꯕ꯫ ꯑꯗꯨꯕꯨ ꯃꯃꯥꯗꯤ ꯄꯥꯈꯠꯄꯅ ꯆꯠꯄꯁꯨ ꯉꯝꯗꯅ ꯃꯆꯥ ꯊꯣꯏꯕꯕꯨ ꯊꯣꯛꯈꯤꯗꯅꯕ ꯍꯥꯏꯗꯨꯅ ꯀꯞꯍꯧꯏ꯫ ꯑꯗꯨꯒ ꯊꯣꯏꯕꯅ ꯃꯄꯥꯟꯗ ꯍꯦꯛ ꯊꯣꯛꯂꯛꯄꯒ ꯆꯥꯎꯄꯣꯛꯀꯤ ꯃꯆꯤꯟ ꯃꯅꯥꯎꯅ ꯊꯣꯏꯕꯕꯨ ꯊꯧꯔꯤ ꯑꯃꯅ ꯃꯈꯣꯡ ꯃꯈꯨꯠ ꯄꯨꯟꯁꯤꯜꯂꯝꯃꯤ꯫ ꯑꯗꯨꯒ ꯇꯥꯃꯣꯁꯨ ꯑꯆꯧꯁꯨ ꯌꯥꯎꯔꯒ ꯊꯣꯏꯕꯗ ꯄꯪꯐꯨꯗ ꯐꯨꯕ ꯍꯧꯔꯛꯂꯝꯃꯤ꯫ ꯊꯣꯏꯕꯅ ꯀꯔꯤ ꯃꯔꯝꯒꯤꯅꯣ ꯍꯥꯏꯅ ꯐꯅ ꯍꯪꯂꯕꯁꯨ ꯄꯪꯐꯨꯗ ꯐꯨꯔꯛꯂꯝꯃꯤ꯫ ꯏꯃꯨꯡꯗꯅ ꯃꯃꯥꯗꯨ ꯐꯃꯨꯡꯗꯒꯤ ꯑꯣꯟꯊꯗꯨꯅ ꯁꯤꯠꯂ ꯁꯤꯠꯂꯒ ꯂꯥꯛꯂꯒ ꯀꯞꯇꯨꯅ ꯃꯆꯥ ꯊꯣꯏꯕꯕꯨ ꯐꯨꯕꯤꯗꯅꯕ ꯍꯥꯏꯖꯔꯝꯃꯤ꯫ ꯃꯗꯨꯗ ꯇꯥꯃꯣꯅ, "ꯌꯦꯡꯉꯨꯅꯦ, ꯂꯤꯟ ꯃꯥꯟꯈꯩ ꯁꯤꯠꯂ ꯁꯤꯠꯂꯒ ꯂꯥꯛꯏ ꯃꯥꯜꯂꯤꯅꯦꯍꯦ꯫ ꯅꯪꯗ ꯁꯤꯈ꯭ꯔꯣꯅꯦ ꯁꯤꯅꯤꯡꯗꯕꯤ꯫ ꯅꯣꯏꯅꯦ ꯊꯣꯏꯕꯁꯨ ꯐꯨꯀꯣ꯫ ꯑꯩ ꯃꯃꯥꯁꯦ ꯃꯁꯝꯁꯦ ꯄꯥꯏꯔꯒ ꯁꯣꯔꯣ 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 ꯆꯤꯡꯊꯣꯔꯛꯀꯦ꯫ ꯉꯁꯤꯗꯤ ꯃꯃꯥ ꯃꯆꯥꯁꯦ ꯋꯥꯏ ꯇꯩꯅꯕ ꯅꯨꯔꯥ ꯁꯨꯝꯒꯨꯝ ꯁꯨꯝꯒꯦꯍꯦ꯫" ꯊꯣꯏꯕꯅ, "ꯏꯃꯥꯍꯜ, ꯑꯩꯒꯤ ꯏꯃꯥꯗ ꯀꯔꯤꯃꯠꯇ ꯇꯧꯒꯅꯨ, ꯏꯃꯥꯍꯜ, ꯏꯃꯥꯍꯜ!" ꯆꯥꯎꯄꯣꯛꯅ, "ꯃꯃꯥ ꯁꯣꯛꯄ ꯌꯥꯗꯕ ꯃꯆꯥ ꯀꯥꯏꯗꯨꯅꯤꯅꯦ, ꯍꯥ? ꯑꯩꯉꯣꯟꯗꯗꯤ ꯐꯨꯅꯤꯡꯕ ꯐꯨꯖꯧ, ꯑꯩꯒꯤ ꯏꯃꯥ ꯁꯣꯛꯂꯗꯤ ꯅꯣꯏ ꯅꯥꯇꯩ ꯆꯥꯔꯣꯏ ꯀꯥꯏꯅ ꯍꯥꯏꯕꯗꯨꯅꯦꯕ ꯅꯪꯒꯤ ꯃꯑꯣꯡ ꯃꯇꯧꯁꯦ꯫ ꯑꯗꯨꯗꯤ, ꯏꯃꯥ, ꯃꯃꯥꯗꯨ ꯐꯨꯍꯦ!" ꯑꯆꯧꯅ, "ꯐꯨꯕꯤꯅꯨ ꯍꯥꯏꯔꯒꯅ ꯅꯣꯏꯒꯤ ꯏꯪꯈꯣꯜꯁꯦ ꯑꯩꯉꯣꯟꯗ ꯍꯧꯖꯤꯛꯃꯛ ꯄꯤꯌꯨ꯫ ꯑꯣ, ꯑꯩꯒꯤ ꯏꯄꯥꯅ ꯊꯝꯕꯤꯔꯝꯕ ꯏꯪꯈꯣꯜ ꯑꯁꯤꯒꯤ ꯑꯣꯏꯔꯕꯗꯤ, ꯈꯨꯔꯥꯍꯜ, ꯅꯪ ꯂꯧꯖꯔꯣ꯫ ꯑꯩꯒꯤ ꯏꯃꯥꯒ ꯑꯩꯒ ꯊꯥꯗꯣꯛꯄꯤꯌꯨ꯫" "ꯑꯁꯦꯡꯕꯔꯅꯦ ꯊꯣꯏꯕ? ꯑꯗꯨꯗꯤ ꯏꯆꯥꯁꯥ, ꯃꯃꯥ ꯃꯆꯥꯁꯤ ꯐꯨꯕꯤꯔꯅꯨ ꯍꯩ꯫" ꯆꯥꯎꯄꯣꯛꯅ, "ꯄꯥꯕꯒꯤꯗꯤ ꯏꯪꯈꯣꯜ ꯐꯪꯈ꯭ꯔꯦ꯫ ꯑꯩꯒꯤ ꯇꯦꯊꯕꯤꯗꯤ ꯑꯩꯒꯤ ꯑꯃꯨꯛ ꯍꯟꯅ ꯑꯣꯏꯕ ꯐꯪꯂꯔꯣꯏꯅꯦ ꯄꯥꯕ꯫ ꯑꯗꯨꯅ ꯃꯃꯥ ꯃꯆꯥꯁꯦ ꯍꯥꯠꯇꯣꯛꯂꯗꯕꯅꯦ ꯍꯧꯖꯤꯛ꯫" ꯊꯣꯏꯕ ꯁꯥꯎꯔꯝꯗꯕꯗꯒꯤ ꯈꯪꯁꯥꯎ ꯁꯥꯎꯔꯛꯏ꯫ ꯃꯃꯥꯅꯁꯨ ꯊꯣꯏꯕꯗ ꯐꯨꯔꯣ ꯍꯥꯏꯅ ꯑꯌꯥꯕꯁꯨ ꯄꯤꯔꯛꯂꯝꯃꯤ꯫ ꯑꯗꯨꯅ ꯊꯣꯏꯕꯗ ꯄꯨꯜꯂꯤꯕ ꯊꯧꯔꯤ ꯑꯗꯣ ꯊꯣꯏꯕꯅ ꯌꯥꯝ ꯂꯥꯏꯅ ꯊꯥꯗꯠꯇꯨꯅ ꯆꯥꯎꯄꯣꯛꯀꯤ ꯃꯆꯤꯜ ꯃꯅꯥꯎꯒ ꯃꯈꯨꯔꯥ ꯑꯆꯧꯒꯗꯣ ꯃꯊꯣꯡ ꯃꯔꯝ ꯈꯪꯗꯈꯩ ꯙꯝ ꯙꯝ ꯂꯥꯎꯅ ꯐꯨꯊꯔꯛꯂꯦ꯫ ꯑꯗꯨꯒ ꯇꯥꯃꯣꯕꯨꯁꯨ ꯊꯣꯏꯕꯅ ꯐꯨꯕꯗ ꯌꯥꯎꯔꯝꯃꯤ꯫ ꯑꯁꯨꯝꯅ ꯑꯆꯧꯒꯤ ꯃꯆꯥꯒ ꯃꯃꯥꯒꯗꯨ ꯐꯨꯃꯟꯗꯅ ꯈꯥꯡꯕ ꯉꯝꯗ꯭ꯔꯗꯨꯅ ꯀꯞꯄꯒ "ꯂꯥꯜꯂꯦ, ꯂꯥꯜꯂꯦ" ꯍꯥꯏꯅ ꯆꯦꯟꯈꯤꯔꯝꯃꯤ꯫ ꯑꯗꯨꯒ ꯊꯣꯏꯕ ꯃꯃꯥꯕꯨ ꯍꯨꯒꯠꯇꯨꯅ ꯀꯣꯜꯂꯒ ꯄꯨꯟꯅ ꯑꯃꯨꯛ ꯀꯞꯃꯤꯟꯅꯔꯝꯃꯤ꯫ ꯑꯁꯨꯝꯅ ꯑꯍꯤꯡ ꯑꯁꯤꯃ ꯊꯣꯏꯕꯒꯤ ꯃꯃꯥ ꯃꯆꯥ ꯇꯨꯝꯗꯕꯤꯗ ꯅꯣꯡꯉꯥꯟꯈꯤꯔꯝꯃꯤ꯫ ꯑꯗꯨꯒ ꯅꯣꯡ ꯍꯦꯛ ꯉꯥꯟꯕꯒ ꯇꯦꯊꯕꯤꯗꯣ ꯆꯣꯡ ꯆꯣꯡꯗꯅ ꯌꯥꯝꯅ ꯍꯔꯥꯎꯅ ꯂꯥꯛꯇꯨꯅ ꯁꯨꯃꯥꯡ ꯃꯇꯣꯟꯗꯒꯤ ꯊꯣꯏꯕꯕꯨ ꯀꯧꯔꯝꯃꯤ꯫ ꯑꯗꯨꯒ ꯊꯣꯏꯕꯅ ꯊꯣꯡ ꯍꯦꯛ ꯍꯥꯡꯕꯒ ꯆꯦꯟꯁꯤꯜꯂꯛꯇꯨꯅ ꯇꯦꯊꯕꯤ ꯏꯃꯨꯡꯗ ꯆꯪꯈꯤ꯫ ꯇꯦꯊꯕꯤꯒꯤ ꯃꯇꯧ ꯑꯗꯣ ꯊꯣꯏꯕ ꯃꯃꯥ ꯃꯆꯥꯅ ꯄꯥꯝꯗꯗꯨꯅ ꯊꯣꯏꯕꯒ ꯃꯃꯥꯒꯅ ꯇꯦꯊꯕꯤꯗ ꯊꯦꯝꯗꯨꯅ ꯌꯥꯝ ꯐꯖꯅ ꯍꯥꯏꯔꯝꯃꯤ꯫ ꯑꯗꯨꯕꯨ ꯑꯅꯝ ꯀꯟꯕ ꯇꯦꯊꯕꯤꯅ ꯌꯥꯕꯗꯤ ꯂꯥꯏꯔꯗꯨꯅ ꯏꯀꯥꯏꯕ ꯈꯪꯗꯈꯩ ꯃꯌꯨꯝꯗ ꯍꯜꯂꯔꯣꯏ ꯍꯥꯏꯗꯨꯅ ꯆꯥꯛꯁꯪꯗ ꯆꯪꯗꯨꯅ ꯆꯥꯛ ꯊꯣꯡꯅꯕ ꯊꯧꯔꯥꯡꯂꯝꯃꯤ꯫ ꯇꯦꯊꯕꯤꯒꯤ ꯃꯇꯧ ꯑꯗꯨ ꯊꯣꯏꯕꯗꯨ ꯃꯥꯒꯤ ꯅꯨꯡꯁꯤꯖꯕ ꯊꯥꯗꯣꯏꯒꯤ ꯃꯔꯝꯗ ꯌꯥꯝ ꯐꯖꯅ ꯑꯃꯨꯛ ꯍꯥꯏꯔꯝꯃꯤ꯫ ꯑꯗꯨ ꯐꯥꯎꯕ ꯇꯦꯊꯕꯤꯗꯤ ꯍꯜꯂꯔꯣꯏ, ꯆꯦꯜꯂꯕꯅꯤ ꯍꯥꯏꯅ ꯑꯅꯝ ꯀꯟꯗꯨꯅ ꯑꯗꯨꯝ ꯂꯩꯔꯝꯃꯤ꯫ ꯇꯦꯊꯕꯤꯒꯤ ꯑꯅꯝ ꯀꯟꯕ ꯃꯇꯧ ꯑꯗꯨꯗ ꯊꯣꯏꯕ ꯁꯥꯎꯔꯝꯗꯕꯗꯒꯤ ꯈꯪꯁꯥꯎ ꯁꯥꯎꯔꯛꯇꯨꯅ ꯇꯦꯊꯕꯤꯒꯤ ꯈꯨꯗꯥꯡ ꯄꯥꯏꯗꯨꯅ ꯆꯥꯛꯁꯪꯗꯒꯤ ꯂꯪꯊꯣꯔꯛꯄꯗꯨꯅ ꯁꯨꯃꯥꯡ ꯃꯇꯣꯟꯗ ꯊꯔꯣ ꯊꯔꯣ ꯑꯣꯜꯂꯒ ꯇꯦꯊꯕꯤ ꯋꯥꯈꯜ ꯃꯥꯡꯗꯨꯅ ꯇꯥꯗꯨꯅ ꯂꯩꯔꯝꯃꯤ꯫ ꯑꯗꯨꯒ ꯊꯣꯏꯕ ꯃꯃꯥ ꯄꯣꯗꯨꯅ ꯊꯥꯗꯣꯏꯒꯤ ꯌꯨꯝꯗ ꯑꯃꯨꯛ ꯆꯠꯈꯤꯔꯝꯃꯤ꯫ ꯃꯣꯏꯅ ꯍꯦꯛ ꯆꯠꯈꯤꯕꯒ ꯆꯥꯎꯄꯣꯛꯇꯨ ꯀꯔꯣꯝꯗꯒꯤꯅꯣ ꯈꯪꯗꯅ ꯀꯟꯅ ꯇꯦꯊꯕꯤꯒꯤ ꯃꯅꯥꯛꯇ ꯆꯦꯟꯁꯤꯜꯂꯛꯂꯒ ꯇꯦꯊꯕꯤꯕꯨ ꯀꯣꯟꯈꯠꯇꯨꯅ, "ꯇꯦꯊꯕꯤ, ꯇꯦꯊꯕꯤ, ꯅꯪꯅ ꯈꯜꯂꯤꯗꯨ ꯑꯣꯏꯔꯣꯏꯌꯦ꯫ ꯑꯗꯨꯅ ꯅꯪꯒꯤꯗꯤ ꯑꯩ ꯈꯛꯇꯅꯦ꯫ ꯁꯦ, ꯁꯦ, ꯃꯤꯠ ꯄꯥꯡꯉꯣ꯫ ꯑꯩꯅꯦ, ꯅꯪꯒꯤ ꯆꯥꯎꯄꯣꯛꯅꯦ꯫" ꯇꯦꯊꯕꯤ ꯋꯥꯈꯜ ꯈꯔ ꯈꯔ ꯇꯥꯔꯛꯇꯨꯅ, "ꯊꯣꯏꯕ, ꯊꯣꯏꯕ, ꯅꯪ ꯑꯩꯒꯤꯅꯦ꯫ ꯑꯩꯒꯤ ꯑꯣꯏꯕ ꯐꯪꯗ꯭ꯔꯕꯗꯤ ꯅꯨꯄꯤꯗꯨꯒꯤꯁꯨ ꯑꯣꯏꯍꯜꯂꯣꯏ꯫ ꯑꯩꯅ ꯅꯨꯄꯤ ꯑꯗꯣ ꯊꯥꯡꯅ ꯊꯤꯟꯗꯨꯅ ꯍꯥꯠꯀꯅꯤꯌꯦ꯫" "ꯀꯩꯅꯣ ꯅꯪ ꯉꯥꯡꯉꯤꯗꯨꯕꯣ? ꯑꯗꯨꯒ ꯀꯅꯥꯏ ꯅꯨꯄꯤꯅꯣ ꯅꯪꯅ ꯄꯜꯂꯤꯗꯨꯅ?" ꯇꯦꯊꯕꯤꯅ ꯆꯥꯎꯄꯣꯛꯇ ꯃꯨꯟꯅ ꯌꯦꯡꯂꯒ ꯂꯥꯛꯇꯅ ꯏꯟꯊꯣꯔꯛꯏ, ꯑꯗꯨꯒ ꯐꯨꯛ ꯍꯧꯒꯠꯂꯒ ꯆꯥꯎꯄꯣꯛꯀꯤ ꯃꯃꯥꯏꯗ ꯇꯤꯟ ꯊꯨꯏ ꯂꯥꯎꯅ ꯁꯤꯠꯆꯤꯜꯂꯤ꯫ "ꯅꯪꯅ ꯑꯩꯉꯣꯟꯗ ꯍꯦꯛꯇ ꯁꯣꯛꯄ ꯌꯥꯕ꯭ꯔꯣ? ꯍꯥ? ꯑꯩꯁꯦ ꯊꯣꯏꯕꯒꯤꯅꯦ, ꯊꯣꯏꯕꯒꯤ꯫ ꯅꯪꯒꯨꯝꯕ ꯑꯃꯣꯠꯄ, ꯏꯔꯨꯖꯅꯤ ꯈꯪꯗꯕ, ꯅꯕꯨꯛ ꯐꯠꯇꯕ ꯁꯥ ꯅꯪꯅꯒ ꯑꯩꯉꯣꯟꯗꯒ ꯍꯦꯛꯇ ꯁꯣꯛꯄ ꯌꯥꯕ꯭ꯔꯣ? ꯍꯥ?" "ꯃꯥꯏꯁꯤꯗꯤ ꯂꯣꯏꯅ ꯇꯩꯔꯦ ꯁꯤꯗꯤ꯫ ꯑꯗꯣ ꯇꯦꯊꯕꯤ, ꯅꯪꯒꯤꯁꯤꯗꯤ ꯑꯩ ꯈꯤꯇꯪ ꯁꯥꯎꯅꯤꯡꯉꯤꯍꯦ꯫ ꯑꯗꯨꯒꯅꯤ ꯇꯦꯊꯕꯤ, ꯅꯪꯁꯨ ꯑꯩꯒꯤ ꯑꯣꯏꯕ ꯐꯪꯗ꯭ꯔꯕꯗꯤ ꯑꯇꯩ ꯀꯅꯥꯃꯠꯇꯒꯤꯁꯨ ꯑꯣꯏꯍꯜꯂꯣꯏꯀꯣ꯫ ꯑꯩꯅ ꯅꯪ ꯁꯨꯝ ꯅꯨꯡꯁꯤꯕꯒꯤ ꯊꯦꯝꯕꯒꯤ ꯋꯥꯅꯤ꯫ ꯑꯗꯨꯒ ꯅꯪꯅ ꯉꯁꯤ ꯑꯩꯒꯤ ꯃꯥꯏꯃꯛꯇꯗ ꯑꯁꯨꯛ ꯌꯥꯝꯕ ꯇꯤꯟ ꯁꯤꯠꯆꯤꯜꯂꯛꯄꯁꯤꯗꯤ ꯑꯩ ꯄꯦꯟꯗꯦ꯫ ꯑꯩ ꯌꯥꯝ ꯁꯥꯎꯅꯤꯡꯉꯤ ꯇꯦꯊꯕꯤ꯫ ꯆꯠꯊꯣꯛ ꯑꯥꯗ, ꯅꯋꯥ ꯂꯧꯗꯦ꯫ ꯅꯪꯅ ꯇꯧꯅꯤꯡꯕ ꯇꯧꯔꯛꯑꯣ꯫ ꯇꯦꯊꯕꯤ ꯃꯁꯝ ꯐꯦꯠ ꯍꯥꯏꯔꯝꯂꯒ ꯌꯥꯝ ꯎꯁꯤꯠꯇꯅ ꯆꯠꯈꯤ꯫ ꯃꯗꯨ ꯎꯕꯗ ꯆꯥꯎꯕꯣꯛ ꯍꯦꯟꯅ ꯍꯦꯟꯅ ꯁꯥꯎꯕ ꯍꯦꯜꯂꯛꯂꯝꯃꯤ꯫ ꯁꯣꯝꯗꯅ ꯊꯣꯏꯕ ꯊꯥꯗꯣꯏꯒꯤ ꯌꯨꯝꯗ ꯁꯅꯥ ꯃꯌꯥꯝ ꯑꯗꯣ ꯀꯣꯟ ꯑꯃꯃꯝꯗ ꯍꯥꯞꯇꯨꯅ ꯃꯐꯝ ꯆꯥꯅ ꯃꯤ ꯀꯅꯥ ꯑꯃꯠꯇꯅ ꯈꯪꯂꯣꯏ ꯎꯔꯣꯏꯗꯕ ꯃꯐꯝ ꯑꯃ ꯁꯦꯝꯂꯒ ꯂꯣꯠꯁꯤꯜꯂꯝꯃꯤ꯫ ꯑꯗꯨꯒ ꯁꯅꯥ ꯈꯔ ꯑꯃꯅ ꯂꯪꯐꯩ ꯃꯤꯔꯝꯗ ꯄꯨꯗꯨꯅ ꯌꯣꯟꯅꯕ ꯁꯦꯝ ꯁꯥꯗꯨꯅ ꯊꯝꯂꯝꯃꯤ꯫ ꯑꯗꯨꯒ ꯊꯣꯏꯕꯒ ꯃꯃꯥꯒꯗꯣ ꯌꯨꯝꯗ ꯍꯟꯗꯅ ꯊꯥꯗꯣꯏꯒꯤ ꯌꯨꯝꯗ ꯂꯩꯗꯨꯅ ꯊꯥꯗꯣꯏꯒꯤ ꯁꯪꯒꯣꯏꯁꯨ ꯆꯌꯣꯜ ꯑꯃꯒꯤ ꯃꯇꯨꯡꯗ ꯁꯥꯕ ꯄꯨꯝꯂꯣꯏ ꯂꯣꯏꯁꯤꯜꯂꯝꯃꯤ꯫ ꯑꯗꯨꯕꯨ ꯇꯦꯊꯕꯤꯗꯤ ꯍꯧꯖꯤꯛꯁꯨ ꯊꯥꯗꯣꯏꯒꯤ ꯈꯨꯟꯗ ꯂꯥꯛꯇꯨꯅ ꯊꯣꯏꯕꯕꯨ ꯀꯣꯏꯁꯦꯟ ꯁꯦꯟꯅꯔꯝꯃꯤ꯫ ꯑꯗꯨꯒ ꯆꯥꯎꯄꯣꯛꯅ ꯑꯃꯨꯛ ꯇꯦꯊꯕꯤꯕꯨ ꯀꯣꯏꯁꯦꯟ ꯁꯦꯟꯅꯔꯝꯃꯤ꯫ ꯁꯣꯝꯗꯅ ꯊꯣꯏꯕꯁꯨ ꯊꯥꯗꯣꯏꯒꯤ ꯁꯪꯒꯣꯏ ꯁꯥꯕ ꯂꯣꯏꯕꯒ ꯃꯃꯥꯕꯨ ꯊꯥꯗꯣꯏꯗ ꯁꯤꯟꯅꯔꯝꯂꯒ ꯊꯣꯏꯕ ꯁꯅꯥ ꯈꯔ ꯍꯥꯟꯅ ꯄꯨꯔꯒ ꯂꯪꯐꯩꯗ ꯌꯣꯟꯕ ꯆꯠꯈꯤꯔꯝꯃꯤ꯫ ꯃꯁꯤꯒꯤ ꯈꯨꯗꯣꯡꯆꯥꯕ ꯑꯁꯤ ꯂꯧꯔꯒ ꯇꯦꯊꯕꯤꯅ ꯊꯥꯗꯣꯏꯕꯨ ꯍꯥꯠꯇꯨꯅ ꯊꯣꯏꯕꯅ ꯍꯜꯂꯛꯄꯒ ꯊꯣꯏꯕꯕꯨ ꯃꯥꯒꯤ ꯑꯣꯏꯔꯒꯦ ꯍꯥꯏꯅ ꯈꯜꯂꯝꯃꯤ꯫ ꯑꯗꯨꯅ ꯊꯥꯗꯣꯏꯕꯨ ꯍꯥꯠꯅꯕ ꯇꯦꯊꯕꯤ ꯃꯈꯨꯠꯇ ꯊꯥꯡ ꯁꯣꯔꯤ ꯑꯃ ꯄꯥꯏꯗꯨꯅ ꯀꯣꯏꯁꯦꯟ ꯁꯦꯟꯅꯗꯨꯅ ꯂꯩꯈꯤꯔꯝꯃꯤ꯫ ꯅꯣꯡ ꯅꯤꯅꯤꯒꯤ ꯃꯇꯨꯡ ꯅꯣꯡꯃ ꯅꯨꯃꯤꯗꯥꯡ ꯋꯥꯏꯔꯝ ꯑꯃꯗ ꯊꯥꯗꯣꯏꯒ ꯃꯧꯄ꯭ꯋꯥ ꯅꯤꯄꯥꯒꯅ ꯀꯩꯊꯦꯜꯗꯒꯤ ꯆꯦꯡ ꯆꯥꯛ ꯈꯔ ꯋꯥꯜꯂꯒ ꯍꯜꯂꯛꯄꯒꯤ ꯂꯝꯕꯤꯗ ꯇꯦꯊꯕꯤꯅ ꯃꯤ ꯂꯩꯇꯕꯒꯤ ꯈꯨꯗꯣꯡꯆꯥꯕ ꯂꯧꯔꯒ ꯊꯥꯗꯣꯏꯕꯨ ꯍꯥꯠꯂꯒꯦ ꯍꯥꯏꯕꯒꯤ ꯃꯇꯥꯒꯨꯝꯅ ꯂꯨꯝꯗꯨꯅ ꯂꯩꯔꯤꯉꯩꯗ ꯆꯥꯎꯄꯣꯛꯅ ꯇꯨꯡꯂꯣꯝꯗꯒꯤ ꯇꯦꯊꯕꯤꯒꯤ ꯃꯀꯣꯛꯇ ꯆꯥꯎꯔꯕ ꯎꯇꯨꯞ ꯑꯃꯅ ꯍꯥꯏꯖꯤꯟꯗꯨꯅ ꯊꯣꯝꯂꯝꯃꯤ꯫ ꯈꯪꯕ꯭ꯔꯥ ꯅꯪ? ꯑꯩꯅ ꯅꯪꯕꯨ ꯊꯋꯥꯏꯗꯒꯤ ꯍꯦꯟꯅ ꯅꯨꯡꯁꯤꯖꯔꯒ ꯅꯪꯅ ꯑꯩꯒꯤ ꯃꯥꯏꯗ ꯇꯤꯟꯒ ꯁꯤꯠꯆꯤꯟꯗꯅ ꯑꯩꯕꯨ ꯀꯔꯦꯝꯅꯗꯅꯒ ꯅꯇꯨꯡ ꯑꯣꯟꯊꯣꯛꯂꯒ ꯆꯠꯈꯤꯕ꯫ ꯍꯧꯖꯤꯛꯇꯤ ꯐꯔꯦꯗꯅ, ꯑꯩꯒꯤꯁꯨ ꯑꯣꯏꯔꯔꯣꯏ, ꯃꯤꯒꯤꯁꯨ ꯑꯣꯏꯔꯔꯣꯏꯗꯣ꯫ ꯀꯩꯅꯣ? ꯑꯗꯨꯒ ꯃꯥꯅ ꯊꯥꯡ ꯁꯨꯔꯤ ꯑꯃ ꯄꯥꯏꯔꯒ ꯂꯨꯝꯂꯝꯂꯤꯁꯤꯅ ꯀꯔꯤꯒꯤꯅꯣ? ꯅꯠꯇꯦ, ꯃꯥꯏꯁꯤꯕꯨ ꯑꯩ ꯍꯥꯠꯀꯦ ꯀꯥꯏꯅ ꯂꯨꯝꯗꯨꯅ ꯂꯩꯔꯝꯂꯤꯕ ꯀꯥꯏꯗꯨꯔꯣ? ꯃꯁꯤꯒꯤ ꯃꯇꯥꯡꯗ ꯑꯩ ꯌꯨꯝꯗ ꯈꯜꯂꯨꯔꯒꯦ꯫ ꯍꯧꯖꯤꯛꯀꯤꯗꯤ ꯑꯩ ꯆꯦꯟꯈ꯭ꯔꯒꯦ꯫ ꯆꯥꯎꯄꯣꯛꯅ ꯎꯇꯨꯞ ꯑꯗꯨꯕꯨ ꯂꯪꯁꯦꯛꯄ ꯀꯥꯎꯗꯨꯅ ꯄꯥꯏꯔꯒ ꯆꯦꯟꯈꯤꯕꯗ ꯊꯥꯗꯣꯏꯒꯤ ꯈꯨꯟꯒꯤ ꯃꯤꯑꯣꯏ ꯈꯔꯒ ꯊꯦꯡꯅꯔꯝꯃꯤ꯫ ꯁꯣꯝꯗꯅ ꯇꯦꯊꯕꯤ ꯃꯀꯣꯛꯇꯨ ꯄꯨꯡꯀꯥꯏ ꯀꯥꯏꯗꯨꯅ ꯏꯅ ꯄꯨꯡꯉꯥꯡ ꯉꯥꯡꯈꯩ ꯁꯤꯗꯨꯅ ꯂꯩꯍꯧꯏ꯫ ꯑꯗꯨꯒ ꯊꯥꯗꯣꯏꯒꯤ ꯃꯆꯤꯜ ꯃꯧꯄꯥꯗꯤ ꯀꯔꯤꯃꯠꯇ ꯈꯪꯖ ꯎꯖꯗꯕꯅꯤꯅ ꯍꯔꯥꯎ ꯍꯔꯥꯎ ꯃꯌꯨꯝ ꯌꯧꯗꯨꯅ ꯆꯥꯛ ꯊꯣꯡꯂꯒ ꯌꯥꯝ ꯍꯔꯥꯎꯅ ꯆꯥꯃꯤꯟꯅꯗꯨꯅ ꯊꯣꯏꯕꯅ ꯌꯨꯝꯗ ꯍꯜꯂꯛꯄ ꯉꯥꯏꯗꯨꯅ ꯂꯩꯔꯝꯃꯤ꯫ ꯅꯣꯡ ꯍꯦꯛ ꯉꯥꯟꯕꯒꯗꯤ ꯈꯨꯟꯒꯤ ꯃꯤꯁꯤꯡꯅ ꯇꯦꯊꯕꯤꯒꯤ ꯑꯁꯤꯕ ꯍꯛꯆꯥꯡ ꯑꯗꯨ ꯊꯦꯡꯅꯔꯛꯇꯨꯅ ꯇꯦꯊꯕꯤꯒꯤ ꯑꯍꯜ ꯂꯃꯟ ꯀꯧꯔꯝꯃꯤ꯫ ꯑꯗꯨꯒ ꯀꯅꯥꯅ ꯀꯔꯤꯒꯤ ꯍꯥꯠꯂꯤꯕꯅꯣ ꯍꯥꯏꯅ ꯁꯨꯝ ꯊꯤꯔꯛꯄꯗꯗꯤ ꯉꯔꯥꯡ ꯆꯥꯎꯄꯣꯛꯅ ꯎꯇꯨꯞ ꯑꯃ ꯄꯥꯏꯗꯨꯅ ꯏꯄꯥ ꯄꯥꯈꯠꯅ ꯆꯦꯟꯈꯤꯕ ꯑꯗꯨ ꯎꯍꯧꯕ ꯃꯤꯁꯤꯡ ꯑꯗꯨꯅ ꯈꯨꯟꯗ ꯋꯥꯔꯤ ꯇꯝꯅꯔꯛꯄꯗꯒꯤ ꯆꯥꯎꯄꯣꯛꯄꯨ ꯃꯌꯨꯝꯗꯒꯤ ꯐꯥꯗꯨꯅ ꯐꯨꯕ ꯌꯥꯕ ꯐꯨꯔꯒ ꯋꯥꯍꯪ ꯄꯥꯍꯪ ꯇꯧꯕꯗꯒꯤ ꯃꯥꯅ ꯍꯥꯠꯄꯅꯤ ꯍꯥꯏꯕ ꯆꯥꯎꯄꯣꯛ ꯃꯁꯥꯅ ꯌꯥꯖꯔꯝꯃꯤ꯫ ꯑꯗꯨꯅ ꯆꯥꯎꯄꯣꯛꯄꯨ ꯈꯨꯜ ꯑꯗꯨꯗꯒꯤ ꯇꯥꯟꯊꯣꯛꯄꯗ ꯅꯠꯇꯅ ꯀꯣꯅꯨꯡꯒꯤ ꯂꯥꯟꯃꯤ ꯀꯧꯗꯨꯅ ꯆꯥꯎꯄꯣꯛꯄꯨ ꯃꯄꯨꯟꯁꯤ ꯆꯨꯞꯄꯒꯤ ꯀꯩꯁꯨꯝꯁꯪꯗ ꯊꯝꯅꯕ ꯂꯥꯟꯃꯤꯁꯤꯡ ꯑꯗꯨꯅ ꯆꯥꯎꯄꯣꯛ ꯐꯥꯔꯒ ꯄꯨꯈꯤꯔꯝꯃꯤ꯫ ꯅꯨꯃꯤꯠ ꯈꯔꯅꯤ ꯂꯩꯕꯒ ꯊꯣꯏꯕꯁꯨ ꯁꯦꯟ ꯃꯌꯥꯝ ꯑꯃ ꯄꯨꯔꯒ ꯃꯃꯥꯒꯤ ꯃꯅꯥꯛꯇ, ꯊꯥꯗꯣꯏꯒꯤ ꯃꯅꯥꯛꯇ ꯍꯜꯂꯛꯂꯝꯃꯤ꯫ ꯑꯁꯨꯝꯅ ꯊꯥ ꯈꯔ ꯈꯔ ꯂꯩꯔꯒ ꯁꯅꯥꯁꯤꯡ ꯑꯗꯣ ꯃꯐꯝ ꯈꯪꯅ ꯊꯣꯏꯕꯅ ꯄꯨ ꯄꯨꯗꯨꯅ ꯌꯣꯜꯂꯝꯃꯤ꯫ ꯃꯗꯨꯗꯒꯤ ꯐꯪꯂꯛꯄ ꯁꯦꯟ ꯃꯌꯥꯝ ꯑꯗꯨꯅ ꯈꯨꯜ ꯑꯗꯨꯒꯤ ꯑꯋꯥ ꯑꯅꯥ ꯇꯥꯔꯕ ꯂꯩꯇ ꯂꯥꯏꯔꯁꯤꯡꯗ ꯃꯇꯦꯡ ꯄꯥꯡꯕꯇ ꯅꯠꯇ, ꯃꯃꯥ ꯑꯅꯥꯕꯁꯨ, ꯊꯥꯗꯣꯏꯒꯤ ꯃꯄꯥꯒꯤ ꯑꯅꯥꯕꯁꯨ ꯑꯍꯩꯕ ꯑꯃꯥꯏꯕ ꯑꯃꯥꯏꯕꯤ ꯊꯤꯗꯨꯅ ꯂꯥꯌꯦꯡꯕꯤꯗꯨꯅ ꯐꯍꯜꯂꯝꯃꯤ꯫ ꯑꯗꯨꯅ ꯍꯧꯖꯤꯛꯇꯤ ꯊꯣꯏꯕꯒ ꯊꯥꯗꯣꯏꯒꯗꯣ ꯑꯋꯥꯠ ꯑꯄꯥ ꯂꯩꯇꯕꯇ ꯅꯠꯇꯅ ꯃꯤꯅ ꯌꯥꯝꯅ ꯅꯨꯡꯁꯤꯕꯤꯕ ꯃꯤ ꯑꯃꯁꯨ ꯑꯣꯏꯔꯝꯃꯤ꯫ ꯑꯁꯨꯝꯅ ꯊꯥ ꯈꯔꯒꯤ ꯃꯇꯨꯡ ꯊꯥꯗꯣꯏꯒ ꯊꯣꯏꯕꯒ ꯌꯥꯝ ꯆꯥꯎꯅ ꯈꯨꯜ ꯂꯩꯀꯥꯏ ꯌꯥꯎꯅ ꯍꯧ ꯍꯧ ꯇꯧꯗꯨꯅ ꯂꯨꯍꯣꯡꯗꯨꯅ ꯐꯖꯔꯕ ꯆꯥꯎꯔꯕ ꯌꯨꯝ ꯑꯃꯁꯨ ꯁꯥꯗꯨꯅ ꯌꯥꯝ ꯅꯨꯡꯉꯥꯏꯅ ꯅꯨꯡꯁꯤꯅꯅ ꯂꯩꯈꯤꯔꯝꯃꯤ꯫ ꯁꯣꯝꯗꯅ ꯑꯆꯧꯒ ꯇꯥꯃꯨꯒꯗꯣ ꯊꯣꯏꯕꯒꯤ ꯏꯪꯈꯣꯜ ꯑꯗꯨ ꯂꯧꯖꯔꯕꯁꯨ ꯍꯔꯥꯎ ꯅꯨꯡꯉꯥꯏꯕ ꯐꯪꯗꯅ ꯑꯗꯨꯃꯛ ꯂꯩꯈꯤꯔꯝꯃꯤ꯫